ꯑꯗꯨꯒ ꯃꯅꯤꯄꯨꯔ, ꯀꯩꯅꯣꯒ, ꯇ꯭ꯔꯥꯏꯄꯥꯔꯇꯥꯏꯠ ꯇꯣꯛ ꯑꯣꯏꯔꯝꯕ, ꯇꯧꯕꯇꯕꯨ ꯑꯩꯈꯣꯏꯒꯤ ꯏꯟꯗꯤꯌꯥ ꯀꯩꯅꯣꯒꯤ ꯁ꯭ꯇꯦꯠ ꯒꯚꯔꯟꯃꯦꯟꯠꯀꯤ ꯁꯥꯏꯠꯇꯒꯤꯗꯤ ꯃꯁꯤꯁꯦ ꯑꯩꯈꯣꯏꯒꯤ ꯁꯨꯁꯦ ꯇꯣꯛꯅꯕꯒꯤꯗꯃꯛꯇ, ꯃꯁꯤ ꯂꯧꯊꯣꯛꯅꯕꯒꯤꯗꯃꯛꯇ ꯊꯝꯃꯅꯨ ꯍꯥꯏꯕꯒꯤ ꯄꯣꯠꯁꯦ ꯇꯧꯕꯒꯤ ꯄꯤꯈꯠꯈꯤꯕ ꯂꯩꯔꯕꯅꯤ꯫ ꯑꯗꯨꯕꯨ ꯍꯧꯖꯤꯛꯁꯤ ꯏꯟꯗꯤꯌꯥꯟ ꯒꯚꯔꯟꯃꯦꯟꯠꯀ ꯀꯨꯀꯤ ꯃꯤꯂꯤꯇꯦꯟꯠꯀ ꯂꯩꯔꯤꯕ ꯑꯁꯤꯒꯤ ꯁꯨꯁꯤ ꯁꯥꯡꯗꯣꯛꯄ ꯑꯃꯁꯨꯡ ꯁꯥꯡꯗꯣꯛꯇꯕ, ꯃꯁꯤꯒꯤ ꯑꯣꯐꯤꯁꯤꯌꯦꯜ ꯑꯣꯏꯅ ꯊꯣꯛꯇꯕ ꯌꯥꯝꯅ ꯀꯟꯐ꯭ꯌꯨꯖꯟ ꯁ꯭ꯇꯦꯠ ꯑꯃꯈꯛꯇ ꯂꯩꯔꯤꯕꯅꯤ꯫ ꯃꯗꯨꯅ ꯃꯁꯤꯅ ꯇꯁꯦꯡꯅ ꯍꯥꯏꯔꯀꯥꯟꯗ ꯑꯩꯈꯣꯏ ꯉꯁꯤꯒꯤ ꯃꯩꯇꯩ ꯑꯦꯂꯥꯌꯟꯁ NDTVꯗ ꯔꯤꯄꯣꯔꯠ ꯇꯧꯕꯁꯤꯗ ꯐꯣꯡꯗꯣꯛꯏꯁꯤ, ꯇꯁꯦꯡꯅ ꯍꯥꯏꯔꯀꯥꯟꯗ ꯃꯁꯤ ꯑꯩꯈꯣꯏꯒꯤ ꯂꯣ ꯂꯩꯇ꯭ꯔꯕ ꯃꯍꯥꯛꯁꯤ ꯁꯨ ꯍꯥꯏꯕꯒꯤ ꯑꯥꯔꯊꯗꯤ ꯇꯁꯦꯡꯅ ꯂꯣ ꯂꯩꯇꯕ ꯑꯃꯁꯨꯡ ꯄꯦꯔꯦꯂꯦꯜ ꯒꯚꯔꯟꯃꯦꯟꯠ, ꯑꯗꯨꯒ ꯑꯩꯈꯣꯏꯒꯤ ꯅꯟ ꯁ꯭ꯇꯦꯠꯀꯤ ꯑꯦꯟꯇꯥꯏꯇꯤ ꯅꯠꯇ꯭ꯔꯒ ꯒ꯭ꯔꯨꯞꯁꯤꯅ ꯑꯂꯣꯡꯁꯥꯏꯠ ꯑꯩꯈꯣꯏꯒꯤ ꯔꯤꯀꯛꯅꯥꯏꯖ ꯁ꯭ꯇꯦꯠ ꯑꯣꯊꯣꯔꯤꯇꯤ ꯍꯥꯏꯕ ꯇꯥꯔꯦ, ꯃꯁꯤꯗ ꯑꯦꯛꯁꯔꯁꯥꯏꯁ ꯇꯧꯔꯕ꯭ꯔꯥ, ꯄꯦꯔꯦꯂꯦꯜ ꯒꯚꯔꯟꯃꯦꯟꯠ ꯑꯃ ꯑꯣꯏꯔꯕ꯭ꯔꯥ ꯍꯥꯏꯕꯒꯤ ꯄꯣꯠꯁꯤꯃ ꯊꯥꯡꯒꯠꯂꯛꯏ꯫ ꯑꯗꯨꯒ ꯑꯩꯈꯣꯏ ꯁꯤꯗ ꯊꯣꯛꯏꯕ ꯇꯣꯉꯥꯟ ꯇꯣꯉꯥꯟꯕ ꯊꯕꯛ ꯊꯧꯔꯝꯁꯤꯡꯗ ꯃꯈꯣꯏꯅ ꯈꯨꯠ ꯊꯤꯡꯖꯤꯜꯂꯛꯄ, ꯑꯗꯒꯤ ꯅꯦꯁꯅꯦꯜ ꯍꯥꯏꯋꯦ 2ꯒꯤꯗ ꯀꯥꯡꯄꯣꯛꯄꯤꯒꯤꯗ ꯑꯩꯈꯣꯏꯒꯤ ꯔꯤꯁꯦꯇꯜꯃꯦꯟ ꯇꯧꯕꯒꯤ ꯄꯩꯁꯥ ꯃꯌꯥꯝ ꯑꯃ ꯑꯥꯗꯒꯤ ꯊꯥꯗꯔꯛꯄꯗ, ꯃꯔꯨꯑꯣꯏꯅ ꯑꯩꯈꯣꯏꯒꯤ KNFꯀꯤ ꯀꯩꯅꯣ ꯀꯥꯡꯕꯨꯅ ꯍꯩꯅ ꯊꯣꯛꯄꯒꯤ ꯄꯩꯁꯥꯒꯤ ꯃꯌꯥꯝ ꯑꯃ ꯁꯤꯒꯤ ꯐꯖꯅ ꯇ꯭ꯔꯥꯟꯁꯄꯦꯔꯦꯟꯁꯤ ꯑꯣꯏꯗꯕ, ꯃꯁꯤꯒꯤ ꯔꯤꯄꯣꯔꯠ ꯄꯤꯈꯠꯇꯕ, ꯊꯤꯖꯤꯟꯗꯕꯒꯤ ꯄꯣꯠ ꯃꯌꯥꯝ ꯑꯃꯁꯨ ꯂꯩꯔꯤ꯫ ꯃꯔꯛꯁꯤꯗꯩꯗ ꯑꯩꯈꯣꯏꯒꯤ ꯁꯨꯒꯤ ꯒ꯭ꯔꯥꯎꯟ ꯔꯨꯜ ꯊꯨꯒꯥꯏꯕ, ꯌꯥꯝꯅ ꯚꯥꯏꯑꯣꯂꯦꯟꯁ ꯑꯣꯏꯕ ꯑꯦꯛꯇꯤꯚꯤꯇꯤ ꯃꯌꯥꯝ ꯑꯃ ꯆꯠꯊꯕꯒꯤ ꯔꯤꯄꯣꯔꯠ ꯃꯌꯥꯝ ꯑꯃꯁꯨ ꯑꯩꯈꯣꯏ ꯁꯥꯡꯅ ꯄꯤꯔꯤ꯫ ꯅꯩꯅꯖꯕꯗ ꯑꯀꯨꯞꯄꯗꯨ ꯑꯩꯈꯣꯏ ꯄꯨꯊꯣꯛꯅꯕꯒꯤ ꯇꯥꯟꯖꯥꯗꯨ ꯂꯧꯖꯒꯦ꯫ ꯁꯤ ꯃꯌꯥꯝꯁꯤꯅ ꯃꯔꯝ ꯑꯣꯏꯔꯦ ꯍꯥꯏꯔꯀꯥꯟꯗ ꯁꯨꯁꯤ ꯇꯁꯦꯡꯅ ꯍꯥꯏꯔꯀꯥꯟꯗ ꯑꯦꯛꯁꯇꯦꯟ ꯇꯧꯗꯅꯕ ꯍꯥꯏꯅ ꯃꯅꯤꯄꯨꯔꯒꯤ ꯒꯚꯔꯅꯔ ꯑꯖꯌ ꯀꯨꯃꯥꯔ ꯚꯜꯂꯥꯗ ꯃꯩꯇꯩ ꯑꯦꯂꯥꯌꯟꯁꯅ ꯑꯩꯈꯣꯏꯒꯤ ꯑꯏꯕ ꯆꯦꯔꯣꯜ ꯄꯤꯁꯤꯜꯂꯀꯥꯟꯗ, ꯃꯔꯤꯛ ꯆꯨꯝꯅ ꯏꯔꯀꯥꯟꯗ ꯄꯤꯁꯤꯟꯈꯤꯕ ꯄꯣꯠꯁꯤꯃ ꯑꯗꯨꯝ ꯂꯩꯔꯦ꯫ ꯑꯗꯨꯅ ꯁꯤꯒꯤ ꯃꯇꯥꯡꯗ ꯈꯟꯅ ꯅꯩꯅꯖꯅꯕ ꯇꯁꯦꯡꯅꯃꯛ ꯁ꯭ꯇꯦꯠ ꯑꯁꯤꯗ ꯊꯣꯛꯏꯕ ꯇꯪꯗꯨ ꯂꯩꯇꯥꯗꯕ ꯏꯟꯁꯇꯦꯕꯤꯂꯤꯇꯤꯁꯤ ꯁꯨꯅ ꯊꯣꯛꯏꯕ ꯏꯔꯥꯡꯁꯤꯒꯤ ꯑꯆꯧꯕ ꯃꯔꯝ ꯑꯃ ꯑꯣꯏꯔꯕ꯭ꯔꯥ? ꯂꯣꯏꯅ ꯂꯣꯏꯅꯅ ꯁꯨꯁꯤ ꯀꯩꯒꯤꯗꯃꯛꯇ ꯑꯦꯛꯁꯇꯦꯟ ꯇꯧꯒꯗꯧꯔꯤꯕꯅꯣ? ꯑꯦꯛꯁꯇꯦꯟ ꯇꯧꯔꯒꯅ ꯄꯤꯁ ꯄ꯭ꯔꯣꯁꯦꯁ ꯄꯨꯔꯛꯄꯗ ꯃꯁꯤꯅ ꯃꯇꯦꯡ ꯑꯣꯏꯗꯧꯔꯤꯕ꯭ꯔꯥ ꯍꯥꯏꯕꯅꯆꯤꯡꯕ ꯀꯔꯤ ꯂꯩꯕꯒꯦ ꯍꯥꯏꯕꯗꯨ ꯈꯟꯅ ꯅꯩꯅꯖꯅꯕ ꯄꯨꯈꯠꯆꯕ ꯇꯣꯄꯤꯛꯅꯤ꯫ ꯈꯟꯅ ꯅꯩꯅꯕꯗ ꯁꯔꯨꯛ ꯌꯥꯕꯤꯅꯕꯒꯤꯗꯃꯛꯇ ꯑꯩꯈꯣꯏ ꯁ꯭ꯇꯨꯗꯤꯑꯣꯗ ꯑꯩꯈꯣꯏ ꯏꯀꯥꯏ ꯈꯨꯝꯅꯖꯔꯤꯕ ꯁ꯭ꯇꯤꯝ ꯄꯦꯅꯦꯂꯤꯁ ꯑꯍꯨꯝ ꯂꯦꯡꯁꯤꯟꯕꯤꯗꯨꯅ ꯂꯩꯕꯤꯔꯦ꯫ ꯑꯍꯥꯟꯕꯃꯛꯇꯗ ꯑꯩꯈꯣꯏꯒꯤ ꯑꯦꯗꯚꯣꯀꯦꯠ ꯑꯣꯖꯥ ꯀꯣꯔꯧꯍꯟꯕ ꯂꯨꯋꯥꯡ, ꯑꯣꯖꯥ ꯇꯔꯥꯝꯅ ꯑꯣꯛꯆꯔꯤ꯫ ꯑꯅꯤꯁꯨꯕꯗ ꯂꯦꯡꯁꯤꯟꯕꯤꯔꯤꯕꯁꯤ ꯏꯆꯦꯜ ꯑꯦꯛꯁꯄ꯭ꯔꯦꯁꯀꯤ ꯑꯦꯗꯤꯇꯔ ꯑꯣꯖꯥ ꯍꯦꯝꯆꯟꯗ꯭ꯔ ꯁꯂꯥꯝ, ꯑꯣꯖꯥꯕꯨ ꯇꯔꯥꯝꯅ ꯑꯣꯛꯆꯔꯤ꯫ ꯑꯍꯨꯝꯁꯨꯕꯗ ꯂꯦꯡꯁꯤꯟꯕꯤꯔꯤꯕ ꯑꯩꯈꯣꯏꯒꯤ ꯁ꯭ꯇꯤꯝ ꯄꯦꯅꯦꯂꯤꯁꯁꯤ ꯑꯣꯖꯥ ꯖꯤꯇꯦꯟꯗ꯭ꯔ ꯅꯤꯉꯣꯝꯕ, ꯄ꯭ꯔꯦꯁꯤꯗꯦꯟꯠ CCSꯀꯤ, ꯑꯣꯖꯥꯕꯨ ꯇꯔꯥꯝꯅ ꯑꯣꯛꯆꯔꯤ꯫ ꯑꯍꯥꯟꯕꯒꯤꯁꯤ, ꯑꯣꯖꯥ, ꯑꯩꯈꯣꯏ ꯀꯩꯅꯣꯗ ꯂꯥꯛꯆꯒꯦ, ꯑꯣꯖꯥ ꯖꯤꯇꯦꯟꯗ꯭ꯔꯗ ꯂꯥꯛꯆꯒꯦ꯫ ꯑꯣꯖꯥ, ꯑꯍꯥꯟꯕꯒꯤ ꯑꯩꯈꯣꯏꯒꯤ ꯃꯩꯇꯩ ꯑꯦꯂꯥꯌꯟꯁꯅ ꯊꯝꯃꯛꯏꯕ ꯁꯤꯗꯩꯗ ꯑꯩꯈꯣꯏ ꯃꯤꯠꯌꯦꯡ ꯊꯝꯃꯀꯥꯟꯗ ꯍꯥꯏꯔꯦ, ꯁꯨꯒꯤꯁꯦ ꯃꯌꯥꯝꯗꯤ ꯑꯩꯈꯣꯏ ꯍꯥꯏꯅꯔꯒ ꯂꯩ꯫ ꯇꯁꯦꯡꯅ ꯍꯥꯏꯔꯀꯥꯟꯗ ꯏꯔꯥꯡꯁꯦ ꯊꯣꯛꯂꯛꯅꯕꯒꯤ ꯑꯆꯧꯕ ꯃꯆꯥꯛ ꯑꯃꯈꯛꯁꯤ ꯁꯨꯅ ꯑꯣꯏꯕꯒꯤ ꯃꯔꯝ ꯃꯌꯥꯝ ꯑꯃꯈꯛ ꯄꯤꯔꯦ꯫ ꯃꯔꯝ ꯑꯗꯨꯅ ꯁꯨ ꯍꯥꯏꯕ ꯇꯁꯦꯡꯅ ꯂꯣ ꯂꯩꯇ꯭ꯔꯕ, ꯑꯩꯈꯣꯏꯒꯤ ꯒ꯭ꯔꯥꯎꯟ ꯔꯨꯜ ꯃꯌꯥꯝ ꯑꯃ ꯊꯨꯒꯥꯏꯔꯕ, ꯒꯚꯔꯟꯃꯦꯟꯠ ꯑꯣꯐ ꯏꯟꯗꯤꯌꯥꯅ ꯀꯟꯇ꯭ꯔꯣꯜ ꯇꯧꯕ ꯉꯝꯗ꯭ꯔꯕ, ꯄꯦꯔꯦꯂꯦꯜ ꯒꯚꯔꯟꯃꯦꯟꯠ ꯑꯃ ꯑꯣꯏꯅ ꯋꯥꯔꯛ ꯇꯧꯔꯕ ꯑꯗꯨꯒꯨꯝꯕ ꯁ꯭ꯇꯦꯠꯁꯤꯗ ꯏꯟꯁꯇꯦꯕꯤꯂꯤꯇꯤ ꯄꯨꯔꯛꯅꯕꯒꯤ ꯑꯆꯧꯕ ꯃꯔꯝ ꯑꯃꯔ ꯍꯥꯏꯕꯁꯦ ꯀꯃꯥꯏꯅ ꯊꯝꯕꯤꯅꯤꯡꯉꯤ, ꯑꯣꯖꯥ? ꯑꯩ ꯑꯍꯥꯟꯕꯗ ꯌꯦꯡꯕꯤꯔꯤꯕ ꯄꯨꯝꯅꯃꯛꯄꯨ ꯏꯀꯥꯏ ꯈꯨꯝꯅꯖꯔꯤ꯫ ꯂꯣꯏꯅꯅ ꯉꯁꯤꯒꯤ ꯑꯦꯡꯀꯔ ꯑꯃꯗꯤ ꯑꯩꯈꯣꯏ ꯐꯝꯃꯤꯟꯅꯔꯤꯕ, ꯉꯥꯡꯃꯤꯟꯅꯒꯗꯧꯔꯤꯕ ꯄꯦꯅꯦꯂꯤꯁꯄꯨꯁꯨ ꯏꯀꯥꯏ ꯈꯨꯝꯅꯕ ꯎꯠꯆꯔꯤ꯫ ꯑꯩꯈꯣꯏ ꯃꯃꯥꯡꯗꯁꯨ ꯀꯌꯥꯔꯛ ꯍꯟꯅ ꯍꯥꯏꯔꯦ, ꯁꯦꯚꯔꯦꯜ ꯇꯥꯏꯝꯁ ꯑꯩꯈꯣꯏꯅ ꯁꯨꯒꯤ ꯃꯔꯝꯁꯤꯗ ꯌꯥꯝꯅ ꯑꯦꯛꯁꯄ꯭ꯂꯦꯅꯦꯁꯟ ꯇꯧꯈ꯭ꯔꯦ꯫ ꯑꯗꯨ ꯍꯧꯖꯤꯛꯁꯤ ꯁꯨꯁꯤ ꯑꯩꯈꯣꯏꯅ ꯄꯥꯝꯃꯤꯕ ꯄꯣꯠꯇꯨ ꯑꯩꯈꯣꯏꯅ ꯀꯩꯅꯣꯒꯤ ꯂꯩꯕꯥꯛꯁꯤꯕꯨ ꯇꯪꯗꯨ ꯂꯩꯇꯥꯕ ꯐꯤꯕꯝ ꯑꯃꯗ ꯄꯨꯔꯛꯅꯕ ꯍꯣꯠꯅꯕ ꯃꯇꯝꯗ ꯁꯁꯄꯦꯟꯁꯟ ꯑꯣꯐ ꯑꯣꯄꯔꯦꯁꯟ, ꯁꯝꯅ ꯁꯨ ꯍꯥꯏꯔꯤꯕ ꯀꯥꯡꯕꯨꯁꯤꯡꯁꯤꯅ ꯑꯌꯦꯠꯄ ꯄꯤ ꯍꯥꯏꯗꯅ ꯑꯩꯈꯣꯏꯅ ꯀꯟꯅ ꯍꯥꯏꯕ ꯇꯥꯔꯒꯁꯨ, ꯒꯚꯔꯟꯃꯦꯟꯠ ꯑꯣꯐ ꯏꯟꯗꯤꯌꯥꯒꯤ ꯃꯥꯏꯀꯩꯗꯒꯤꯗꯤ ꯃꯈꯣꯏꯗ ꯌꯥꯝꯅ ꯀꯟꯕ, ꯑꯀꯟꯕ ꯃꯤꯠꯌꯦꯡ ꯑꯃ ꯌꯦꯡꯗꯕꯒꯤ ꯃꯑꯣꯡ ꯑꯃ ꯑꯣꯏꯅ ꯎꯏ꯫ ꯑꯗꯣ ꯃꯁꯤꯒꯤ ꯃꯇꯥꯡꯗ ꯑꯩꯈꯣꯏꯒꯤ ꯒꯚꯔꯟꯃꯦꯟꯠꯅ ꯁꯁꯄꯦꯟꯁꯟ ꯑꯣꯐ ꯑꯣꯄꯔꯦꯁꯟ ꯊꯝꯃꯤꯕ ꯀꯥꯡꯕꯨꯁꯤꯡꯁꯦ ꯀꯔꯝꯍꯥꯏꯅ ꯇ꯭ꯔꯤꯠ ꯇꯧꯔꯛꯄꯅꯣ ꯍꯥꯏꯕꯒꯤ ꯃꯇꯥꯡ ꯑꯩ ꯌꯥꯝ ꯁꯝꯅ ꯑꯩ ꯊꯝꯖꯒꯦ꯫ 1997ꯒꯤ ꯇꯥꯟꯖꯥ ꯑꯗꯨꯗ ꯑꯩꯈꯣꯏꯒꯤ ꯃꯅꯤꯄꯨꯔꯁꯤ ꯌꯥꯝꯅ ꯑꯩꯈꯣꯏꯒꯤ ꯅꯣꯔꯠ ꯏꯁꯇ ꯑꯩꯈꯣꯏ ꯑꯅꯧꯕ ꯆꯦꯟꯖ ꯑꯃ ꯂꯥꯛꯈꯤ꯫ ꯀꯔꯤꯅꯣ ꯍꯥꯏꯕ ꯃꯇꯝꯗ, 1997ꯒꯤ ꯃꯇꯝꯗ ꯑꯩꯈꯣꯏꯒꯤ ꯅꯣꯔꯠ ꯏꯁꯇ ꯂꯩꯔꯤꯕ ꯏꯟꯁꯔꯖꯦꯟꯁꯤ ꯃꯌꯥꯝꯁꯤꯡꯁꯤꯒꯤ ꯈ꯭ꯋꯥꯏꯗꯒꯤ ꯂꯤꯔꯕ, ꯑꯣꯜ ꯍꯦꯟ ꯍꯥꯏꯔꯤꯕ, ꯑꯗꯨꯒ ꯏꯟꯗꯤꯌꯥ ꯒꯚꯔꯟꯃꯦꯟꯠꯅꯁꯨ ꯌꯥꯝꯅ ꯕꯦꯕꯥꯔ ꯇꯧꯔꯤꯕ ꯑꯩꯈꯣꯏꯒꯤ ꯀꯩꯅꯣꯁꯦ, ꯑꯩꯈꯣꯏꯒꯤ NSCN-IMꯁꯤꯒꯤ ꯀꯥꯡꯕꯨꯁꯤꯡꯁꯤ ꯏꯟꯗꯤꯌꯥ ꯒꯚꯔꯟꯃꯦꯟꯠꯀ, ꯒꯚꯔꯟꯃꯦꯟꯠ ꯑꯣꯐ ꯏꯟꯗꯤꯌꯥꯒ ꯇꯣꯛ ꯑꯃ ꯇꯧꯔꯅꯤ ꯍꯥꯏꯗꯅ ꯑꯗꯨ ꯇꯧꯅꯈꯤꯕ ꯍꯥꯏꯇꯥꯔꯦ꯫ ꯑꯗꯨꯒꯤ ꯇꯧꯔꯛꯈꯤꯕ ꯑꯗꯨꯗꯒꯤꯗꯤ ꯑꯅꯧꯕ ꯃꯌꯣꯟ ꯑꯃ ꯂꯥꯛꯈꯤ ꯍꯥꯏꯇꯥꯔꯦ꯫ ꯑꯗꯨꯅ 1997ꯒꯤ ꯃꯃꯥꯡꯗ 1992, 93 ꯑꯗꯨꯗ ꯊꯣꯛꯈꯤꯕ ꯏꯟꯗꯣ ꯅꯥꯒꯥ, ꯑꯩꯈꯣꯏꯒꯤ ꯏꯟꯗꯣ ꯅꯥꯒꯥ, ꯅꯥꯒꯥꯒ ꯀꯨꯀꯤꯒ ꯑꯅꯤꯒꯤ ꯃꯔꯛꯇ ꯂꯩꯈꯤꯕ ꯀꯟꯐ꯭ꯂꯤꯛ ꯑꯃꯈꯛꯇꯣ ꯍꯥꯏꯇꯥꯔꯦ꯫ ꯃꯗꯨꯒꯤ ꯀꯟꯐ꯭ꯂꯤꯛꯇꯨꯅ ꯃꯔꯝ ꯑꯣꯏꯗꯨꯅ ꯑꯩꯈꯣꯏꯒꯤ ꯅꯥꯀꯜ ꯑꯅꯤꯃꯛꯇ ꯌꯥꯝꯅ ꯆꯩꯊꯦꯡ ꯐꯪꯈꯤꯕ, ꯃꯤꯁꯤ ꯃꯤꯅꯥ ꯐꯪꯈꯤꯕ ꯑꯗꯨꯒꯤ ꯇꯥꯟꯖꯥꯗꯨ ꯂꯥꯛꯄ ꯃꯇꯝꯗ, ꯍꯧꯖꯤꯛꯀꯤ 1997ꯗ NSCN-IMꯅ ꯏꯟꯗꯤꯌꯥ ꯒꯚꯔꯟꯃꯦꯟꯠꯀ ꯇꯣꯛ ꯇꯧꯔꯛꯄ ꯃꯇꯝꯗ ꯀꯩꯅꯣꯗ ꯀꯨꯀꯤꯁꯤꯡꯗ ꯑꯉꯛꯄ ꯑꯃ ꯃꯈꯣꯏꯗ ꯐꯥꯎꯈꯤꯕ ꯍꯥꯏꯇꯥꯔꯦ꯫ ꯀꯔꯤꯅ ꯐꯥꯎꯔꯤꯅꯣ ꯍꯥꯏꯕ ꯃꯇꯝꯗ, ꯃꯈꯣꯏ ꯃꯇꯝꯗꯨꯗ ꯃꯈꯣꯏꯅ ꯍꯥꯏꯔꯤꯁꯤ, ꯑꯩꯈꯣꯏꯒꯤ ꯃꯤ 896 ꯑꯩꯈꯣꯏ ꯀꯩꯅꯣ ꯀꯩꯗꯧꯈ꯭ꯔꯦ, ꯍꯥꯠꯄꯤꯈ꯭ꯔꯦ꯫ ꯃꯌꯥꯝꯁꯤꯡꯗꯨꯒꯤ ꯃꯔꯛꯇ ꯅꯨꯄꯤ ꯌꯥꯎꯏ, ꯑꯉꯥꯡ ꯌꯥꯎꯏ, ꯃꯕꯨꯛ ꯀꯪꯕ, ꯑꯩꯈꯣꯏ ꯍꯥꯏ ꯄ꯭ꯔꯦꯒꯅꯦꯟ ꯑꯣꯏꯕ ꯃꯌꯥꯝꯁꯨ ꯍꯥꯠꯄꯤꯈ꯭ꯔꯦ ꯍꯥꯏꯗꯅ ꯀ꯭ꯂꯦꯝ ꯇꯧꯏ꯫ Then ꯑꯗꯨꯒ ꯂꯣꯏꯅꯅ ꯈꯨꯟ 600ꯀꯤ ꯃꯊꯛꯇꯁꯨ ꯂꯣꯏꯅꯃꯛ ꯗꯦꯃꯦꯖ ꯇꯧꯈ꯭ꯔꯦ, ꯃꯥꯡꯍꯟ ꯇꯥꯛꯍꯟꯈ꯭ꯔꯦ ꯍꯥꯏꯗꯅ ꯌꯥꯝꯅ ꯀꯟꯅ ꯀ꯭ꯂꯦꯝ ꯇꯧꯔꯤꯉꯩ ꯇꯥꯟꯖꯥꯗꯨꯗ NSCN-IMꯅ ꯒꯚꯔꯟꯃꯦꯟꯠꯒ ꯑꯅꯤꯁꯤꯒꯤ ꯄꯤꯁ ꯇꯣꯛ ꯇꯧꯔꯛꯄ ꯃꯇꯝꯗꯨꯗ ꯀꯨꯀꯤꯁꯤꯡꯁꯤꯗ ꯑꯉꯛꯄ ꯑꯃ ꯑꯣꯏꯅ ꯐꯥꯎꯈꯤꯕ ꯍꯥꯏꯇꯥꯔꯦ꯫ ꯁꯤꯒꯤ ꯇꯥꯟꯖꯥꯁꯤ ꯌꯧꯔꯛꯄ ꯃꯇꯝꯗ ꯃꯈꯣꯏꯅ ꯀꯝꯗꯧꯅ, ꯃꯇꯝꯗꯨꯗ ꯃꯈꯣꯏꯅ ꯑꯍꯥꯟꯕꯗ ꯀꯨꯀꯤꯁꯤꯡꯅ ꯈꯜꯂꯤꯁꯤ NSCN-IMꯒꯤ ꯑꯩꯈꯣꯏ ꯅꯥꯒꯥꯒꯤ ꯂꯥꯜꯍꯧꯕꯁꯤꯡꯁꯤ ꯏꯟꯗꯤꯌꯥ ꯒꯚꯔꯟꯃꯦꯟꯠꯅ ꯁꯤꯖꯤꯟꯅꯔꯀꯥꯟꯗ ꯀꯨꯀꯤꯁꯤꯡꯗ ꯑꯦꯇꯦꯛ ꯇꯧꯔꯛꯀꯅꯤ ꯍꯥꯏꯅ ꯃꯈꯣꯏꯅ ꯈꯟꯕ ꯍꯥꯏꯇꯥꯔꯦ꯫ ꯑꯗꯨꯒꯤ ꯃꯁꯤ ꯀꯝꯗꯧꯅ ꯃꯗꯨꯗ ꯑꯩꯈꯣꯏꯅ ꯃꯗꯨꯗꯒꯤ ꯀꯩꯅꯣ ꯇꯧꯒꯗꯒꯦ, ꯉꯥꯛꯊꯣꯛꯀꯗꯒꯦ ꯍꯥꯏꯕ ꯃꯇꯝꯗ ꯃꯈꯣꯏꯅ 2005 ꯌꯧꯔꯛꯄ ꯇꯥꯟꯖꯥꯗꯣ, ꯑꯗꯨꯗ ꯃꯈꯣꯏꯒꯤ ꯂꯥꯏꯔꯤꯛ ꯂꯥꯏꯁꯨ ꯍꯩꯕ ꯀꯥꯡꯕꯨ ꯈꯔ ꯄꯨꯜꯂꯀꯥꯟꯗ ꯃꯈꯣꯏꯁꯨ ꯏꯟꯗꯤꯌꯥ ꯒꯚꯔꯟꯃꯦꯟꯠꯀ ꯇꯣꯛ ꯇꯧꯗꯕ ꯌꯥꯗ꯭ꯔꯦ ꯍꯥꯏꯅ ꯇꯣꯛ ꯇꯧꯅꯈꯤꯕ ꯍꯥꯏꯇꯥꯔꯦ꯫ ꯑꯗꯨ ꯃꯇꯝꯗ ꯇꯧꯅꯈꯤꯕꯗꯤ ꯏꯟꯗꯤꯌꯥ ꯒꯚꯔꯟꯃꯦꯟꯠꯀꯤ ꯅꯠꯇꯦ, ꯑꯥꯔꯃꯤꯒꯤꯅꯤ ꯍꯥꯏꯇꯥꯔꯦ꯫ ꯑꯗꯨꯒꯤ ꯑꯥꯔꯃꯤꯒ ꯇꯧꯅꯕ ꯃꯇꯝꯗ ꯃꯈꯣꯏꯅ ꯂꯧꯔꯤꯕꯗꯤ ꯃꯈꯣꯏ ꯁꯦꯐ ꯒꯥꯔꯗꯀꯤꯅꯤ, ꯁꯦꯐ ꯒꯥꯔꯗꯀꯤꯅꯤ ꯃꯈꯣꯏꯅ ꯈꯜꯂꯤꯁꯦ꯫ ꯑꯗꯨꯃꯥꯏꯅ ꯂꯥꯛꯑꯀꯥꯟꯗ 2008 ꯌꯧꯔꯀꯥꯟꯗ ꯃꯅꯤꯄꯨꯔ ꯒꯚꯔꯟꯃꯦꯟꯠ, ꯑꯗꯨꯒ ꯏꯟꯗꯤꯌꯥ ꯒꯚꯔꯟꯃꯦꯟꯠ ꯑꯃꯗꯤ ꯍꯥꯏꯔꯤꯕ ꯀꯨꯀꯤꯒꯤ ꯂꯥꯜꯍꯧꯕ 24, ꯃꯔꯨꯑꯣꯏꯅ UPF ꯑꯃꯗꯤ ꯀꯩꯅꯣ ꯄꯨꯟꯅ ꯁꯤꯒꯤ ꯃꯅꯨꯡꯗ ꯃꯈꯣꯏꯒꯤ ꯂꯥꯜꯍꯧꯕ 24, ꯑꯣꯔꯒꯅꯥꯏꯖꯦꯁꯟ 24 ꯍꯥꯏꯇꯥꯔꯦ, ꯑꯗꯨꯒ ꯄꯨꯜꯂꯀꯥꯟꯗ ꯑꯃ ꯇꯧꯅꯈꯤꯕꯅꯦ ꯍꯥꯏꯔꯦ꯫ ꯁꯨꯃꯥꯏꯅ ꯇꯧꯅꯔꯀꯥꯟꯗ ꯃꯊꯪ ꯃꯊꯪ ꯂꯥꯛꯑꯀꯥꯟꯗ ꯇ꯭ꯔꯥꯏꯄꯥꯔꯇꯥꯏꯠ ꯇꯣꯛ ꯑꯣꯏꯔꯀꯥꯟꯗ ꯍꯧꯖꯤꯛꯁꯤ ꯃꯈꯣꯏꯅ ꯑꯍꯥꯟꯕꯗ 2006-7 ꯌꯧꯔꯛꯄ ꯑꯗꯨꯒꯤ ꯇꯥꯟꯖꯥ ꯑꯗꯨꯗꯁꯨ ꯑꯩꯈꯣꯏ ꯀꯨꯀꯤ ꯏꯟꯄꯤꯒꯤ ꯃꯥꯏꯀꯩꯗꯒꯤ, ꯑꯗꯨꯒ ꯀꯨꯀꯤꯒꯤ ꯑꯩꯈꯣꯏꯒꯤ CSOꯁꯤꯡꯒꯤ ꯃꯥꯏꯀꯩꯗꯒꯤ ꯏꯟꯗꯤꯌꯥ ꯒꯚꯔꯟꯃꯦꯟꯠꯗ ꯌꯥꯝꯅ ꯀꯟꯅ ꯑꯦꯇꯦꯛ ꯇꯧꯋꯦ ꯍꯥꯏꯗ ꯑꯩꯈꯣꯏꯁꯨ ꯃꯨꯠꯊꯠꯅꯅꯕ ꯃꯈꯣꯏꯅ ꯍꯣꯠꯅꯕꯤꯔꯦ, ꯑꯗꯨꯅ ꯏꯟꯗꯤꯌꯥꯁꯤ ꯍꯥꯏꯅ ꯀꯟꯅ ꯍꯥꯏ꯫ ꯑꯗꯨꯒ ꯁꯤꯒꯤ ꯃꯔꯛꯁꯤꯗ ꯀꯩꯅꯣꯒꯤ ꯃꯥꯏꯀꯩꯗꯒꯤ ꯍꯥꯏꯇꯥꯔꯦ, ꯑꯩꯈꯣꯏꯒꯤ ꯅꯥꯒꯥꯁꯤꯡꯒꯤ ꯃꯥꯏꯀꯩꯗꯒꯤ ꯃꯈꯣꯏꯒꯤ ꯂꯥꯜꯍꯧꯕꯁꯤꯡ ꯍꯥꯏꯕ ꯇꯥꯔꯦꯀꯣ, NSCN-IMꯒꯤ ꯃꯥꯏꯀꯩꯗꯒꯤ ꯃꯈꯣꯏꯅ ꯄꯥꯝꯃꯤꯕ ꯗꯤꯃꯥꯟ ꯑꯗꯨ ꯐꯪꯅꯅꯕꯒꯤꯗꯃꯛꯇ ꯇꯣꯉꯥꯟ ꯇꯣꯉꯥꯟꯕ ꯄꯣꯂꯤꯁꯤꯁꯤ ꯃꯃꯤꯡ ꯍꯣꯡꯀꯥꯟꯗ ꯑꯩꯈꯣꯏꯒꯤ ꯑꯍꯥꯟꯕꯗ ꯒ꯭ꯔꯦꯇꯔ ꯅꯥꯒꯥꯂꯦꯟ, ꯑꯅꯤꯁꯨꯕꯗ ꯁꯥꯎꯗꯔꯟ ꯅꯥꯒꯥꯂꯦꯟ, ꯑꯗꯒꯤ ꯁꯨꯃꯥꯏꯅ ꯁꯨꯄ꯭ꯔꯥ ꯁ꯭ꯇꯦꯠ, ꯑꯗꯒꯤ ꯑꯜꯇꯔꯅꯦꯇꯤꯞ ꯑꯦꯔꯦꯟꯖꯃꯦꯟ ꯀꯥꯏꯅ ꯃꯊꯪ ꯃꯊꯪ ꯑꯣꯜꯂ ꯑꯣꯜꯂ ꯂꯥꯛꯄꯁꯤꯗ ꯃꯈꯣꯏꯗ ꯑꯀꯤꯕ ꯐꯥꯎꯔꯛꯄꯗꯒꯤ ꯃꯈꯣꯏꯅ ꯃꯔꯨ ꯑꯣꯏꯅ ꯃꯈꯣꯏꯅ ꯍꯥꯟꯅ ꯈꯜꯂꯝꯃꯤꯕ ꯄ꯭ꯂꯥꯟꯗꯨꯒ ꯇꯧꯕ ꯌꯥꯔꯦ ꯍꯥꯏꯗꯅ ꯇꯧꯔꯀꯥꯟꯗ ꯃꯈꯣꯏꯅ ꯍꯦꯟꯅ ꯅꯛꯁꯤꯟꯅꯅꯕ ꯍꯣꯠꯅꯈꯤꯕ ꯍꯥꯏꯇꯥꯔꯦ꯫ ꯁꯤ ꯆꯦꯟꯅ ꯅꯛꯁꯤꯟꯅꯅꯕ ꯍꯣꯠꯅꯕ ꯃꯇꯝꯗ, ꯑꯦꯅꯤ ꯀꯩꯅꯣꯒꯤ ꯑꯩꯈꯣꯏꯒꯤ ꯅꯥꯒꯥꯁꯤꯡꯒꯤ ꯂꯥꯜꯍꯧꯕꯁꯤꯡꯒ ꯒꯚꯔꯟꯃꯦꯟ ꯑꯣꯐ ꯏꯟꯗꯤꯌꯥꯒꯤ ꯑꯥꯔꯃꯤꯁꯤꯡꯒ ꯅꯛꯁꯤꯟꯅꯕ ꯃꯔꯤꯗꯣ ꯊꯥꯗꯠꯂꯀꯥꯟꯗ ꯀꯨꯀꯤꯁꯤꯡꯒ ꯍꯦꯟꯅ ꯅꯛꯁꯤꯟꯅꯅꯕꯒꯤ ꯃꯔꯤ ꯁꯦꯝꯈ꯭ꯔꯦ ꯍꯥꯏꯇꯥꯔꯦ꯫ ꯁꯨꯃꯥꯏꯅ ꯁꯦꯝꯃꯛꯑꯀꯥꯟꯁꯤꯗ ꯏꯟꯗꯤꯌꯥ ꯒꯚꯔꯟꯃꯦꯟꯠꯀꯤ ꯃꯈꯣꯏꯒꯤ ꯇꯣꯉꯥꯟꯕ ꯄꯣꯂꯤꯁꯤ ꯑꯃꯁꯨ ꯃꯈꯣꯏꯁꯨ ꯂꯩꯖꯕꯅꯤꯅ, ꯄꯣꯂꯤꯁꯤ ꯑꯅꯤꯈꯛꯇ ꯃꯈꯣꯏꯅ ꯃꯔꯨ ꯑꯣꯏꯅ ꯄꯣꯂꯤꯁꯤ ꯑꯅꯤꯈꯛꯇ ꯌꯨꯝꯐꯝ ꯑꯣꯏꯔꯀꯥꯟꯗ ꯍꯧꯖꯤꯛ ꯍꯧꯖꯤꯛ ꯂꯩꯔꯤꯕ ꯁ꯭ꯇꯦꯠꯁꯤ ꯊꯝꯕꯅꯤ ꯍꯥꯏꯇꯥꯔꯦ꯫ ꯄꯣꯂꯤꯁꯤ ꯑꯃꯅ ꯏꯟꯇꯔꯅꯦꯜꯒꯤ ꯑꯣꯏꯕ ꯏꯁꯨ ꯑꯃꯗ, ꯑꯩꯈꯣꯏꯒꯤ ꯏꯟꯗꯤꯌꯥꯒꯤ ꯑꯣꯏꯕ ꯏꯟꯇꯔꯅꯦꯜꯒꯤ ꯑꯣꯏꯕ ꯏꯁꯨ ꯑꯃꯗ ꯃꯈꯣꯏꯅ ꯀꯔꯞ ꯇꯧꯅꯅꯕ ꯍꯥꯏꯕ ꯑꯃ, ꯑꯗꯒꯤ ꯑꯇꯣꯞꯄ ꯑꯃꯅ ꯑꯇꯣꯞꯄ ꯏꯟꯗꯤꯌꯥꯒꯤ ꯋꯥꯡꯃꯗ ꯂꯩꯔꯤꯕ ꯃꯈꯣꯏꯅ ꯄꯣꯂꯤꯁꯤ ꯑꯃ ꯃꯥꯏ ꯄꯥꯛꯅꯕ ꯍꯣꯠꯅꯕ ꯃꯇꯝꯗ ꯑꯗꯨꯒꯤ ꯁꯤꯖꯤꯟꯅꯕ ꯍꯥꯏꯕ ꯑꯃ, ꯑꯅꯤꯁꯨ ꯁꯤꯖꯤꯟꯅꯔꯀꯥꯟꯗ ꯍꯧꯖꯤꯛ ꯑꯩꯈꯣꯏꯒꯤ ꯂꯩꯔꯤꯕ ꯐꯤꯕꯝꯁꯤꯗ ꯑꯣꯏꯍꯜꯂꯛꯄꯅꯤ ꯍꯥꯏꯇꯥꯔꯦ꯫ ꯑꯗꯨꯕꯨ ꯌꯥꯝꯅ ꯉꯛꯏꯕ, ꯌꯥꯝꯅ ꯅꯨꯡꯉꯥꯏꯇꯕ ꯍꯥꯏꯒꯗ꯭ꯔꯥ, ꯍꯧꯖꯤꯛ ꯏꯟꯗꯤꯌꯥꯒꯤ ꯒꯚꯔꯟꯃꯦꯟꯠꯀꯤ ꯑꯗꯨꯒ ꯍꯣꯝ ꯃꯤꯅꯤꯁꯇꯔ ꯑꯃꯗꯤ ꯄ꯭ꯔꯥꯏꯝ ꯃꯤꯅꯤꯁꯇꯔꯅ ꯄ꯭ꯔꯤꯊꯤꯕꯤꯒꯤ ꯑꯇꯣꯞꯄ ꯃꯥꯂꯦꯝꯒꯤ ꯂꯩꯕꯥꯛꯁꯤꯡꯗ ꯍꯥꯏ, ꯖꯦꯔꯣ ꯇꯦꯔꯣꯔꯤꯁ, ꯑꯩꯈꯣꯏꯒꯤ ꯂꯩꯕꯥꯛꯁꯤꯗ ꯇꯦꯔꯣꯔꯤꯁ ꯑꯃ ꯐꯥꯎꯕꯗ ꯂꯩꯍꯜꯂꯣꯏꯗꯅ ꯃꯈꯣꯏꯅ ꯌꯥꯝꯅ ꯀꯟꯅ ꯑꯇꯣꯞ ꯑꯇꯣꯞꯄ ꯂꯩꯕꯥꯛꯁꯤꯡꯗꯁꯨ ꯍꯥꯏ, ꯑꯗꯨꯒ ꯌꯨꯅꯥꯏꯇꯦꯗ ꯅꯦꯁꯟꯁꯀꯤ ꯄ꯭ꯂꯦꯠꯐꯣꯝꯗꯁꯨ ꯍꯥꯏ, ꯑꯩꯈꯣꯏꯗꯤ we are against terrorist, ꯑꯗꯨ or we are against terrorist activities, ꯇꯦꯔꯣꯔꯤꯁꯀꯤ ꯑꯦꯛꯇꯤꯚꯤꯇꯤꯁꯀꯤ ꯃꯥꯌꯣꯛꯇ, ꯑꯦꯛꯇꯤꯚꯤꯁ ꯑꯗꯨꯒꯨꯝꯕ ꯃꯌꯥꯝꯁꯤꯡꯒꯤ ꯃꯥꯌꯣꯛꯇ ꯑꯩꯈꯣꯏ ꯂꯩꯕꯅꯤ ꯍꯥꯏꯗꯅ ꯆꯥꯎꯊꯣꯛꯅ ꯍꯥꯏ꯫ ꯑꯗꯨꯅ ꯀꯨꯏꯗ꯭ꯔꯤꯉꯩꯒꯤ ꯃꯃꯥꯡꯗ ꯑꯩꯈꯣꯏꯒꯤ ꯀꯩꯅꯣꯗ, ꯑꯩꯈꯣꯏ ꯖꯝꯃꯨ ꯑꯦꯟ ꯀꯥꯁꯃꯤꯔꯗ ꯊꯣꯛꯈꯤꯕ ꯊꯧꯗꯣꯛꯅ ꯃꯔꯝ ꯑꯣꯏꯗꯅ, ꯄꯦꯍꯂꯒꯝꯗ ꯊꯣꯛꯈꯤꯕ ꯊꯧꯗꯣꯛꯅ ꯃꯔꯝ ꯑꯣꯏꯗꯅ ꯏꯟꯗꯤꯌꯥꯒ ꯄꯥꯀꯤꯁꯇꯥꯟꯒ ꯃꯔꯛꯇ ꯑꯅꯤꯕꯨꯛꯇ ꯂꯥꯟ ꯁꯣꯛꯅꯩ ꯍꯥꯏꯇꯥꯔꯦ꯫ ꯍꯥꯏꯔꯤꯕ ꯂꯥꯟ ꯁꯣꯛꯅꯔꯤꯁꯦ ꯑꯇꯩ ꯅꯠꯇꯦ, ꯑꯗꯨꯒꯨꯝꯂꯕ ꯈꯨꯠꯂꯥꯏ ꯄꯥꯏꯕ ꯃꯤꯑꯣꯏ ꯀꯥꯡꯕꯨ ꯈꯔ, ꯑꯗꯨꯁꯨ ꯑꯥꯎꯠꯁꯥꯏꯗꯇꯒꯤ ꯂꯥꯛꯄꯅꯤ ꯍꯥꯏꯕ ꯀꯥꯡꯕꯨꯁꯤꯡ ꯑꯗꯨꯅ ꯅꯨꯄꯤ ꯑꯉꯥꯡꯗ ꯈꯨꯠ ꯊꯥꯔꯕ, ꯅꯨꯄꯤ ꯑꯉꯥꯡꯗ ꯈꯨꯠ ꯊꯥꯏ ꯍꯥꯏꯕꯒꯤ ꯅꯃꯥꯗ꯫ ꯑꯗꯨꯕꯨ ꯌꯥꯝꯅ ꯉꯛꯏꯕꯗꯤ ꯄꯦꯍꯜꯒꯥꯝꯗ ꯊꯣꯛꯄ ꯊꯧꯗꯣꯛꯇꯨ ꯅꯨꯄꯤꯁꯤꯡ ꯈꯟꯗꯣꯛꯑꯒ ꯅꯨꯄꯥꯁꯤꯡ ꯅꯣꯡꯃꯩ ꯀꯥꯞꯄꯦꯕ꯫ ꯑꯗꯨ ꯃꯈꯣꯏꯅ ꯇꯦꯔꯣꯔꯤꯁꯅꯤ ꯍꯥꯏꯅ ꯃꯈꯣꯏꯅ ꯂꯧꯔꯀꯥꯟꯗ, ꯑꯗꯨꯒꯨꯝꯕ ꯇꯦꯔꯣꯔꯤꯁ ꯃꯌꯥꯝꯗꯨ ꯇꯧꯅꯅꯕꯒꯤꯗꯃꯛꯇ ꯉꯔꯥꯡ ꯅꯍꯥꯟꯗꯁꯨ ꯍꯧꯖꯤꯛ ꯍꯧꯖꯤꯛ ꯑꯣꯄꯔꯦꯁꯟ ꯁꯤꯟꯗꯨꯔꯒꯤ ꯃꯇꯥꯡꯗ ꯌꯥꯝ ꯀꯟꯅ ꯉꯥꯡꯅꯔꯤ꯫ ꯑꯗꯨꯃꯥꯏꯅ ꯐꯥꯎꯕꯗ ꯏꯟꯗꯤꯌꯥ ꯒꯚꯔꯟꯃꯦꯟꯠꯅ ꯑꯩꯈꯣꯏꯒꯤ ꯑꯦꯛꯁꯟ ꯂꯧꯈꯤ꯫ ꯑꯗꯨꯕꯨ ꯂꯥꯏꯕꯛ ꯊꯤꯕꯗꯤ ꯑꯩꯈꯣꯏꯒꯤ ꯃꯅꯤꯄꯨꯔꯒꯤꯗ ꯆꯪꯁꯤꯜꯂꯀꯥꯟꯗ ꯑꯗꯨꯒꯨꯝꯂꯕ ꯈꯨꯠꯂꯥꯏ ꯄꯥꯏꯕ ꯀꯥꯡꯕꯨ, ꯀꯔꯝꯕ ꯈꯨꯠꯂꯥꯏ ꯄꯥꯏꯕ, ꯑꯩꯈꯣꯏꯅꯗꯤ ꯍꯥꯏꯔꯤꯕ ꯑꯩꯈꯣꯏ ꯏꯟꯗꯤꯖꯤꯅꯁ ꯄꯤꯄꯜꯁꯤꯡꯅ ꯍꯥꯏꯔꯤꯕ ꯑꯇꯣꯞꯄ ꯂꯩꯕꯥꯛꯇꯒꯤ ꯂꯥꯛꯄ ꯈꯨꯠꯂꯥꯏ ꯄꯥꯏꯕ ꯀꯥꯡꯕꯨꯁꯤꯡꯁꯤꯅ ꯆꯝꯖꯔꯕ ꯏꯅꯣꯁꯦꯟꯁꯤꯡꯗ ꯅꯣꯡꯃꯩ ꯀꯥꯞꯄ, ꯑꯗꯨꯒ ꯏꯅꯣꯁꯦꯟꯁꯤꯗ ꯃꯔꯨ ꯃꯔꯨꯑꯣꯏꯅ ꯑꯉꯥꯡ ꯆꯍꯤ ꯊꯥ 8 ꯈꯛꯇꯪꯒꯤ ꯌꯥꯎꯕ, ꯅꯨꯄꯤ ꯑꯉꯥꯡ ꯌꯥꯎꯕ, ꯅꯣꯡꯃꯩꯅ ꯀꯥꯞꯄ ꯀꯥꯟꯗ ꯂꯩꯔꯦꯅ ꯈꯪꯉ ꯐꯥꯎꯕꯗ ꯑꯦꯛꯁꯟ ꯀꯔꯤꯝꯇ ꯂꯧꯗꯕꯁꯦ, ꯉꯁꯥꯏ ꯃꯃꯥꯡꯗ ꯍꯥꯏꯕꯤꯈꯤꯕ ꯄꯦꯔꯦꯂꯦꯜ ꯒꯚꯔꯟꯃꯦꯟ ꯑꯃ ꯂꯩꯔꯕ꯭ꯔꯅꯦ ꯀꯥꯏꯅ ꯍꯥꯏꯔꯛꯄ, ꯑꯗꯨꯒ ꯑꯇꯣꯞ ꯑꯇꯣꯞꯄ ꯃꯅꯤꯄꯨꯔ ꯑꯦꯂꯥꯌꯟꯁꯀꯨꯝꯕ ꯑꯣꯔꯒꯅꯥꯏꯖꯦꯁꯟ ꯑꯃꯅꯒ ꯒꯚꯔꯟꯃꯦꯟꯗꯒ ꯍꯥꯏꯔꯛꯏꯁꯦ ꯍꯥꯏꯐꯝ ꯊꯣꯛꯄꯅꯤ ꯍꯥꯏꯕ ꯄꯣꯠ ꯑꯃ ꯑꯗꯨꯝ ꯂꯩ꯫ ꯑꯗꯨꯒ ꯑꯩꯒꯤ ꯐꯪꯖꯕ ꯄꯣꯠꯇ ꯁꯁꯄꯦꯟꯁꯟ ꯑꯣꯐ ꯑꯣꯄꯔꯦꯁꯟꯗ ꯃꯈꯣꯏꯅ ꯇꯧꯅꯔꯤꯕꯁꯤ ꯆꯍꯤ ꯆꯍꯤ ꯈꯨꯗꯤꯡꯒꯤ ꯑꯦꯛꯁꯇꯦꯟꯁꯟ ꯇꯧꯕꯅꯤ꯫ ꯆꯍꯤ ꯑꯃꯒ ꯆꯍꯤ ꯑꯃꯒ ꯑꯦꯛꯁꯇꯦꯟꯁꯟ ꯂꯣꯏꯔꯀꯥꯟꯗ, ꯑꯗꯨꯒ ꯍꯥꯏꯔꯤꯕ ꯑꯦꯛꯁꯇꯦꯟꯁꯟ ꯑꯗꯨꯗ ꯃꯈꯣꯏꯗ ꯂꯩꯔꯤꯕ ꯁꯨꯒꯤ ꯀꯦꯝꯗ ꯃꯤ ꯀꯌꯥ ꯂꯩ, ꯀꯦꯝ ꯀꯌꯥ ꯂꯩ, ꯍꯥꯏꯔꯤꯕ ꯀꯦꯝ ꯃꯌꯥꯝꯁꯤꯡ ꯑꯗꯨ ꯉꯛꯏꯕꯗꯤ ꯑꯩꯅ ꯌꯥꯝꯅ ꯁꯤ ꯇꯥꯟꯖꯥꯁꯤꯗ ꯍꯥꯏꯅꯤꯡꯉꯤꯕꯁꯤ, ꯍꯥꯏꯔꯤꯕ ꯀꯦꯝꯁꯤꯡꯗꯣ ꯃꯗꯨꯗ ꯃꯅꯤꯄꯨꯔꯒꯤ ꯒꯚꯔꯟꯃꯦꯟꯅ, ꯑꯩꯈꯣꯏ ꯏꯟꯗꯤꯌꯥꯒꯤ ꯒꯚꯔꯟꯃꯦꯟꯅ ꯁꯥꯟꯇꯤ ꯄꯨꯔꯛꯅꯅꯕ ꯍꯣꯠꯅꯕ ꯃꯇꯝꯗ ꯏꯟꯗꯤꯌꯥꯒꯤ ꯑꯥꯔꯃꯤꯗ ꯅꯣꯡꯃꯇꯁꯨ ꯈꯨꯠ ꯊꯥꯈꯤꯗ꯭ꯔꯕ ꯑꯗꯨꯒꯨꯝꯕ ꯅꯣꯡꯃꯩ ꯄꯥꯏꯕ ꯀꯥꯡꯕꯨꯁꯤꯡ, ꯒ꯭ꯔꯨꯞ 24ꯗꯣ, ꯑꯗꯨꯅ ꯁꯥꯟꯇꯤꯒꯤ ꯋꯥꯔꯤ ꯁꯥꯟꯅꯔꯀꯥꯟꯗ ꯃꯈꯣꯏꯒꯤ ꯂꯩꯍꯟꯒꯗꯧꯔꯤꯕ ꯁꯨꯒꯤ ꯀꯦꯝꯁꯤꯡꯗꯣ ꯑꯗꯨ ꯏꯟꯗꯤꯌꯥ ꯑꯃ ꯂꯩꯔꯤꯕ ꯃꯅꯤꯄꯨꯔꯒꯤ ꯑꯩꯈꯣꯏꯒꯤ ꯄꯦꯔꯤꯐꯦꯔꯤꯒꯤ ꯑꯦꯔꯤꯌꯥ ꯍꯥꯏꯇꯥꯔꯦ, ꯑꯩꯈꯣꯏꯒꯤ ꯂꯩꯕꯥꯛ ꯁꯦꯟꯇꯔꯗ ꯂꯩꯔꯤꯕ ꯚꯦꯂꯤꯒꯤ ꯑꯀꯣꯏꯕꯗ ꯊꯝꯃꯝꯃꯣ ꯁꯤꯅꯤ ꯌꯥꯝꯅ ꯉꯛꯏꯁꯦ꯫ ꯑꯗꯨꯅ ꯍꯥꯏꯔꯤꯕ ꯃꯐꯝꯗ ꯃꯐꯝ 14ꯅꯤ꯫ ꯍꯥꯏꯔꯤꯕ ꯃꯐꯝ 14ꯗꯨꯒꯤ ꯃꯅꯨꯡꯗ ꯀꯥꯡꯄꯣꯛꯄꯤꯗ ꯃꯈꯣꯏꯒꯤ ꯀꯦꯝꯁꯤ ꯃꯔꯤꯅꯤ ꯂꯩꯔꯤꯁꯦ꯫ ꯑꯗꯨꯒ ꯆꯨꯔꯆꯥꯟꯄꯨꯔꯗ ꯃꯉꯥꯅꯤ ꯂꯩꯔꯤꯁꯦ꯫ ꯑꯗꯨꯒ ꯇꯦꯡꯅꯧꯄꯜꯗ ꯑꯅꯤ ꯑꯃ ꯂꯩ, ꯑꯗꯒꯤ ꯐꯦꯔꯖꯣꯜꯗ ꯑꯩꯈꯣꯏꯒꯤ ꯑꯍꯨꯝ ꯑꯃ ꯂꯩ꯫ ꯑꯗꯨꯒ ꯁꯨꯃꯥꯏꯅ ꯊꯝꯃꯀꯥꯟꯗ ꯂꯩꯔꯤꯕꯁꯦ ꯄꯨꯟꯅ 2,167ꯁꯦ ꯃꯈꯣꯏꯅ ꯑꯣꯐꯤꯁꯤꯌꯦꯜ ꯔꯦꯀꯣꯔꯠ ꯑꯣꯏꯅ ꯂꯩ, ꯍꯥꯏꯔꯤꯕ ꯁꯨꯗ ꯂꯩꯔꯤꯕ ꯀꯥꯡꯕꯨꯁꯤꯡꯁꯦ꯫ ꯑꯗꯨꯕꯨ ꯍꯥꯏꯔꯤꯕ ꯁꯨꯗ ꯂꯩꯔꯤꯕ ꯀꯥꯡꯕꯨꯁꯤꯡꯁꯤ ꯃꯈꯣꯏꯁꯤ ꯒꯚꯔꯟꯃꯦꯟꯅ ꯀꯔꯤ ꯍꯥꯏꯅ, ꯃꯈꯣꯏꯅ ꯉꯁꯤ ꯐꯥꯎꯕꯗ ꯍꯥꯏꯔꯤꯕ 2005, 2008, 2013ꯗꯒꯤ ꯃꯊꯪ ꯃꯊꯪ ꯂꯥꯛꯄꯗꯨꯗ ꯀꯔꯤ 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 ꯀ꯭ꯔꯥꯏꯝ ꯆꯦꯟꯅꯔꯤꯕꯒꯦ ꯍꯥꯏꯕꯁꯤ ꯄꯨꯂꯤꯁ ꯁ꯭ꯇꯦꯁꯟ ꯈꯨꯗꯤꯡꯃꯛꯇ ꯂꯣꯏꯅ ꯔꯤꯄꯣꯔꯠ ꯂꯩꯌꯦꯕ꯫ ꯃꯈꯣꯏꯅ ꯊꯥ ꯊꯥ ꯈꯨꯗꯤꯡꯒꯤ ꯔꯤꯄꯣꯔꯠ ꯄꯤ꯫ ꯔꯤꯄꯣꯔꯠꯁꯤ ꯑꯩꯁꯨ ꯂꯥꯏꯕꯛ ꯐꯕꯗꯒꯤ ꯍꯥꯏꯇꯥꯔꯦ, ꯑꯩꯉꯣꯟꯗꯁꯨ ꯔꯤꯄꯣꯔꯠ ꯃꯌꯥꯝ ꯂꯩ꯫ ꯍꯥꯏꯔꯤꯕ ꯀꯥꯡꯕꯨ ꯃꯌꯥꯝꯁꯤꯡꯁꯦ ꯀꯔꯤ ꯀꯔꯤ ꯀ꯭ꯔꯥꯏꯝ ꯆꯦꯟꯅꯈ꯭ꯔꯕꯒꯦ? ꯑꯗꯨꯒ ꯁꯨꯗ ꯂꯩꯔꯤꯕ ꯀꯥꯡꯕꯨꯁꯤꯡꯁꯤꯅ ꯏꯟꯗꯤꯌꯥꯒꯤ ꯃꯦꯟꯂꯦꯟꯒꯤ ꯏꯟꯗꯤꯌꯥꯗ ꯆꯪꯉꯒ ꯏꯟꯗꯤꯌꯥꯒꯤ ꯀꯟꯁꯇꯤꯇ꯭ꯌꯨꯁꯟꯒ ꯆꯪꯉꯀꯥꯟꯗ ꯃꯈꯣꯏꯅ ꯏꯅꯔꯤꯕ ꯑꯦꯒ꯭ꯔꯤ ꯄꯣꯏꯟꯠ ꯇꯔꯦꯠꯇꯣ, ꯁꯤꯒꯤ ꯃꯅꯨꯡꯗ ꯃꯅꯤꯄꯨꯔꯒꯤ ꯁꯛꯇꯝ ꯉꯥꯛꯄꯒꯤ, ꯑꯩꯈꯣꯏꯒꯤ ꯉꯥꯛꯀꯅꯤ ꯍꯥꯏꯕ ꯌꯥꯎꯕ, ꯑꯗꯨ ꯃꯐꯝ ꯑꯃꯗꯒꯤ ꯃꯐꯝ ꯑꯃ ꯆꯠꯄ ꯃꯇꯝꯗ ꯑꯩꯈꯣꯏꯒꯤ ꯄꯨꯂꯤꯁꯁꯤꯡꯒꯤ ꯑꯌꯥꯕ ꯂꯧꯒꯅꯤ ꯍꯥꯏꯕ ꯄꯨꯝꯅꯃꯛ ꯃꯌꯥꯝꯁꯤꯡꯁꯨ ꯍꯨꯟꯗꯣꯛꯑꯀꯥꯟꯗ ꯀ꯭ꯔꯥꯏꯝ ꯇꯧꯕꯒꯤ ꯆꯥꯡꯁꯦ ꯑꯁꯨꯛꯀꯤ ꯃꯇꯤꯛ ꯀ꯭ꯔꯥꯏꯝ ꯇꯧꯔꯦꯕ꯫ ꯍꯥꯏꯔꯤꯕ ꯀ꯭ꯔꯥꯏꯝꯁꯤꯡꯗꯣ ꯑꯩꯅ ꯆꯍꯤ ꯆꯍꯤ ꯈꯨꯗꯤꯡꯒꯤ ꯄꯟꯗꯕꯤꯗ ꯏꯔꯥꯏ ꯂꯥꯏꯅ ꯑꯩꯅ ꯁꯨꯝ ꯏꯔꯥꯏ ꯂꯥꯏꯅꯀꯣ, ꯑꯩꯅ ꯁꯨꯝ ꯃꯌꯥꯝꯗ, ꯇꯥꯕꯤꯔꯤꯕ ꯃꯌꯥꯝꯁꯤ ꯈꯤꯇꯪ ꯋꯥꯈꯜ ꯅꯨꯡꯉꯥꯏꯖꯅꯅꯕ, ꯀꯩꯅꯣ ꯇꯧꯅꯅꯕ ꯑꯩꯉꯣꯟꯗ ꯐꯪꯖꯕꯗ ꯍꯥꯏꯇꯥꯔꯦ, ꯒ꯭ꯔꯥꯎꯟ ꯔꯨꯜꯗ ꯂꯩꯔꯤꯕ ꯀꯥꯡꯕꯨꯁꯤꯡꯁꯦ ꯃꯈꯣꯏꯅ, ꯄꯨꯂꯤꯁꯁꯤꯡꯁꯤꯅ ꯑꯩꯈꯣꯏꯒꯤ ꯃꯈꯣꯏꯅ ꯂꯩꯕ ꯀ꯭ꯔꯥꯏꯝꯁꯦ, ꯇꯧꯕ ꯀ꯭ꯔꯥꯏꯝꯁꯤꯒꯤ ꯃꯇꯨꯡꯗ ꯃꯈꯜ ꯑꯅꯤ ꯊꯣꯛꯅ ꯈꯥꯏꯗꯣꯛꯏ꯫ ꯑꯃꯅ ꯑꯩꯈꯣꯏ ꯂꯤꯁ ꯇꯧꯕ ꯍꯥꯏꯕ ꯑꯃ, ꯏꯟꯂꯤꯁ ꯇꯧꯕ, ꯑꯩꯈꯣꯏꯒꯤ ꯑꯟꯂꯤꯁ ꯀꯦꯗꯔ ꯍꯥꯏꯕ ꯑꯃ, ꯑꯗꯨꯒ ꯂꯤꯁ ꯀꯦꯗꯔ ꯍꯥꯏꯕ ꯑꯃ꯫ ꯃꯔꯨꯑꯣꯏꯅ ꯑꯩꯈꯣꯏꯒꯤ ꯂꯩꯔꯤꯕꯁꯤ, ꯑꯩꯈꯣꯏꯒꯤ ꯍꯥꯟꯅ ꯃꯣꯏ ꯃꯃꯤꯡꯗ ꯑꯩꯈꯣꯏ ꯁꯤ ꯌꯥꯎꯅꯤ, ꯁꯤ ꯌꯥꯎꯅꯤ ꯍꯥꯏꯕꯒꯤ ꯂꯤꯁ ꯂꯩꯈꯤꯕ ꯀꯥꯡꯕꯨꯒꯤꯅ ꯀ꯭ꯔꯥꯏꯝ ꯇꯧꯕ ꯑꯃ, ꯑꯗꯨꯒ ꯑꯗꯨꯗ ꯌꯥꯎꯗꯕ ꯃꯈꯣꯏꯒꯤꯗꯤ ꯑꯣꯏꯕ꯫ ꯁꯦ ꯈꯨꯗꯝ ꯑꯣꯏꯅ KRꯒꯤ, ZRꯒꯤ, ꯑꯗꯨꯒ KLAꯒꯤ ꯀꯣ, ꯑꯗꯨꯗꯤ ꯑꯣꯏꯕ꯫ ꯑꯗꯨꯒ ꯅꯪ ꯀꯅꯥꯅꯣ? ꯑꯩ KLA, ꯀꯦꯗꯗꯤ ꯌꯥꯎꯏ ꯍꯥꯏꯔꯒ ꯑꯩꯒꯤ ꯂꯤꯁꯇꯗꯤ ꯌꯥꯎꯔꯝꯗꯕ꯫ ꯑꯗꯨꯃꯥꯏꯅ ꯒ꯭ꯔꯨꯞ ꯂꯤꯁ ꯑꯅꯤ ꯊꯣꯛꯅ ꯈꯥꯏꯗꯣꯛꯑꯦꯕ꯫ ꯍꯥꯏꯔꯤꯕ ꯂꯤꯁꯁꯤꯗ ꯑꯣꯟꯊꯣꯛꯅ ꯌꯥꯝꯅ ꯇꯧꯔꯝꯈ꯭ꯔꯦ꯫ ꯀꯩꯅꯣꯅ ꯑꯩꯈꯣꯏꯒꯤ ꯃꯔꯨꯑꯣꯏꯅ ꯖꯅꯋꯥꯔꯤꯒꯤ 2017ꯗꯒꯤꯅ ꯖꯨꯂꯥꯏꯒꯤ 2021 ꯁꯤ ꯐꯥꯎꯒꯤ ꯃꯅꯨꯡꯗ KNO ꯑꯃꯁꯨꯡ ꯃꯁꯤꯒ ꯃꯔꯤ ꯂꯩꯅꯕ ꯀꯥꯡꯕꯨꯁꯤꯡꯁꯤꯅ ꯀꯌꯥꯝꯅ ꯀ꯭ꯔꯥꯏꯝ ꯇꯧꯕꯒꯦ ꯍꯥꯏꯕꯁꯦ ꯑꯩꯈꯣꯏ ꯔꯦꯀꯣꯔꯠ ꯂꯩꯌꯦꯕ꯫ ꯑꯩꯉꯣꯟꯗ ꯄꯥꯏꯔꯤ ꯔꯦꯀꯣꯔꯠ ꯃꯌꯥꯝ ꯑꯁꯤ, ꯃꯗꯨꯒꯤ ꯔꯦꯀꯣꯔꯠ ꯃꯌꯥꯝꯗꯣ ꯇꯧꯅꯕ ꯍꯣꯠꯅꯕꯗ ꯌꯥꯝ ꯃꯇꯝ ꯃꯥꯡꯒꯅꯤ꯫ ꯑꯩꯅ ꯄꯥꯏꯖꯩꯁꯦ ꯔꯦꯀꯣꯔꯠ ꯉꯥꯛꯇꯅꯤ꯫ ꯊꯥ ꯊꯥ ꯈꯨꯗꯤꯡꯒꯤ ꯀꯔꯤ ꯀꯔꯤ ꯃꯈꯣꯏꯅ ꯀꯩꯗꯧꯔꯤ, ꯑꯟꯂꯤꯁꯇꯦꯗ ꯌꯥꯎꯕ ꯀꯥꯡꯕꯨ, ꯂꯤꯁꯇꯦꯗ ꯌꯥꯎꯕ ꯀꯔꯤ ꯇꯧꯔꯤꯁꯦ ꯂꯣꯏ ꯌꯥꯎꯏ꯫ FIR ꯀꯔꯤ ꯀꯔꯤ ꯂꯣꯏ ꯌꯥꯎꯏ ꯍꯥꯏꯇꯥꯔꯦ꯫ ꯑꯗꯨꯒꯨꯝꯕ ꯃꯌꯥꯝꯁꯤꯡꯁꯦ ꯍꯥꯏꯇꯥꯔꯦ, ꯑꯗꯨꯒꯨꯝꯕ ꯃꯌꯥꯝ ꯁꯤꯁꯦ ꯑꯩꯅ ꯐꯪꯖꯔꯤꯁꯤ ꯑꯩꯈꯣꯏ ꯀꯩꯅꯣꯗꯒꯤ ꯐꯪꯕꯅꯤ, ꯑꯩꯈꯣꯏꯒꯤ ꯁꯔꯀꯥꯔꯒꯤ ꯐꯣꯡꯗꯣꯛꯄ ꯌꯥꯕ, ꯐꯣꯡꯗꯣꯛꯄ ꯌꯥꯗꯕ ꯂꯩꯔꯝꯒꯅꯤ꯫ ꯑꯗꯨꯕꯨ ꯑꯩꯗꯤ ꯀꯣꯀꯣꯃꯤꯗ ꯑꯩꯅ ꯂꯩꯖꯔꯤꯉꯩꯗ ꯑꯩꯈꯣꯏ ꯃꯌꯥꯝꯅ ꯐꯦꯁꯕꯨꯛ ꯀꯩꯅꯣꯗ ꯊꯥꯖꯤꯟꯕꯤꯔꯛꯄꯗꯒꯤ ꯑꯩ ꯅꯣꯂꯦꯖ ꯂꯩꯖꯕꯅꯤ ꯍꯥꯏꯇꯥꯔꯦ꯫ ꯁꯤꯗ ꯍꯥꯏꯅ ꯑꯩꯈꯣꯏꯒꯤ ꯑꯣꯐꯤꯁꯤꯌꯦꯜꯁꯤꯡꯅ ꯂꯥꯟꯅ ꯂꯧꯕꯤꯗꯅꯕ ꯑꯩ ꯊꯝꯖꯔꯤ꯫ ꯑꯗꯨꯒ ꯑꯩꯅ ꯍꯧꯖꯤꯛꯁꯤ ꯄꯣꯏꯟꯗ ꯂꯥꯛꯑꯀꯥꯟꯗ ꯍꯧꯖꯤꯛ ꯂꯩꯔꯤꯕ ꯀꯥꯡꯕꯨꯁꯤꯡ ꯑꯩꯅ ꯅꯨꯡꯉꯥꯏ, ꯑꯩꯅ ꯎꯠꯆꯅꯤꯡꯉꯤꯕꯗꯤ ꯑꯇꯩ ꯅꯠꯇꯦ꯫ ꯍꯥꯏꯔꯤꯕ ꯃꯌꯥꯝꯁꯤꯡꯁꯦ ꯀ꯭ꯔꯥꯏꯝ ꯌꯥꯝ ꯇꯧꯔꯦ ꯇꯥꯏ, ꯀꯌꯥꯝ ꯇꯧꯔꯦ ꯈꯪꯉꯐꯥꯎꯗ, ꯑꯗꯨꯒ ꯍꯧꯖꯤꯛꯀꯤ ꯂꯥꯟꯁꯤꯒ ꯃꯔꯤ ꯂꯩꯅꯅ ꯑꯩꯈꯣꯏꯅ ꯀ꯭ꯔꯥꯏꯝꯗ ꯑꯗꯨꯒꯨꯝꯕ ꯁꯁꯄꯦꯟꯁꯟ ꯑꯣꯄꯔꯦꯁꯟ ꯌꯥꯎꯔꯤꯕ ꯀꯥꯡꯕꯨ ꯃꯌꯥꯝꯁꯤꯡꯁꯤꯗ ꯈꯨꯠꯂꯥꯏ ꯄꯥꯏꯔꯒ ꯏꯅꯣꯁꯦꯟ ꯃꯌꯥꯝꯗ ꯅꯣꯡꯃꯩ ꯀꯥꯞꯄꯦꯅ ꯈꯪꯉꯕ ꯐꯥꯎꯕꯗ ꯀꯔꯤꯒꯤꯗꯃꯛ ꯏꯟꯗꯤꯌꯥ ꯒꯚꯔꯟꯃꯦꯟꯠꯅ ꯌꯦꯡꯕꯤꯗꯕꯅꯣ? Thank you so much. ꯁꯤꯅꯦꯕ꯫ ꯑꯩꯈꯣꯏꯒꯤ ꯒ꯭ꯔꯥꯎꯟ ꯔꯨꯜ ꯃꯌꯥꯝ ꯚꯥꯏꯑꯣꯂꯦꯠ ꯇꯧꯕꯒꯤꯁꯦ ꯑꯩꯈꯣꯏ ꯃꯌꯥꯝ ꯑꯃ ꯂꯩꯔꯦ, ꯂꯣꯏꯅ ꯈꯪꯉꯦ꯫ ꯁꯤ ꯀꯩꯗꯧꯕꯩꯗꯃꯛꯇ ꯏꯟꯗꯤꯌꯥ ꯒꯚꯔꯟꯃꯦꯟꯠ ꯍꯧꯖꯤꯛ ꯐꯥꯎꯕ ꯌꯦꯡꯁꯤꯟꯗꯅ ꯊꯝꯃꯤꯅꯣ? ꯑꯗꯨꯅ ꯁꯤꯒꯤ ꯃꯇꯥꯡꯗ ꯔꯦꯐꯔꯦꯟꯁ ꯄꯤꯖꯔꯀꯥꯟꯗ ꯑꯣꯖꯥ ꯀꯣꯔꯧꯗ ꯂꯥꯛꯆꯒꯦ꯫ ꯑꯣꯖꯥ, ꯇꯁꯦꯡꯅ ꯑꯣꯖꯥꯅꯁꯨ ꯄꯟꯕꯤꯔꯦ, ꯒꯚꯔꯟꯃꯦꯟꯠ ꯑꯣꯐ ꯏꯟꯗꯤꯌꯥꯅ ꯑꯩꯈꯣꯏꯒꯤ ꯁꯨꯁꯦ ꯑꯩꯈꯣꯏꯒꯤ ꯄꯣꯂꯤꯁꯤ ꯑꯅꯤꯒꯤꯗꯃꯛꯇ ꯏꯟꯇꯔꯅꯦꯜ ꯑꯦꯛꯁꯇꯔꯅꯦꯜ ꯃꯗꯨꯒꯤ ꯁꯤꯖꯤꯟꯅꯕꯒꯤ ꯄꯔꯁꯄꯦꯛꯇꯤꯞ ꯑꯗꯨꯃꯁꯨ ꯌꯦꯡꯕ ꯌꯥꯏ꯫ ꯑꯗꯨꯅ ꯍꯧꯖꯤꯛꯁꯤ ꯑꯩꯈꯣꯏꯅ ꯁꯨꯁꯤ ꯁꯨꯃꯥꯏꯅ ꯁꯨꯝ ꯇꯧꯍꯜꯂꯒ ꯊꯝꯕꯁꯤꯅ, is it really a parallel government ꯑꯃ ꯑꯣꯏꯅ ꯐꯪꯁꯟ ꯇꯧꯔꯕ꯭ꯔꯥ? ꯍꯥꯏꯕ ꯄꯣꯠꯁꯤꯗꯁꯨ ꯂꯥꯛꯑꯦ ꯍꯥꯏꯇꯥꯔꯦ ꯑꯣꯖꯥ꯫ ꯀꯩꯗꯧꯕꯩꯗꯃꯛꯇ ꯃꯍꯥꯛꯀꯤꯁꯨ ꯃꯈꯣꯏꯅ ꯑꯦꯛꯁꯇꯦꯟ ꯇꯧꯔꯒ ꯊꯝꯕꯩ ꯄꯣꯠꯁꯦ, ꯂꯦꯇꯦꯁ ꯗꯤꯕꯂꯞꯃꯦꯟꯗ ꯑꯩꯈꯣꯏ ꯃꯊꯛꯇ ꯂꯥꯛꯈꯤꯕꯁꯤ, ꯀꯩꯅꯣꯒ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀ ꯁꯨꯒꯤ ꯂꯩꯔꯤꯕ ꯀꯨꯀꯤ ꯃꯤꯂꯤꯇꯦꯟꯁꯤꯡꯒ ꯋꯥꯔꯤ ꯁꯥꯟꯅꯕꯒꯤ ꯋꯥꯐꯝ ꯂꯩꯈꯤꯕꯁꯦ, ꯁꯨꯁꯦ ꯂꯥꯏꯛꯂꯤ ꯇꯨ ꯕꯤ ꯑꯦꯛꯁꯇꯦꯟ ꯍꯥꯏꯇꯥꯔꯦ, ꯑꯗꯨꯋꯥꯏꯒꯤ ꯔꯨꯝꯗ ꯋꯥꯔꯤ ꯁꯥꯟꯅꯕꯒꯤ ꯄꯣꯠ ꯑꯃꯈꯛꯁꯨ ꯂꯩꯈꯤ꯫ ꯑꯗꯨꯅ ꯀꯃꯥꯏꯅ ꯊꯝꯕꯤꯅꯤꯡꯉꯤ ꯁ꯭ꯋꯥꯏ ꯃꯣꯠꯁꯤꯗ ꯑꯣꯖꯥ? ꯁꯣꯔꯤ꯫ ꯑꯩꯈꯣꯏꯅ ꯑꯗꯨꯝ ꯌꯦꯡꯕ ꯌꯥꯕꯁꯤ ꯀꯔꯤꯒꯤ ꯁꯨꯁꯤ ꯑꯗꯨꯝ ꯊꯝꯃꯤꯅꯣ, ꯅꯠꯇ꯭ꯔꯒ ꯃꯁꯤ ꯊꯝꯗꯕꯃꯛ ꯁꯨꯡꯌꯥ ꯌꯥꯗ꯭ꯔꯕ꯭ꯔꯥ ꯍꯥꯏꯕ ꯀꯣꯏꯁꯟꯗꯨ ꯂꯥꯛꯀꯥꯟꯗ, ꯃꯣꯏꯒꯤ ꯒ꯭ꯔꯥꯎꯟ ꯔꯨꯜ, ꯃꯣꯏꯅ ꯊꯨꯒꯥꯏꯔꯤꯕ ꯒ꯭ꯔꯥꯎꯟ ꯔꯨꯜꯁꯤꯡꯁꯦ, ꯃꯁꯤ ꯏꯟꯗꯤꯌꯥ ꯒꯣꯔꯃꯦꯟꯗ ꯑꯁꯣꯛꯄ ꯑꯝꯇ ꯑꯣꯏꯗꯕ ꯍꯥꯏꯇꯥꯔꯦ꯫ ꯁꯦ ꯁꯄꯣꯁ ꯑꯩꯈꯣꯏꯒꯤ ꯒ꯭ꯔꯥꯎꯟ ꯔꯨꯜꯗ ꯃꯄꯨꯡ ꯑꯣꯏꯅ ꯂꯩꯔꯤꯕ ꯒ꯭ꯔꯥꯎꯟ ꯔꯨꯜꯁꯤꯗ ꯑꯩꯈꯣꯏ ꯇꯔꯦꯠꯅꯤ ꯂꯩꯔꯤꯁꯦ꯫ ꯇꯔꯦꯠꯁꯤ ꯃꯅꯨꯡꯗ ꯑꯍꯥꯟꯕꯗ ꯃꯥꯒꯤ ꯇꯦꯅꯔꯁꯤꯃ ꯂꯩꯔꯦ꯫ ꯇꯦꯅꯔꯁꯤ 1 ꯏꯌꯔ ꯍꯥꯏꯔꯦꯀꯣ꯫ 1 ꯏꯌꯔꯁꯤ ꯃꯗꯨ ꯑꯦꯛꯁꯇꯦꯟꯗꯦꯕꯜꯅꯤ꯫ ꯑꯗꯨꯒ ꯑꯦꯛꯁꯇꯦꯟ ꯇꯧꯔ ꯇꯧꯔꯒ 2008ꯇꯒꯤꯅ ꯉꯁꯤ ꯐꯥꯎꯕ ꯑꯦꯛꯁꯇꯦꯟ ꯇꯧꯔ ꯑꯗꯨꯝ ꯂꯥꯛꯑꯦ꯫ ꯑꯗꯨꯒ ꯉꯁꯤ ꯐꯥꯎꯗꯤ ꯅꯠꯇꯦ, ꯀꯩꯅꯣꯗ ꯑꯩꯈꯣꯏꯒꯤ 24ꯀꯤ 19 ꯐꯦꯕ꯭ꯔꯨꯋꯥꯔꯤ ꯐꯥꯎꯕ ꯑꯦꯛꯁꯇꯦꯟ ꯇꯧꯔ ꯂꯥꯛꯈ꯭ꯔꯦꯕ꯫ ꯁꯣꯔꯤ, 29 ꯐꯦꯕ꯭ꯔꯨꯋꯥꯔꯤ ꯐꯥꯎꯕ ꯀꯣ, 29 ꯐꯦꯕ꯭ꯔꯨꯋꯥꯔꯤ ꯐꯥꯎꯕ ꯑꯦꯛꯁꯇꯦꯟ ꯇꯧꯔ ꯂꯥꯛꯑꯦ꯫ ꯑꯗꯣ ꯍꯧꯖꯤꯛ ꯑꯃꯨꯛ ꯑꯩꯅ ꯉꯁꯥꯏ ꯄꯟꯖꯔꯤꯕ ꯍꯧꯖꯤꯛ ꯐꯥꯎꯕ ꯍꯥꯏꯁꯦ, ꯍꯧꯖꯤꯛ ꯐꯥꯎ ꯑꯗꯨꯝ ꯑꯦꯛꯁꯇꯦꯟ ꯇꯧꯕꯒꯤ ꯃꯑꯣꯡꯅꯤ ꯂꯩꯔꯤꯁꯦ꯫ ꯑꯦꯛꯁꯇꯦꯟ ꯇꯧꯋꯦꯁꯨ ꯍꯥꯏꯗꯕ, ꯇꯧꯔꯣꯏꯁꯨ ꯍꯥꯏꯗꯕ꯫ ꯍꯥꯟꯅꯅ ꯑꯦꯛꯁꯇꯦꯟ ꯇꯧꯏ ꯅꯠꯇ꯭ꯔꯒ ꯇꯧꯗꯦ ꯍꯥꯏꯕꯗꯨ ꯌꯥꯝ ꯐꯖꯅ ꯑꯦꯛꯁꯇꯦꯟ ꯇꯧꯏ ꯑꯗꯨ ꯈꯪꯍꯜꯂꯝꯃꯦꯕ ꯃꯌꯥꯝꯗ, ꯄꯤꯄꯜꯗ ꯇ꯭ꯔꯥꯟꯁꯄꯔꯦꯟꯁꯤ ꯑꯣꯏ, ꯑꯦꯀꯥꯎꯟꯇꯦꯕꯤꯂꯤꯇꯤ ꯑꯃ ꯃꯦꯟꯇꯦꯟ ꯇꯧꯏ ꯇꯨ the public ꯀꯣ꯫ ꯑꯗꯣ ꯍꯧꯖꯤꯛꯇꯤ ꯑꯗꯨꯃꯨꯛ ꯂꯣꯏ ꯍꯥꯏꯗ ꯇꯧꯁꯟꯈ꯭ꯔꯦ, ꯂꯣꯠꯁꯤꯟꯈ꯭ꯔꯦ꯫ ꯃꯊꯪꯗ ꯃꯣꯅꯤꯇꯔꯤꯡ ꯑꯣꯐ ꯏꯝꯄ꯭ꯂꯤꯃꯦꯟꯇꯦꯁꯟ, ꯀꯃꯥꯏꯅ ꯃꯣꯅꯤꯇꯔ ꯇꯧꯅꯤ ꯍꯥꯏꯕꯁꯤꯗ ꯖꯣꯏꯟ ꯃꯣꯅꯤꯇꯔꯤꯡ ꯒ꯭ꯔꯨꯞ ꯍꯥꯏꯅ ꯑꯃ ꯂꯩꯔꯤꯕ, JMCꯁꯦ꯫ JMCꯁꯤ ꯃꯊꯧꯁꯤ ꯐꯖꯅ ꯇꯧꯗ꯭ꯔꯦꯕ ꯍꯧꯖꯤꯛ ꯐꯥꯎꯕꯗ ꯂꯩꯔꯤꯁꯦ꯫ ꯑꯗꯣ ꯑꯗꯨꯃ ꯂꯩꯇ꯭ꯔꯦ, ꯇꯧꯗ꯭ꯔꯦ꯫ ꯃꯊꯪꯗ ꯑꯃꯨꯛ ꯂꯩꯔꯤꯁꯤ ꯅꯣ ꯑꯣꯄꯔꯦꯁꯟ꯫ ꯁꯦꯀ꯭ꯌꯨꯔꯤꯇꯤ ꯐꯣꯔꯁꯦꯁꯅ ꯁ꯭ꯇꯦꯠꯀꯤ ꯅꯠꯇ꯭ꯔꯒ ꯁꯦꯟꯇ꯭ꯔꯦꯜ ꯐꯣꯔꯁꯦꯁ ꯌꯥꯎꯔꯒ ꯑꯦꯅꯤ ꯑꯣꯄꯔꯦꯁꯟ ꯑꯃꯠꯇ ꯍꯥꯏꯔꯤꯕ ꯑꯟꯗꯔꯒ꯭ꯔꯥꯎꯟ ꯒ꯭ꯔꯨꯞꯁꯦ ꯁꯤꯒꯤ ꯃꯥꯌꯣꯛꯇ ꯑꯣꯄꯔꯦꯁꯟ ꯆꯠꯊꯔꯣꯏ ꯍꯥꯏꯕꯅꯦꯕ꯫ ꯑꯗꯨꯃꯥꯏꯅ ꯂꯩꯔꯦ꯫ ꯑꯗꯨꯗꯤ ꯆꯠꯊꯗꯦ ꯍꯧꯖꯤꯛ ꯐꯥꯎꯕ ꯀꯣ꯫ ꯁꯤꯒꯤ ꯒ꯭ꯔꯥꯎꯟ ꯔꯨꯜꯁꯤꯃꯗꯤ ꯒꯣꯔꯃꯦꯟ ꯑꯣꯐ ꯏꯟꯗꯤꯌꯥꯒꯤ ꯃꯥꯌꯣꯛꯇ ꯑꯃꯗꯤ ꯁ꯭ꯇꯦꯠꯀꯤ ꯐꯣꯔꯁ ꯅꯠꯇ꯭ꯔꯒ ꯁꯦꯟꯇ꯭ꯔꯦꯜ ꯐꯣꯔꯁꯅ ꯃꯣꯏ ꯃꯊꯛꯇ ꯑꯣꯄꯔꯦꯁꯟ ꯑꯝꯇ ꯇꯧꯗꯦ ꯏꯟꯗꯤꯌꯥ ꯒꯣꯔꯃꯦꯟꯒꯤ ꯃꯥꯏꯀꯩꯗꯒꯤ꯫ ꯑꯗꯨꯒ ꯂꯣꯏꯅꯅ ꯃꯣꯏꯒꯤ ꯗꯤꯖꯤꯒꯅꯦꯇꯦꯠ ꯀꯦꯝꯅꯦꯕ ꯃꯊꯪꯒꯤ ꯂꯩꯕ ꯑꯩꯈꯣꯏꯒꯤ ꯒ꯭ꯔꯥꯎꯟ ꯔꯨꯜꯁꯦꯀꯣ꯫ ꯃꯤꯂꯤꯇꯦꯟ ꯈꯨꯗꯤꯡꯃꯛꯁꯤ ꯃꯈꯣꯏꯒꯤ ꯗꯤꯖꯤꯒꯅꯦꯇꯦꯠ ꯀꯦꯝ ꯑꯃ ꯁꯦꯝꯃ ꯀꯥꯟꯗ ꯊꯝꯃ ꯀꯥꯟꯗ ꯂꯩꯒꯗꯕꯅꯤ꯫ ꯗꯤꯖꯤꯒꯅꯦꯇꯦꯠ ꯀꯦꯝꯁꯤꯡꯗ ꯂꯩꯔꯤꯕ ꯑꯥꯔꯝꯁꯤꯡꯁꯦ, ꯃꯈꯣꯏꯅ ꯄꯥꯏꯕ ꯈꯨꯠꯂꯥꯏꯁꯤꯡꯁꯦ ꯑꯟꯗꯔ ꯗꯕꯜ ꯂꯣꯀꯤꯡ ꯁꯤꯁꯇꯦꯝ ꯑꯃꯗ ꯊꯝꯒꯗꯕꯅꯦꯕ꯫ ꯑꯩꯈꯣꯏꯒꯤ ꯈꯨꯠꯁꯨ ꯈꯨꯠꯂꯥꯏ ꯃꯌꯥꯝ, ꯃꯣꯏꯒꯤ ꯅꯣꯡꯃꯩ ꯅꯨꯡ ꯂꯩꯔꯤꯕꯀꯣ, ꯑꯥꯔꯝꯁ ꯑꯦꯟ ꯑꯦꯃꯨꯅꯤꯁꯟ ꯃꯌꯥꯝꯁꯦ꯫ ꯑꯗꯨꯒ ꯃꯗꯨꯗ ꯑꯗꯨꯒꯤ ꯄ꯭ꯔꯣꯇꯦꯛ ꯇꯧꯅꯕ ꯒꯥꯔꯗꯀꯤ ꯂꯤꯗꯔ ꯈꯔꯅ, ꯍꯥꯏꯗꯤ ꯃꯣꯏ ꯁꯪꯉꯤꯕ ꯀꯥꯡꯕꯨꯗꯨ ꯈꯛꯇꯪ ꯈꯨꯠꯂꯥꯏ ꯄꯥꯏꯒꯗꯕꯅꯤ, ꯑꯇꯩꯗꯤ ꯄꯥꯏꯕ ꯌꯥꯔꯣꯏ ꯍꯥꯏꯕꯅꯦꯕ꯫ ꯑꯗꯨꯒ ꯔꯦꯁꯄꯣꯟꯁꯤꯕꯤꯂꯤꯇꯤ ꯑꯣꯐ the ꯏꯟꯁꯔꯖꯦꯟ ꯍꯥꯏꯁꯦ, ꯃꯁꯤꯅ ꯑꯩꯈꯣꯏꯒꯤ ꯇꯔꯨꯛ ꯁꯨꯕ ꯀꯩꯅꯣꯁꯤꯗ, ꯑꯩꯈꯣꯏꯒꯤ ꯒ꯭ꯔꯥꯎꯟ ꯔꯨꯜꯁꯤꯗ ꯌꯥꯎꯔꯤꯅꯦꯕꯀꯣ꯫ ꯑꯗꯨꯅ ꯃꯗꯨꯅ ꯀꯩꯗꯧꯔꯦ ꯍꯥꯏ ꯀꯥꯟꯗ, ꯁꯤꯒꯅꯦꯇꯣꯔꯤ ꯑꯣꯏꯔꯤꯕ UPF ꯑꯃꯗꯤ KNOꯒꯤ ꯃꯤꯑꯣꯏꯁꯤꯡꯁꯦ, ꯁꯤꯅ ꯀꯟꯁꯇꯤꯇ꯭ꯌꯨꯁꯟ ꯑꯣꯐ ꯏꯟꯗꯤꯌꯥꯁꯦ ꯉꯥꯛꯑꯒ ꯆꯠꯀꯗꯕꯅꯦꯕꯀꯣ꯫ They shall abide by the Constitution of India, the laws of the land and the territorial integrity of Manipur ꯍꯥꯏꯕꯅꯦꯕ꯫ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯁꯦ ꯃꯁꯤ ꯀꯥꯏꯍꯜꯂꯣꯏ꯫ ꯑꯗꯨꯒ ꯃꯗꯨꯗ ꯃꯈꯣꯏꯅ ꯒꯣꯔꯃꯦꯟ ꯑꯣꯐ ꯏꯟꯗꯤꯌꯥꯗ ꯁꯞꯄꯣꯔꯠ ꯇꯧꯕ, ꯗꯦꯠ ꯃꯤꯟꯁ ꯀꯟꯁꯇꯤꯇ꯭ꯌꯨꯁꯟ ꯑꯣꯐ ꯏꯟꯗꯤꯌꯥꯁꯦ ꯑꯩꯈꯣꯏ ꯉꯥꯛꯅ ꯆꯠꯀꯅꯤ ꯍꯥꯏꯕ ꯑꯗꯨꯃꯥꯏꯅ ꯂꯩꯔꯦꯕꯀꯣ꯫ ꯑꯗꯨꯒ ꯃꯣꯏꯁꯤ all kinds of atrocities, extortion or among others, ꯃꯣꯏꯒꯤ ꯃꯔꯛꯇ ꯀꯅꯥꯒꯨꯝꯕꯅꯒꯨꯝꯕ ꯑꯦꯇ꯭ꯔꯣꯁꯤꯇꯤ ꯑꯝꯇ ꯇꯧꯔꯣꯏ ꯍꯥꯏꯅ ꯂꯩꯅꯦꯕ ꯃꯣꯏ꯫ ꯑꯗꯣ ꯏꯂꯤꯒꯦꯜ ꯇꯦꯛꯁꯦꯁ ꯃꯌꯥꯝ ꯑꯃ ꯂꯧꯔꯦ, ꯑꯗꯒꯤ ꯃꯣꯏ ꯑꯦꯇ꯭ꯔꯣꯁꯤꯇꯤ ꯃꯌꯥꯝ ꯑꯃ ꯆꯠꯊꯔꯦ꯫ ꯁꯤꯒꯤ ꯒ꯭ꯔꯥꯎꯟ ꯔꯨꯜ ꯃꯌꯥꯝꯁꯤꯅꯦꯕ꯫ ꯑꯗꯨꯒ ꯑꯔꯣꯏꯕ ꯒ꯭ꯔꯥꯎꯟ ꯔꯨꯜꯁꯤꯗ ꯂꯩꯔꯤꯁꯤ ꯑꯩꯈꯣꯏꯒꯤ ꯔꯤꯍꯦꯕꯤꯂꯤꯇꯦꯁꯟ ꯄꯦꯀꯦꯖꯅꯦꯕ ꯃꯣꯏꯁꯦ꯫ ꯍꯥꯏꯔꯤꯕ ꯊꯕꯛꯁꯤ ꯇꯧꯔꯒ ꯃꯣꯏꯁꯦ ꯗꯤꯖꯤꯒꯅꯦꯇꯦꯠ ꯀꯦꯝꯗ ꯂꯩꯕ ꯃꯇꯝꯗ ꯃꯈꯣꯏꯒꯤ ꯃꯟꯠꯂꯤ ꯁ꯭ꯇꯥꯏꯄꯦꯟꯁꯦꯀꯣ, ꯊꯥ ꯑꯃꯗ 5000 5,000 ꯄꯤꯒꯗꯕꯅꯦꯅ ꯄꯤꯔꯒ ꯂꯥꯛꯏꯅꯦ ꯍꯥꯏꯇꯥꯔꯦ꯫ ꯍꯟꯗꯛꯀꯤ ꯗꯨꯔꯤꯡ this ꯚꯥꯏꯂꯦꯟꯁꯇꯁꯨ ꯑꯩꯈꯣꯏ ꯃꯌꯥꯝ ꯑꯃ ꯁꯦꯡꯁꯟ ꯇꯧꯔꯒ ꯑꯗꯨꯝ ꯄꯤꯀꯣ꯫ ꯑꯗꯨ ꯀꯩꯁꯨ ꯀꯥꯏꯗꯦ, ꯄꯤꯁꯅꯨ, ꯃꯣꯏꯒꯤ ꯑꯗꯨ ꯄꯤꯕꯅꯤ꯫ ꯑꯗꯨꯕꯨ ꯃꯈꯣꯏꯅ ꯇꯧꯔꯤꯕ ꯊꯕꯛ ꯃꯌꯥꯝ, ꯉꯁꯥꯏ ꯒ꯭ꯔꯥꯎꯟ ꯔꯨꯜ ꯊꯨꯒꯥꯏꯔꯤꯕ ꯃꯌꯥꯝꯁꯦ, ꯃꯄꯨꯡ ꯑꯣꯏꯕ ꯃꯣꯏꯒꯤ ꯒ꯭ꯔꯥꯎꯟ ꯔꯨꯜꯁꯤꯗ ꯃꯥꯒꯤ ꯔꯦꯁꯄꯣꯟꯁꯤꯕꯤꯂꯤꯇꯤ ꯑꯣꯐ the ꯏꯟꯁꯔꯖꯦꯟ ꯍꯥꯏꯅ ꯑꯃ ꯌꯥꯎꯔꯤꯕ ꯑꯩꯈꯣꯏꯒꯤ ꯇꯔꯨꯛ ꯁꯨꯕ ꯒ꯭ꯔꯥꯎꯟ ꯔꯨꯜꯁꯦ, ꯃꯁꯤꯗꯤ ꯀꯝꯄ꯭ꯂꯤꯠꯂꯤ ꯚꯥꯏꯑꯣꯂꯦꯠ ꯇꯧꯔꯦꯕ꯫ ꯑꯗꯨ ꯇꯧꯕ ꯃꯇꯝꯁꯤꯗ ꯒꯣꯔꯃꯦꯟ ꯑꯣꯐ ꯏꯟꯗꯤꯌꯥꯗ ꯃꯗꯨꯅ ꯀꯩꯒꯨꯝꯕ ꯃꯈꯜꯒꯤ ꯑꯦꯐꯦꯛ ꯑꯝꯇ ꯇꯧꯗꯦꯅ ꯂꯧꯋꯦꯕ꯫ ꯁꯝꯇꯥꯏꯝꯁ ꯃꯗꯨ ꯇꯧꯕ ꯃꯇꯝꯗ ꯑꯩꯈꯣꯏꯒꯤ ꯄꯤꯄꯜꯗꯒꯤ ꯀꯩꯅꯣ ꯈꯔ, ꯚꯣꯏꯁ ꯈꯔ ꯂꯥꯛꯑꯦ, ꯔꯦꯁ ꯇꯧꯔꯛꯈ꯭ꯔꯦ, ꯑꯦꯖꯤꯇꯦꯁꯟ ꯃꯌꯥꯝ ꯆꯪꯁꯤꯜꯂꯦ, ꯁꯤ ꯇꯧꯒꯅꯨ, ꯂꯧꯊꯣꯛꯎ ꯈꯣꯠꯂꯨ ꯍꯥꯏꯕꯒꯤ ꯃꯌꯥꯝ ꯂꯥꯛꯑꯦ꯫ ꯑꯗꯨ ꯅꯠꯇꯕ ꯃꯈꯜꯒꯤ ꯌꯥꯝꯅ ꯍꯥꯔꯁꯤꯞ ꯑꯣꯏꯕ ꯒꯣꯔꯃꯦꯟ ꯑꯣꯐ ꯏꯟꯗꯤꯌꯥꯒꯤ ꯐꯣꯔꯁꯦꯁꯁꯤꯡꯗ ꯑꯦꯇꯦꯛ ꯇꯧꯗꯅ, ꯑꯗꯩ ꯁ꯭ꯇꯦꯠ ꯐꯣꯔꯁꯁꯤꯡꯗ ꯑꯦꯇꯦꯛ ꯇꯧꯗꯅ ꯈꯣꯠꯇꯅ ꯑꯝꯇ ꯇꯧꯕ ꯅꯠꯇꯕꯅꯤꯅ, ꯒꯣꯔꯃꯦꯟ ꯑꯣꯐ ꯏꯟꯗꯤꯌꯥꯒꯤ ꯃꯦꯁꯤꯅꯔꯤ ꯑꯃꯗꯤ ꯂꯣ ꯑꯦꯟꯐꯣꯔꯁꯃꯦꯟ ꯑꯦꯖꯦꯟꯁꯤꯁꯤꯡꯗ ꯁꯣꯛꯇꯕꯅꯤꯅ ꯃꯣꯏꯗꯗꯤ ꯀꯥꯏꯗꯦꯅ ꯈꯜꯂꯦꯕ꯫ ꯑꯗꯨꯕꯨ ꯑꯩꯈꯣꯏꯒꯤ ꯅꯦꯁꯅꯦꯜꯒꯤ ꯏꯟꯇꯔꯦꯁꯇ ꯌꯦꯡꯉꯛꯄꯗ ꯑꯩꯈꯣꯏꯁꯤ as a part of India, ꯑꯩꯈꯣꯏꯁꯤ ꯑꯩꯈꯣꯏꯒꯤ ꯂꯝ ꯃꯆꯦꯠ ꯑꯃ ꯀꯥꯏꯕ ꯍꯥꯏꯁꯤ ꯒꯣꯔꯃꯦꯟ ꯑꯣꯐ ꯏꯟꯗꯤꯌꯥꯒꯤ ꯃꯆꯦꯠ ꯑꯃ ꯀꯥꯏꯕꯅꯦꯅ ꯂꯧꯒꯗꯕꯅꯦꯕ꯫ ꯑꯩꯈꯣꯏꯒꯤ ꯁꯤꯇꯤꯖꯟ ꯑꯃꯒꯤ ꯐꯪꯐꯝ ꯊꯣꯛꯄ ꯔꯥꯏꯠꯁꯦ, ꯀꯟꯁꯇꯤꯇ꯭ꯌꯨꯁꯟꯅ ꯄꯤꯔꯤꯕ ꯁꯤꯇꯤꯖꯟ ꯑꯃꯒꯤ ꯄꯤꯔꯤꯕ ꯐꯟꯗꯥꯃꯦꯟꯇꯦꯜ ꯔꯥꯏꯠꯁ ꯃꯌꯥꯝꯁꯦ, ꯃꯁꯤ ꯐꯪꯒꯗꯕ ꯁꯤꯇꯤꯖꯟꯁꯦ ꯑꯩꯈꯣꯏ ꯃꯅꯤꯄꯨꯔꯒꯤ ꯃꯤꯁꯤꯡꯁꯤꯗꯤ ꯐꯪꯕ ꯌꯥꯗꯕ ꯒ꯭ꯔꯨꯞꯇ ꯑꯣꯏꯔꯕ꯭ꯔꯥ ꯍꯥꯏꯕ ꯀꯣꯏꯁꯟꯗꯨꯃ ꯂꯥꯛꯑꯦꯕ꯫ ꯑꯗꯨꯅ ꯑꯩꯈꯣꯏꯒꯤ ꯐꯟꯗꯥꯃꯦꯟꯇꯦꯜ ꯗ꯭ꯌꯨꯇꯤꯁ ꯇꯧꯔꯤꯕ ꯑꯩꯈꯣꯏꯅ ꯐꯟꯗꯥꯃꯦꯟꯇꯦꯜ ꯔꯥꯏꯠ ꯀꯩꯒꯤ ꯐꯪꯉꯣꯏꯗꯣꯏꯅꯣ ꯍꯥꯏꯕꯒꯤ ꯂꯥꯛꯏꯕ ꯋꯥꯀꯠꯇꯤ ꯋꯥꯍꯪꯗꯨꯗ ꯂꯥꯛꯄ ꯃꯇꯝꯗ ꯃꯣꯏꯒꯤ ꯀꯟꯁꯇꯤꯇ꯭ꯌꯨꯁꯟꯁꯦ ꯃꯈꯣꯏꯅ ꯂꯣꯏꯅ ꯃꯗꯨ ꯚꯥꯏꯑꯣꯂꯦꯠ ꯇꯧꯔꯦ, ꯉꯥꯛꯑꯒ ꯆꯠꯇ꯭ꯔꯦ꯫ ꯃꯣꯏꯅ ꯑꯩꯈꯣꯏꯅ ꯂꯣ ꯑꯦꯕꯥꯏꯗꯤꯡ ꯁꯤꯇꯤꯖꯟ ꯑꯃ ꯑꯣꯏꯅ ꯃꯈꯣꯏꯒꯤ ꯁꯨꯗ ꯌꯥꯎꯔꯤꯕ ꯒ꯭ꯔꯨꯞꯁꯤꯡꯁꯤꯅ ꯀꯟꯁꯇꯤꯇ꯭ꯌꯨꯁꯟꯁꯦ ꯑꯦꯕꯥꯏꯠ ꯇꯧꯔ ꯆꯠꯀꯅꯤ ꯍꯥꯏꯕꯗꯨ ꯑꯗꯨ ꯆꯠꯇ꯭ꯔꯦꯕ꯫ ꯆꯠꯇꯕ ꯃꯌꯥꯝꯗ ꯉꯁꯥꯏꯒꯤ ꯖꯣꯏꯟ ꯃꯣꯅꯤꯇꯔꯤꯡ ꯒ꯭ꯔꯨꯞꯇꯨꯅ ꯊꯕꯛ ꯑꯝꯇ ꯇꯧꯗꯦꯕ꯫ ꯑꯗꯥꯏ ꯃꯇꯥꯡꯁꯦ ꯂꯥꯛꯄ ꯃꯇꯝꯗ ꯑꯩꯈꯣꯏꯒꯤ ꯂꯣ ꯑꯦꯟ ꯑꯣꯔꯗꯔꯒꯤ ꯁꯤꯆꯨꯋꯦꯁꯟ ꯅꯠꯇ꯭ꯔꯒ ꯑꯩꯈꯣꯏꯒꯤ ꯂꯥꯛꯏꯕ ꯇꯦꯔꯤꯇꯣꯔꯤꯌꯦꯜ ꯏꯟꯇꯤꯒ꯭ꯔꯤꯇꯤꯒꯤ ꯋꯥꯐꯝ, ꯑꯗꯩ ꯇꯣꯉꯥꯟ ꯇꯣꯉꯥꯟꯕ ꯏꯁꯨꯁ ꯃꯌꯥꯝ ꯑꯃ ꯊꯣꯛꯂꯛꯑꯕ ꯐꯥꯎꯕꯗ ꯇꯥꯁꯤꯟ ꯎꯁꯤꯟꯅꯗꯅ ꯑꯗꯨꯝ ꯂꯩꯕ ꯉꯝꯃꯤꯕ ꯒꯣꯔꯃꯦꯟꯁꯦ, ꯁꯤꯅ ꯑꯆꯧꯕ ꯀꯩꯅꯣ ꯑꯃ, ꯃꯇꯦꯡ ꯑꯃ ꯄꯥꯡꯁꯤꯜꯂꯀꯥꯟꯗ ꯃꯣꯏꯗ ꯐ꯭ꯔꯤ ꯃꯨꯚꯃꯦꯟ, ꯑꯗꯨꯒ ꯉꯁꯥꯏꯒꯤ ꯄꯦꯔꯦꯂꯦꯜ ꯒꯣꯔꯃꯦꯟ ꯑꯃꯗꯧꯅ ꯍꯥꯏꯕꯗ ꯉꯁꯥꯏꯗꯤ ꯒꯣꯔꯃꯦꯟ ꯑꯃ ꯑꯣꯏꯇꯥꯔꯗꯤ ꯃꯣꯏꯁꯤ ꯇꯦꯛꯁ ꯔꯤꯁꯤꯚꯦꯕꯜ ꯑꯣꯏꯕꯀꯣ, ꯇꯦꯛꯁꯁꯦ ꯂꯧꯕ ꯌꯥꯕ, ꯀꯂꯦꯛꯁꯟ ꯇꯧꯕ ꯉꯝꯕꯒꯤ ꯃꯣꯏꯗ ꯄꯋꯥꯔ ꯄꯤꯔꯕꯗꯧꯅ ꯀꯂꯦꯛꯁꯟ ꯃꯌꯥꯝ ꯇꯧꯔ ꯂꯩꯔꯤ, ꯃꯌꯥꯝꯅ ꯂꯣꯏ ꯈꯪꯉꯦꯕꯀꯣ꯫ ꯁꯨꯃꯥꯏꯅ ꯈꯪꯉꯤꯕ ꯃꯌꯥꯝꯁꯤꯗ ꯑꯩꯈꯣꯏꯒꯤ ꯂꯣ ꯂꯦꯁꯁꯨ ꯑꯣꯏꯍꯜꯂꯦ꯫ ꯂꯣ ꯂꯩꯇ꯭ꯔꯕ ꯂꯩꯕꯥꯛ ꯑꯃꯗ, ꯑꯗꯨꯒ ꯈꯨꯠꯂꯥꯏ ꯄꯥꯏꯕꯁꯤꯡꯅ ꯇꯧꯅꯤꯡ ꯇꯧꯅꯤꯡꯕ ꯇꯧꯔꯛꯄ ꯍꯥꯏꯁꯤ ꯃꯥꯒꯤ ꯑꯇꯣꯞꯄ ꯒꯚꯔꯟꯃꯦꯟ ꯑꯃ ꯂꯩꯔꯦ ꯍꯥꯏꯕꯒꯤ ꯈꯨꯗꯝꯗꯨꯅꯤ꯫ ꯑꯗꯨꯒ ꯏꯁꯝ ꯁꯝꯅ ꯑꯩꯈꯣꯏꯅ ꯍꯥꯏ, ꯑꯩꯈꯣꯏꯒꯤ ꯔꯤꯚꯣꯂꯨꯁꯟꯒꯤ ꯊꯤꯑꯣꯔꯤ ꯃꯌꯥꯝ ꯑꯃꯗ ꯂꯥꯛꯄꯗ, ꯗ ꯊꯤꯑꯣꯔꯤ ꯑꯣꯐ ꯔꯤꯚꯣꯂꯨꯁꯟꯗ ꯍꯥꯏꯕꯁꯤ ꯃꯣꯏꯅ ꯒꯚꯔꯟꯃꯦꯟ ꯑꯃ ꯑꯣꯏꯔꯛꯀꯗꯣꯏꯅꯤ, ꯃꯁꯤꯗ ꯄꯤꯄꯜꯅ ꯁꯦꯝꯕ ꯒꯚꯔꯟꯃꯦꯟ ꯑꯃꯒ ꯑꯣꯏꯔꯛꯅꯕꯒꯤ ꯃꯈꯣꯏꯁꯦ embryonic type of government, government ꯑꯃ ꯁꯦꯝꯕ ꯍꯧꯔꯛꯄꯒꯤ ꯃꯇꯝꯗꯨꯅꯤ꯫ ꯃꯈꯣꯏꯁꯨ they have the right to collect the taxes from the citizen ꯍꯥꯏꯕ ꯑꯗꯨꯃꯥꯏꯅ ꯂꯩꯊꯣꯛꯈ꯭ꯔꯦꯕ ꯁꯤꯒꯤ ꯄꯤꯔꯛꯄꯁꯤꯗ꯫ ꯑꯗ ꯑꯩꯅ ꯐꯥꯔꯁ ꯔꯥꯎꯟꯗ ꯌꯥꯝ ꯇꯦꯟꯁꯤꯟꯖꯕꯗ ꯑꯩ ꯊꯝꯖꯅꯤꯡꯕꯁꯦ, ꯃꯁꯤ ꯂꯣꯏꯅꯃꯛ ꯇꯧꯍꯜꯂꯤꯁꯤ ꯒꯣꯔꯃꯦꯟ ꯑꯣꯐ ꯏꯟꯗꯤꯌꯥꯅ ꯇꯧꯕꯅꯤ꯫ ꯑꯗꯨꯒ ꯂꯣꯏꯅꯅ ꯑꯩꯈꯣꯏꯗ ꯀꯨꯀꯤ ꯃꯤꯂꯤꯇꯦꯟꯁꯤꯡ ꯅꯠꯇ꯭ꯔꯒ ꯁꯤꯗ ꯑꯟꯗꯔꯒ꯭ꯔꯥꯎꯟ ꯑꯥꯎꯠꯐꯤꯠ ꯃꯌꯥꯝ ꯋꯥꯔꯤ ꯁꯥꯔꯤꯕ ꯃꯌꯥꯝ ꯌꯥꯎꯔꯤꯕꯁꯤꯡꯁꯤꯗ ꯒ꯭ꯔꯥꯎꯟ ꯔꯨꯜ ꯊꯨꯒꯥꯏꯍꯟꯕ, ꯉꯥꯛꯍꯟꯕ ꯅꯠꯇ꯭ꯔꯒ ꯃꯗꯨ ꯒ꯭ꯔꯥꯎꯟ ꯔꯨꯜ ꯊꯨꯒꯥꯏꯔ ꯐꯥꯎꯕꯗ ꯀꯔꯤꯝꯇ ꯌꯦꯡꯗꯅ ꯂꯩꯕ ꯉꯁꯥꯏꯒꯤ ꯖꯣꯏꯟ ꯃꯣꯅꯤꯇꯔꯤꯡ ꯒ꯭ꯔꯨꯞꯇ ꯌꯥꯎꯔꯤꯕ, IGPꯒꯤ ꯂꯦꯚꯦꯜꯗ ꯌꯥꯎꯔꯤꯕ ꯃꯥꯒꯤ ꯇꯣꯉꯥꯟ ꯇꯣꯉꯥꯟꯕ ꯀꯩꯅꯣꯁꯤꯡꯀꯣ, ꯃꯤꯍꯨꯠꯁꯤꯡ ꯍꯥꯏꯇꯥꯔꯦ, ꯌꯥꯎꯔꯤꯕ ꯃꯌꯥꯝꯁꯤ ꯀꯔꯤꯝꯇ ꯃꯊꯧ ꯇꯧꯗꯅ ꯂꯩꯔꯛꯄꯁꯤ ꯌꯥꯝ ꯀꯨꯏꯔꯦ꯫ ꯑꯗꯨꯅ ꯃꯈꯣꯏꯅ ꯍꯧꯖꯤꯛ ꯑꯅꯧꯕ ꯔꯤꯀ꯭ꯔꯨꯏꯠ ꯇꯧꯕ ꯌꯥꯗꯕꯒ ꯍꯥꯏꯕ ꯒ꯭ꯔꯥꯎꯟ ꯔꯨꯜꯗ ꯌꯥꯎꯔꯤꯕ ꯃꯌꯥꯝ ꯁꯤ ꯍꯥꯟꯅ ꯂꯩꯔꯝꯃꯤꯕ 2500 ꯑꯦꯔꯥꯎꯟ ꯁ꯭ꯋꯥꯏꯃꯨꯛꯀꯤ ꯃꯁꯤꯡ ꯑꯃꯅꯤ ꯍꯥꯟꯅ ꯋꯥꯔꯤ ꯁꯥꯕ, ꯁꯕꯖꯦꯛ ꯇꯨ ꯀꯔꯦꯛꯁꯟ ꯀꯣ, ꯑꯦꯛꯖꯦꯛ ꯃꯁꯤꯡꯗꯣ ꯅꯠꯇ꯭ꯔꯁꯨ꯫ ꯑꯗꯣ ꯍꯧꯖꯤꯛꯇꯤ ꯀꯌꯥꯝ ꯂꯩꯔꯤꯅꯣꯁꯦ ꯍꯥꯏꯕ ꯉꯝꯗꯦꯕ꯫ Then illegal influx ꯃꯌꯥꯝ ꯑꯃ, ꯏꯃꯤꯒ꯭ꯔꯦꯟ ꯃꯌꯥꯝ ꯑꯃ ꯆꯪꯁꯤꯜꯂꯛꯑꯀꯥꯟꯗ ꯃꯁꯤꯡ ꯃꯌꯥꯝ ꯍꯦꯟꯒꯠꯂꯀꯥꯟꯗ ꯂꯥꯟ ꯇꯧꯕ, then ꯃꯣꯏꯗ ꯉꯁꯥꯏꯒꯤ ꯃꯁꯤꯡ ꯍꯦꯟꯒꯠꯂꯅꯕ ꯇꯧꯕ, then ꯑꯗꯨꯒ ꯍꯥꯟꯅ ꯂꯩꯔꯝꯕ ꯏꯟꯗꯤꯖꯤꯅꯁ ꯄꯤꯄꯜꯁꯤꯡꯁꯤꯗ ꯃꯈꯣꯏꯅ ꯀꯩꯅꯣ ꯇꯧ, ꯐꯣꯔꯁꯤꯕꯂꯤ ꯃꯈꯣꯏꯅ ꯄꯥꯝꯕ ꯊꯕꯛꯇꯣ ꯇꯧꯒꯗꯕꯅꯦ ꯍꯥꯏꯕ ꯃꯌꯥꯝ ꯑꯃ ꯊꯦꯡꯅꯕ꯫ ꯑꯗꯨꯒ ꯃꯤꯆꯝꯒꯤ ꯃꯔꯛꯇꯗꯤ ꯑꯩꯈꯣꯏꯒꯤ ꯏꯔꯥꯡ ꯀꯩꯁꯨ ꯄꯥꯝꯗꯕ, ꯍꯥꯏꯗꯤ ꯄꯤꯁ ꯍꯥꯏꯕꯁꯤ ꯅꯠꯇꯅ ꯀꯔꯤꯃꯠꯇ ꯁꯣꯂꯨꯁꯟ ꯂꯩꯔꯣꯏ, ꯑꯩꯈꯣꯏ ꯄꯤꯁꯐꯨꯜꯂꯤ ꯂꯩꯃꯤꯟꯅꯒꯗꯧꯗ ꯂꯥꯟꯅ ꯀꯔꯤꯒꯨꯝꯕ ꯑꯐꯕ ꯔꯤꯖꯜ ꯑꯝꯇ ꯂꯩꯇꯦ ꯍꯥꯏꯕꯁꯦ ꯃꯈꯣꯏ ꯈꯪꯕ ꯃꯤ ꯃꯌꯥꯝ ꯑꯃ ꯌꯥꯎꯔꯤꯕ꯫ ꯑꯗꯨꯕꯨ ꯃꯈꯣꯏꯒꯤ ꯃꯆꯤꯟꯁꯦ ꯃꯦꯟꯁꯤꯜꯂꯀꯥꯟꯗ ꯃꯗꯨ ꯇꯧꯕ ꯉꯝꯅꯗꯕ ꯍꯥꯏꯕꯁꯦ, ꯈꯨꯠꯂꯥꯏ ꯄꯥꯏꯍꯜꯂꯤꯕ, ꯇꯧꯍꯜꯂꯤꯕ ꯃꯌꯥꯝꯁꯦ, ꯁꯤꯅ ꯇꯥꯛꯏꯗꯤ ꯒꯣꯔꯃꯦꯟꯅ ꯃꯈꯣꯏꯗ ꯐꯖꯅ ꯐ꯭ꯔꯤ ꯍꯦꯟꯗ ꯊꯥꯔꯒ ꯊꯕꯛ ꯇꯧꯔꯣ ꯍꯥꯏꯅ ꯁꯤꯟꯅꯕ ꯑꯃ, ꯍꯥꯏꯗꯤ ꯄꯦꯔꯦꯂꯦꯜ ꯒꯣꯔꯃꯦꯟ ꯑꯃ, ꯉꯁꯤꯒꯤ ꯇꯥꯏꯇꯜꯁꯤꯅ ꯄꯤꯔꯤꯕ ꯑꯩꯈꯣꯏ ꯗꯤꯁꯀꯁꯟꯁꯤꯒꯤꯀꯣ, ꯁꯨꯃꯥꯏꯅ ꯑꯃ ꯂꯩꯔꯕꯗꯧꯅ ꯐꯥꯎꯔꯦ꯫ ꯃꯗꯨꯃꯛ ꯑꯩꯈꯣꯏꯒꯤ ꯄ꯭ꯔꯨꯞ ꯇꯧꯕ ꯏꯚꯤꯗꯦꯟꯁ ꯃꯌꯥꯝ ꯑꯃ ꯂꯩ ꯍꯥꯏꯕꯁꯦ ꯑꯩꯈꯣꯏ ꯃꯦꯗꯤꯌꯥ ꯔꯤꯄꯣꯔꯠ ꯃꯌꯥꯝꯗꯒꯤ ꯈꯪꯉꯤ꯫ Then ꯑꯇꯩ ꯑꯇꯩ ꯍꯛꯊꯦꯡꯅ ꯊꯦꯡꯅꯕ ꯑꯦꯛꯁꯄꯤꯔꯤꯌꯦꯟꯁ ꯃꯌꯥꯝ ꯑꯃ ꯂꯩꯔꯤ꯫ ꯑꯗꯨꯅ ꯃꯁꯦ ꯄꯨꯝꯅꯃꯛꯀꯤ ꯔꯦꯁꯄꯣꯟꯁꯤꯕꯜꯁꯦ ꯒꯣꯔꯃꯦꯟ ꯑꯣꯐ ꯏꯟꯗꯤꯌꯥꯅ ꯑꯣꯏꯒꯗꯕꯅꯦ ꯁꯦ ꯑꯩ ꯁꯨꯃꯥꯏꯅ ꯐꯥꯔꯁ ꯑꯣꯀꯦ ꯑꯣꯖꯥ, thank you so much. ꯌꯥꯝ ꯐꯖꯅ ꯊꯝꯕꯤꯔꯦ ꯑꯣꯖꯥꯅ꯫ ꯑꯩꯈꯣꯏ ꯍꯧꯖꯤꯛ ꯒ꯭ꯔꯥꯎꯟ ꯔꯨꯜ ꯃꯌꯥꯝ ꯑꯃ ꯁꯣꯝꯅ ꯊꯨꯒꯥꯏ ꯇꯥꯔꯒꯁꯨ ꯒꯚꯔꯟꯃꯦꯟ ꯑꯣꯐ ꯏꯟꯗꯤꯌꯥꯗꯗꯤ ꯁꯣꯛꯇꯕꯅꯤꯅ ꯃꯈꯣꯏꯅ ꯀꯩꯝꯇ ꯇꯧꯗꯕ꯫ ꯑꯗꯨꯒ ꯒꯚꯔꯟꯃꯦꯟ ꯑꯣꯐ ꯏꯟꯗꯤꯌꯥꯒꯤ ꯑꯣꯖꯥꯅꯁꯨ ꯃꯌꯦꯛ ꯁꯦꯡꯅ ꯐꯖꯅ ꯊꯝꯕꯤꯈꯤꯗꯨ ꯃꯔꯤꯛ ꯆꯨꯝꯅ ꯃꯈꯣꯏꯒꯤ ꯂꯩꯔꯤꯕ ꯃꯦꯁꯤꯅꯔꯤ ꯅꯠꯇ꯭ꯔꯒ ꯂꯣ ꯑꯦꯟꯐꯣꯔꯁꯃꯦꯟ ꯑꯦꯖꯦꯟꯁꯤꯗ ꯀꯩꯝꯇ ꯁꯣꯛꯍꯟꯕ ꯅꯠꯇꯕꯅꯤꯅ ꯑꯗꯨꯝ ꯍꯥꯏꯕꯗꯤ ꯇꯧꯍꯟꯕ ꯍꯥꯏꯇꯥꯔꯦ, ꯁꯤꯒꯤ ꯐ꯭ꯔꯤꯗꯝꯁꯦ ꯄꯤꯕ꯫ ꯑꯗꯨꯒ ꯃꯣꯅꯤꯇꯔꯤꯡ ꯒ꯭ꯔꯨꯞ ꯂꯩꯇꯥꯔꯒꯁꯨ ꯐꯖꯅ ꯌꯦꯡꯁꯤꯟꯗꯕꯅꯤꯅ ꯀꯣꯟꯁꯇꯤꯇ꯭ꯌꯨꯁꯟꯒꯤ ꯂꯣꯁꯤꯡꯁꯤ ꯃꯌꯥꯝ ꯏꯜꯂꯛꯇꯕ, ꯊꯨꯒꯥꯏꯔꯛꯄ ꯄꯣꯠꯁꯦ ꯃꯌꯥꯝ ꯑꯃ ꯂꯩ꯫ ꯑꯗꯨꯅ ꯑꯩ ꯑꯣꯖꯥ ꯍꯦꯝꯆꯟꯗ꯭ꯔ ꯂꯥꯛꯆꯅꯤꯡꯕꯁꯦ, ꯑꯣꯖꯥ, ꯑꯩꯈꯣꯏ ꯇꯁꯦꯡꯅ ꯍꯧꯖꯤꯛ ꯁ꯭ꯇꯦꯠ ꯑꯁꯤꯗ ꯊꯣꯛꯏꯕ ꯏꯟꯁꯇꯦꯕꯤꯂꯤꯇꯤ, ꯏꯔꯥꯡꯒꯤ ꯊꯣꯛꯍꯜꯂꯛꯄꯒꯤ ꯄꯣꯠꯁꯤ ꯑꯩꯈꯣꯏꯒꯤ ꯁꯨꯅ ꯑꯣꯏꯔꯕ꯭ꯔꯥ, by acting as the parallel government ꯑꯃ ꯑꯣꯏꯅ ꯑꯦꯛ ꯇꯧꯔꯀꯥꯟꯗ ꯄꯨꯔꯥ ꯂꯣ ꯂꯩꯇ꯭ꯔꯕ ꯄꯣꯠ ꯑꯃ ꯑꯣꯏꯅ ꯑꯩꯈꯣꯏꯅ ꯁꯨꯁꯦ ꯉꯁꯤꯒꯤ ꯇꯣꯄꯤꯛꯀꯤ ꯊꯝꯖꯔꯤꯕ ꯁꯨꯃꯥꯏꯅ ꯎꯕ ꯌꯥꯕ꯭ꯔꯥ? ꯑꯣꯖꯥ, ꯀꯔꯤ ꯃꯤꯠꯌꯦꯡ ꯊꯝꯕꯤꯅꯤꯡꯉꯤ, ꯑꯣꯖꯥ? ꯍꯣꯏ, ꯐꯦꯛꯇꯔ ꯑꯃꯅꯤ ꯍꯥꯏꯕꯗꯤ ꯌꯥꯏ꯫ ꯁꯨꯁꯤꯅ ꯐꯦꯛꯇꯔ ꯑꯃꯅꯤ ꯍꯥꯏꯅ ꯍꯥꯏꯕꯗꯨꯗꯤ ꯑꯗꯨꯝ ꯂꯥꯜꯂꯔꯣꯏꯕꯀꯣ꯫ ꯑꯗ ꯁꯤꯗ ꯂꯣꯂꯦꯁ ꯑꯣꯏꯕꯗꯧꯅ ꯍꯦꯛꯇ ꯐ꯭ꯔꯤ ꯍꯦꯟꯗ ꯊꯥꯗꯣꯛꯑꯒ ꯃꯣꯏꯅ ꯇꯧꯅꯤꯡ ꯇꯧꯅꯤꯡꯕꯗ ꯁꯨꯝ ꯇꯧꯕꯗ ꯌꯥꯔꯤꯁꯦ, ꯁꯤꯅꯦꯕ ꯑꯉꯛꯄꯗꯤ꯫ ꯊꯑꯣꯏꯅ ꯇꯧꯍꯟꯕ ꯑꯃ ꯌꯥꯎꯔꯤꯕ꯫ ꯑꯗꯨꯗ ꯌꯦꯡꯉ ꯂꯩꯕ ꯍꯥꯏꯇꯥꯔꯦ꯫ ꯑꯗ ꯁ꯭ꯋꯥꯏꯁꯤꯗꯅꯤ, ꯁꯤꯗ ꯂꯥꯛꯀꯥꯟꯗ ꯒ꯭ꯔꯥꯎꯟ ꯔꯨꯜ ꯑꯗꯩ ꯁꯨꯒꯤ ꯃꯇꯥꯡꯗꯗꯤ ꯌꯥꯝ ꯐꯖꯅ ꯍꯥꯏꯕꯤꯈ꯭ꯔꯦ꯫ ꯑꯗꯣꯝꯗ ꯑꯃꯨꯛ ꯂꯥꯛꯇ꯭ꯔꯒꯁꯨꯀꯣ, ꯃꯁꯤꯗ ꯑꯩꯈꯣꯏꯅ ꯎꯔꯤꯕꯁꯦ, ꯉꯁꯤ ꯑꯩꯈꯣꯏ ꯃꯌꯥꯝꯅ ꯎꯔꯤꯕꯁꯦ, ꯃꯁꯤꯗꯤ ꯇꯧꯒꯦ ꯌꯥꯎꯅ ꯇꯧꯍꯟꯕ ꯑꯃ ꯌꯥꯎꯔꯤꯕ꯫ ꯃꯗꯨꯗꯅꯤ ꯍꯥꯏꯐꯝ ꯈꯪꯗꯕ, ꯄꯦꯟꯗꯕ ꯃꯌꯥꯝ ꯑꯃ ꯃꯤꯌꯥꯝꯒꯤ ꯄꯨꯛꯅꯤꯡꯗ ꯐꯥꯎꯔꯤꯁꯦ ꯃꯁꯤꯅꯤ꯫ ꯃꯁꯤꯗ ꯏꯟꯗꯤꯌꯥꯅ ꯅꯣꯔꯠ ꯏꯁꯇ ꯌꯦꯡꯕ ꯃꯤꯠꯌꯦꯡ, ꯄꯥꯔꯇꯤꯀꯨꯂꯔꯂꯤ ꯃꯅꯤꯄꯨꯔꯗ ꯌꯦꯡꯕ ꯃꯤꯠꯌꯦꯡꯁꯤꯒ ꯃꯔꯤ ꯂꯩꯅꯩ ꯍꯥꯏꯅ ꯂꯧꯕ ꯌꯥꯏ꯫ ꯁꯤ ꯌꯦꯡꯕꯤꯔꯣ, ꯃꯅꯤꯄꯨꯔꯗ ꯍꯟꯖꯤꯟ ꯍꯟꯖꯤꯟ ꯑꯩꯈꯣꯏꯒꯤ ꯀꯥꯡꯂꯨꯞꯀꯤ ꯏꯔꯥꯡꯁꯦ ꯍꯥꯠꯅ ꯁꯨꯅꯕ ꯃꯤ, ꯑꯩꯈꯣꯏꯒꯤ ꯆꯥ ꯀꯌꯥ ꯁꯤꯈꯤꯕꯁꯦꯀꯣ꯫ ꯑꯗꯒꯤ ꯅꯥꯒꯥꯒ ꯀꯨꯀꯤ ꯑꯃꯨꯛ ꯍꯥꯠꯅꯩ, ꯄꯥꯏꯇꯦꯒ ꯀꯨꯀꯤꯒꯤ ꯃꯔꯛꯇ ꯑꯃꯨꯛ ꯍꯥꯠꯅꯩ, ꯑꯗꯒꯤ ꯃꯤꯇꯩ ꯑꯃꯁꯨꯡ ꯃꯤꯇꯩ ꯄꯥꯉꯜꯒꯤ ꯃꯔꯛꯇꯁꯨ ꯂꯩꯈ꯭ꯔꯦꯀꯣ꯫ ꯑꯗꯒꯤ ꯃꯤꯇꯩ ꯑꯃꯁꯨꯡ ꯅꯥꯒꯥꯒꯤ ꯃꯔꯛꯇꯁꯨ ꯁꯤꯒꯨꯝꯕ ꯏꯔꯥꯡꯁꯤ ꯊꯣꯛꯄ ꯌꯥꯕꯒꯤ ꯐꯤꯕꯝꯁꯤ ꯌꯥꯝ ꯂꯥꯛꯈ꯭ꯔꯦꯕ꯫ ꯑꯗꯨꯕꯨ ꯍꯣꯏ, ꯏꯟꯗꯤꯖꯤꯅꯁ ꯄꯤꯄꯜ ꯃꯁꯦꯟ ꯃꯔꯛ ꯑꯣꯏꯕꯅꯔ ꯈꯤꯇꯪꯗꯤ ꯐꯥꯊꯅꯕ ꯑꯃ ꯌꯥꯎꯕꯗꯒꯤ ꯃꯗꯨꯃꯛꯇꯤ ꯑꯣꯏꯈꯤꯗꯦꯕ꯫ ꯖꯨꯟ 18ꯒꯤ ꯊꯧꯗꯣꯛꯁꯤꯡ ꯑꯗꯒꯤ ꯃꯈꯥ ꯇꯥꯔꯛꯄꯗ ꯑꯣꯏꯈꯤꯕ ꯐꯤꯕꯝ ꯃꯌꯥꯝꯗꯣ ꯁꯦꯡꯅ ꯍꯥꯏꯔꯒꯗꯤ ꯃꯗꯨꯗꯁꯨ ꯑꯁꯤꯒꯨꯝꯕ ꯀ꯭ꯂꯥꯁ ꯑꯃ ꯊꯣꯛꯂꯝꯕ ꯌꯥꯕꯒꯤ ꯑꯀꯤꯕꯗꯨ ꯂꯩꯌꯦꯕ꯫ ꯑꯗꯨ ꯊꯣꯛꯈꯤꯗꯦ꯫ ꯃꯗꯨ ꯏꯟꯗꯤꯖꯤꯅꯁ ꯄꯤꯄꯜꯁꯤꯡꯒꯤ ꯃꯔꯛꯇ ꯈꯤꯇꯪ ꯄꯨꯛꯅꯤꯡ ꯐꯥꯊꯅꯕꯗꯨꯅ ꯃꯔꯝ ꯑꯣꯏꯔꯀꯥꯟꯗ ꯃꯗꯨ ꯑꯣꯏꯈꯤꯗꯕꯅꯦꯅ ꯍꯥꯏꯕ ꯌꯥꯏ꯫ ꯑꯗ ꯍꯧꯖꯤꯛ ꯑꯃꯨꯛ, ꯍꯧꯖꯤꯛ ꯃꯩꯇꯩ ꯑꯃꯁꯨꯡ ꯀꯨꯀꯤꯒꯤ ꯃꯔꯛꯇ ꯑꯁꯤꯒꯨꯝꯕ ꯌꯥꯝ ꯁꯥꯊꯤꯕ, ꯃꯃꯥꯡꯗ ꯑꯃꯨꯛꯇ ꯑꯣꯏꯈꯤꯗ꯭ꯔꯤꯕ ꯍꯥꯏꯇꯥꯔꯦ꯫ ꯅꯥꯒꯥ ꯑꯃꯁꯨꯡ ꯀꯨꯀꯤꯒꯤ ꯃꯔꯛꯇ ꯑꯣꯏꯈꯤꯕ ꯑꯩꯈꯣꯏꯒꯤ ꯍꯥꯠꯅ ꯁꯨꯅꯕꯒꯤ ꯃꯑꯣꯡꯗꯨꯗꯒꯤ ꯇꯣꯞ ꯇꯣꯞꯄ, ꯀꯔꯦꯅ ꯁꯥꯊꯤꯕ ꯍꯥꯏꯇꯥꯔꯦꯅꯦꯀꯣ, ꯑꯗꯨꯒꯨꯝꯕ ꯃꯆꯠ ꯑꯃ ꯍꯟꯗꯛꯀꯤꯁꯤꯗ ꯎꯕ ꯐꯪꯉꯤ꯫ ꯃꯁꯦ ꯒ꯭ꯔꯥꯎꯟ ꯔꯨꯜ ꯊꯨꯒꯥꯏꯔꯛꯄ ꯁꯨ ꯁꯤꯅ ꯐꯦꯛꯇꯔ ꯑꯃꯅꯤ ꯍꯥꯏꯕꯁꯤ ꯍꯥꯏꯃꯟꯕ ꯊꯣꯛꯑꯣꯏꯕ꯫ ꯃꯔꯝꯗꯤ ꯁꯨꯁꯦ ꯍꯧꯖꯤꯛ ꯎꯔꯤꯁꯤꯗꯤ ꯂꯥꯏꯁꯦꯟꯁ ꯇꯨ ꯑꯦꯛꯁꯇꯣꯔꯁꯟ ꯍꯥꯏꯅ ꯂꯥꯏꯁꯦꯟꯁ ꯄꯤꯕꯒ ꯃꯥꯟꯅꯔꯦꯕ ꯃꯈꯣꯏꯗ꯫ ꯍꯥꯏꯋꯦꯁꯤꯡꯗ ꯃꯣꯏꯅ ꯇꯧꯅꯤꯡꯕ ꯇꯧꯏ꯫ ꯉꯁꯥꯏꯒꯤ ꯍꯦꯛꯇ ꯃꯤꯁꯦ ꯐꯥꯅꯤꯡꯉ ꯐꯥꯏ, ꯒꯥꯔꯤꯁꯦ ꯇꯦꯛꯁ ꯄꯤ ꯄꯤꯗꯦ ꯐꯥꯅꯤ, ꯂꯣꯈꯥꯗ ꯏꯟꯊꯅꯤ, ꯃꯤ ꯐꯨꯅꯤ, ꯇꯧꯅꯤꯡꯕ ꯇꯧꯏ, ꯀꯔꯤꯝ ꯍꯥꯏꯗꯦ꯫ ꯃꯗꯨꯒꯤ ꯃꯅꯥꯛ ꯅꯛꯅ ꯂꯩꯕ ꯑꯩꯈꯣꯏꯒꯤ ꯑꯥꯔꯃꯤ ꯀꯦꯝꯁꯤꯡ, ꯃꯈꯣꯏꯅꯁꯨ ꯑꯗꯨꯝ ꯎꯗꯕꯗꯧꯅ ꯑꯗꯨꯝ ꯂꯩ꯫ ꯑꯗꯣ ꯁ꯭ꯋꯥꯏꯁꯤꯗ ꯑꯃꯨꯛ ꯍꯪꯅꯤꯡꯉꯛꯏꯁꯦ, ꯑꯗꯨꯒꯨꯝꯕ ꯐꯤꯕꯝꯗꯨꯗ ꯍꯥꯏꯋꯦꯗꯒꯤ ꯑꯦꯛꯁꯇꯣꯔꯁꯟꯁꯦ ꯇꯥꯈꯠꯇꯅ ꯆꯠꯊꯕ ꯃꯇꯝꯗ ꯎꯁꯤꯟꯅꯗꯅ ꯂꯩꯔꯤꯕꯗꯨ ꯄꯥꯔꯁꯦꯟꯇꯦꯖꯒ ꯂꯧꯅꯕ ꯖꯥꯠꯂꯥ? ꯁꯤ ꯍꯪꯅꯤꯡꯉꯛꯇ꯭ꯔꯣ? ꯑꯗꯨ ꯍꯥꯏꯔꯨꯕꯗꯤ ꯌꯥꯗꯕꯀꯣ, ꯃꯤꯠꯅ ꯍꯦꯛ ꯎꯕ ꯏꯚꯤꯗꯦꯟꯁ ꯂꯩꯕ ꯄꯣꯠꯃꯛꯇꯤ ꯑꯣꯏꯗꯕꯅꯤꯅ꯫ ꯑꯗꯨ ꯃꯁꯤꯅꯤ, ꯑꯩꯈꯣꯏ ꯃꯁꯦꯟꯁꯤ ꯂꯩꯃꯤꯟꯅꯔꯤꯕ ꯆꯍꯤ ꯀꯌꯥꯒꯤ ꯃꯃꯥꯡꯗꯒꯤ, ꯍꯣꯏ, ꯏꯟꯗꯤꯖꯤꯅꯁ ꯑꯣꯏꯕ ꯑꯣꯏꯗꯕ ꯑꯗꯨꯅ ꯑꯅꯗꯔ ꯀꯦꯁ ꯑꯃꯗ ꯂꯩꯍꯜꯂꯁꯤ꯫ ꯑꯗꯣ ꯆꯍꯤ ꯀꯌꯥꯒꯤ ꯃꯃꯥꯡꯗꯒꯤ ꯂꯩꯃꯤꯟꯅꯔꯛꯂꯕ ꯑꯩꯈꯣꯏꯁꯤꯡꯒꯤ ꯃꯔꯛꯇ ꯁꯤꯡꯆꯦꯞ ꯊꯥꯔꯒ ꯍꯥꯠꯅꯍꯟꯕ ꯍꯥꯏꯁꯦ, ꯃꯁꯤ ꯅꯣꯔꯠ ꯏꯁ, ꯃꯔꯨꯑꯣꯏꯅ ꯃꯅꯤꯄꯨꯔꯗ ꯂꯩꯔꯤꯕ ꯃꯤꯌꯥꯝꯁꯤ ꯅꯝꯊꯅꯕꯒꯤ ꯈ꯭ꯋꯥꯏꯗꯒꯤ ꯐꯕ ꯄꯥꯝꯕꯩ ꯑꯃꯈꯛꯅꯦꯕ꯫ ꯏꯁꯝ ꯁꯝꯅ ꯃꯁꯤ ꯃꯌꯥꯝ ꯑꯗꯨꯝ ꯍꯥꯏꯅꯔꯦ ꯍꯧꯖꯤꯛꯀꯥꯟꯗꯤꯀꯣ, ꯏꯟꯗꯤꯌꯥꯅ ꯕꯥꯏꯑꯣꯂꯣꯖꯤꯀꯦꯜ ꯀꯟꯇ꯭ꯔꯣꯜ ꯃꯣꯗ ꯑꯃ ꯁꯤꯖꯤꯟꯅꯔꯕ꯭ꯔꯥ ꯍꯥꯏꯕꯒꯤ ꯆꯤꯡꯅꯕꯗꯣ ꯑꯩꯈꯣꯏꯗ ꯐꯥꯎꯔꯦ꯫ ꯃꯁꯤꯗ ꯃꯅꯤꯄꯨꯔꯗ ꯊꯣꯛꯏꯕ ꯀꯥꯡꯂꯨꯞꯀꯤ ꯍꯤꯡꯁꯥꯁꯦ ꯌꯥꯝ ꯊꯣꯛꯈ꯭ꯔꯦꯕ, ꯌꯥꯝꯈ꯭ꯔꯦ, ꯃꯊꯪ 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 ꯁꯨꯝ ꯂꯥꯛꯑꯦꯕ꯫ ꯑꯗꯣ ꯃꯁꯤ ꯌꯦꯡꯉꯨꯔꯀꯥꯟꯗꯅꯤ ꯈ꯭ꯋꯥꯏꯗꯒꯤ ꯂꯥꯏꯕ ꯄꯥꯝꯕꯩ, ꯉꯁꯥꯏꯒꯤ ꯏꯟꯗꯤꯌꯥꯅ ꯀꯔꯤꯒꯨꯝꯕ ꯁ꯭ꯇꯦꯠ ꯑꯃꯗ, ꯂꯩꯕꯥꯛ ꯑꯃꯗ ꯅꯝꯊꯒꯦ ꯍꯥꯏꯇꯥꯔꯒꯗꯤ ꯂꯩꯕꯥꯛ ꯃꯅꯨꯡꯗꯨ ꯆꯩꯈꯥꯏꯕ ꯑꯃ ꯃꯊꯧ ꯇꯥꯔꯤꯕ꯫ ꯃꯗꯨ ꯆꯩꯈꯥꯏꯕꯁꯤ ꯃꯅꯤꯄꯨꯔꯒꯤꯗꯤ ꯑꯗꯨꯝ ꯆꯩꯈꯥꯏꯗꯅ ꯑꯝꯇ ꯂꯥꯛꯈ꯭ꯔꯦꯕ꯫ ꯑꯩꯈꯣꯏ ꯃꯁꯦꯟꯒꯤ ꯃꯔꯛꯇ ꯑꯃꯠꯇ ꯅꯨꯡꯁꯤꯅꯗꯦ꯫ ꯂꯩꯔꯤꯕ ꯐꯨꯔꯨꯞꯁꯤꯡꯁꯤꯒꯤ ꯃꯔꯛꯇ ꯑꯃꯅ ꯑꯃꯒꯤ ꯃꯔꯛꯇ ꯌꯦꯡꯊꯤꯅꯕ, ꯌꯦꯡꯁꯤꯟꯅꯕ, ꯃꯁꯤꯒꯤ ꯐꯤꯂꯤꯡꯁꯦ ꯑꯗꯨꯝ ꯐꯥꯎꯍꯜꯂꯦꯕ, ꯐꯥꯎꯍꯜꯂꯒ ꯁꯨꯝ ꯂꯩꯌꯦꯕ꯫ ꯑꯗꯨꯅ ꯀꯔꯤꯒꯨꯝꯕ ꯁ꯭ꯄꯥꯔꯀꯤꯡ ꯄꯣꯏꯟ ꯑꯃ ꯂꯥꯛꯄ ꯍꯦꯛ ꯃꯇꯝꯗ ꯑꯗꯨꯒꯨꯝꯕ ꯀꯝꯃꯨꯅꯦꯜ ꯀ꯭ꯂꯥꯁꯁꯦ ꯍꯦꯛꯇ ꯊꯣꯛꯂꯛꯄ ꯌꯥꯏꯑꯕ, ꯑꯣꯏꯔꯛꯄ ꯌꯥꯏꯑꯕ꯫ ꯑꯗꯨꯅꯅꯤ, ꯃꯁꯤꯗꯅꯤ ꯀꯅꯥꯒꯨꯝꯕꯁꯤꯡꯅ ꯃꯅꯤꯄꯨꯔꯗ ꯂꯩꯔꯤꯕ ꯃꯤꯑꯣꯏꯁꯤꯡꯁꯤ ꯌꯥꯝ ꯂꯥꯏꯅ ꯅꯝꯊꯕ ꯌꯥꯕ, ꯃꯈꯣꯏꯗꯗꯤ ꯀꯔꯤꯝꯇ ꯃꯥꯡꯗꯕ, ꯑꯃꯥꯡꯕ ꯑꯝꯇ ꯂꯩꯇꯕ, ꯏꯇꯣꯡꯗ ꯇꯣꯡꯕ ꯍꯥꯏꯇꯥꯔꯦ, ꯑꯗꯨꯒꯨꯝꯕ ꯕꯥꯏꯑꯣꯂꯣꯖꯤꯀꯦꯜ ꯀꯟꯇ꯭ꯔꯣꯜ ꯑꯃ ꯆꯠꯊꯔꯕ꯭ꯔꯥ ꯍꯥꯏꯕꯒꯤ ꯆꯤꯡꯅꯕꯗꯨ ꯉꯁꯤꯗꯤ ꯃꯅꯤꯄꯨꯔꯒꯤ ꯃꯤꯌꯥꯝꯗ ꯑꯩꯈꯣꯏꯒꯤ ꯐꯥꯎꯕ ꯍꯧꯔꯛꯑꯦ ꯍꯥꯏꯇꯥꯏ꯫ ꯃꯁꯤꯃꯛ ꯌꯥꯝ ꯐꯖꯗꯕ ꯃꯆꯠ ꯑꯃꯅꯤ, ꯌꯥꯝ ꯏꯀꯥꯏꯅꯤꯡꯉꯥꯏꯅꯤ ꯍꯥꯏꯇꯥꯔꯦ꯫ ꯑꯗꯣ ꯑꯩꯈꯣꯏꯅꯗꯤ ꯑꯗꯨꯃꯥꯏꯅ ꯍꯥꯏꯔꯒꯁꯨ ꯀꯔꯤꯁꯨ ꯇꯧꯕꯗꯤ ꯉꯝꯗꯕ꯫ ꯏꯚꯟ ꯁꯤ ꯌꯦꯡꯉꯣ, ꯁꯨ ꯍꯥꯏꯔꯛꯄ ꯀꯥꯟꯗ, ꯁꯁꯄꯦꯟꯁꯟ ꯑꯣꯐ ꯑꯣꯄꯔꯦꯁꯟ ꯍꯥꯏꯔ ꯀꯥꯟꯗ, ꯁꯨꯁꯦ ꯃꯅꯤꯄꯨꯔ ꯒꯚꯔꯟꯃꯦꯟ ꯌꯥꯎꯗꯅ ꯑꯁꯥꯝ ꯔꯥꯏꯐꯜꯁꯅ 2005ꯇ ꯆꯠꯊꯩ꯫ ꯑꯗꯨꯒꯤ ꯃꯇꯨꯡꯗ ꯌꯥꯔꯛꯇꯗꯅ ꯍꯥꯏꯇꯥꯔꯦꯅꯦꯀꯣ, ꯌꯥꯎꯗ ꯌꯥꯔꯛꯇꯗꯅ ꯃꯅꯤꯄꯨꯔ ꯒꯚꯔꯟꯃꯦꯟꯁꯦ ꯑꯗꯨꯝ "ꯅꯪꯁꯨ ꯁꯤꯒꯅꯦꯇꯔꯤ ꯑꯣꯏꯅ ꯌꯥꯎ" ꯀꯥꯏ ꯍꯥꯏꯕꯒꯤ ꯃꯑꯣꯡꯗꯨꯅꯤ ꯌꯥꯎꯍꯜꯂꯦ꯫ ꯃꯁꯤꯅ ꯁꯨꯝ ꯆꯠꯊꯔꯛꯈ꯭ꯔꯦ, ꯁꯨꯝ ꯆꯠꯊꯔꯛꯈ꯭ꯔꯦ꯫ 23ꯒꯤ ꯍꯧꯖꯤꯛ ꯍꯥꯏꯕꯤꯈ꯭ꯔꯤꯕ ꯐꯦꯕ꯭ꯔꯨꯋꯥꯔꯤ 29ꯗ ꯂꯣꯏꯕꯗꯨ ꯍꯧꯖꯤꯛ ꯃꯅꯤꯄꯨꯔ ꯒꯚꯔꯟꯃꯦꯟ ꯌꯥꯎꯔꯔꯣꯏ ꯍꯥꯏꯅ ꯋꯤꯗ꯭ꯔꯣ ꯇꯧꯔꯦ꯫ ꯋꯤꯗ꯭ꯔꯣ ꯇꯧꯔꯕꯁꯤ ꯐꯥꯎꯕꯗ ꯍꯧꯖꯤꯛ ꯁꯨꯁꯤ ꯍꯧꯖꯤꯛ ꯆꯠꯅꯔꯤ ꯍꯥꯏꯅ ꯂꯧꯒꯅꯦꯕ꯫ ꯏꯟꯗꯤꯌꯥ ꯒꯚꯔꯟꯃꯦꯟꯒꯤ ꯃꯥꯏꯀꯩꯗꯒꯤ ꯁꯨꯁꯤ ꯑꯦꯛꯁꯇꯦꯟ ꯇꯧꯗ꯭ꯔꯦ, ꯅꯠꯇ꯭ꯔꯒꯅ ꯇꯧꯔꯤ, ꯆꯠꯅꯔꯤ, ꯑꯗꯨ ꯇꯧꯏ, ꯑꯗꯥ ꯇꯧꯏ, ꯀꯔꯤꯝ ꯍꯥꯏꯗꯦ꯫ ꯑꯗꯨꯅ ꯃꯁꯤ ꯁꯨꯁꯤꯗ ꯃꯅꯤꯄꯨꯔ ꯌꯥꯎꯕ ꯌꯥꯎꯗꯕꯒ ꯃꯔꯤ ꯁꯨꯛꯂꯩ ꯂꯩꯅꯗ꯭ꯔꯦꯕ ꯁꯤꯗꯤ꯫ ꯁꯤꯗꯤ ꯇꯧꯒꯦ ꯍꯥꯏꯅ ꯇꯧꯕ ꯑꯃꯈꯛꯅꯦꯕ꯫ ꯃꯤꯂꯤꯇꯦꯟꯁꯤꯡ ꯍꯥꯏꯇꯥꯔꯦ, ꯀꯨꯀꯤ ꯃꯤꯂꯤꯇꯦꯟꯁꯤꯡꯁꯤ ꯀꯅꯥꯒꯤ ꯁꯄꯣꯔꯠꯇꯒꯤ ꯀꯃꯥꯏꯅ ꯇꯧꯗꯅ ꯂꯤꯡꯈꯠꯂꯛꯈꯤꯕꯅꯣ ꯍꯥꯏꯕꯁꯤꯁꯨ ꯊꯤꯑꯣꯔꯤ ꯃꯌꯥꯝ ꯑꯃ ꯂꯩ꯫ ꯃꯗꯨ ꯌꯥꯝ ꯀꯟꯅ ꯑꯗꯣꯝꯗ ꯂꯥꯛꯇꯕꯤꯗꯀꯣ, ꯍꯧꯖꯤꯛ ꯑꯣꯏꯔꯤꯕ ꯐꯤꯕꯝꯁꯤꯗ ꯑꯣꯏꯅ ꯁꯨꯝ ꯅꯩꯅꯕꯅ ꯆꯨꯝꯗꯧꯕ ꯃꯥꯜꯂꯦ꯫ ꯑꯗꯨꯅ ꯑꯩꯈꯣꯏꯗ ꯊꯦꯡꯅꯔꯤꯕꯁꯤꯗꯤ, ꯍꯧꯖꯤꯛ ꯂꯩꯔꯤꯕ ꯏꯔꯥꯡꯁꯤ ꯌꯥꯎꯅꯀꯣ, ꯃꯁꯤꯗꯤ ꯁꯣꯜꯕ ꯇꯧꯅꯅꯕꯒꯤꯗꯃꯛꯇꯗꯤ ꯍꯥꯟꯅꯅ ꯁꯁꯄꯦꯟꯁꯟ ꯑꯣꯐ ꯑꯣꯄꯔꯦꯁꯟꯁꯦ ꯐꯖꯅ ꯋꯤꯗ꯭ꯔꯣ ꯇꯧꯔꯕ ꯃꯇꯨꯡꯗ ꯃꯈꯣꯏꯒꯤ ꯃꯊꯛꯇ ꯆꯞ ꯆꯥꯕ ꯑꯦꯛꯁꯟ ꯂꯧꯈꯠꯂꯒ ꯊꯕꯛꯁꯦ ꯄꯥꯏꯈꯠꯂꯛꯄ ꯃꯇꯝꯗ ꯌꯥꯝ ꯊꯨꯅ ꯏꯪꯅꯦꯕ꯫ ꯍꯥꯏꯔꯤꯕ ꯅꯥꯀꯜ ꯑꯅꯤ, ꯃꯩꯇꯩ ꯑꯃꯁꯨꯡ ꯀꯨꯀꯤꯒꯤ ꯃꯔꯛꯇ ꯎꯪꯈꯠꯅꯔꯦ꯫ ꯎꯪꯈꯠꯅꯔꯤꯕꯁꯤꯗ ꯑꯩꯈꯣꯏꯒꯤ ꯇꯝꯄꯥꯛꯇ ꯂꯩꯔꯤꯕ ꯃꯤꯇꯩꯁꯤꯡꯗ ꯃꯁꯥꯁꯤ ꯉꯥꯛꯊꯣꯛꯆꯗꯕ ꯌꯥꯗꯕꯅꯤꯅ, ꯎꯄꯥꯏ ꯂꯩꯇꯕ, ꯈꯨꯠꯂꯥꯏꯁꯨ ꯂꯩꯇꯕ, ꯀꯔꯤꯝꯁꯨ ꯂꯩꯇꯕ, ꯑꯗꯨꯅ ꯉꯥꯛꯊꯣꯛꯆꯗꯕꯗꯤ ꯌꯥꯗꯕꯅꯤꯅ ꯑꯩꯈꯣꯏꯒꯤ ꯄꯨꯂꯤꯁ ꯑꯥꯔꯃꯔꯤꯗꯒꯤ ꯂꯥꯛꯎꯔꯦ꯫ ꯂꯥꯛꯎꯔꯒ ꯄꯥꯏꯖꯔꯝꯕ ꯈꯨꯟ ꯉꯥꯛꯆꯔꯝꯕꯗꯣ ꯍꯧꯖꯤꯛꯇꯤ ꯂꯣꯏ ꯂꯧꯈꯠꯈ꯭ꯔꯦ, ꯑꯝꯐꯥꯎ ꯂꯩꯇ꯭ꯔꯦ꯫ ꯑꯗꯨꯕꯨ ꯁꯨꯒꯤ ꯃꯤꯡꯗ ꯆꯤꯡꯈꯣꯡ ꯆꯤꯡꯌꯥꯗ ꯂꯩꯔꯤꯕ ꯈꯨꯠꯂꯥꯏ ꯄꯥꯏꯕ ꯃꯌꯥꯝꯁꯦ ꯉꯁꯤ ꯐꯥꯎꯕ ꯀꯟꯇ꯭ꯔꯣꯜ ꯇꯧꯗꯦ꯫ ꯁꯤ ꯑꯣꯏꯔꯗꯤ ꯏꯔꯥꯡꯁꯦ ꯀꯃꯥꯏꯅ ꯅꯦꯝꯒꯗꯣꯏꯅꯣ ꯍꯥꯏꯕꯅꯤꯗ꯫ ꯅꯦꯁꯅꯦꯜ ꯍꯥꯏꯋꯦꯁꯤꯡꯁꯤ ꯑꯣꯄꯟ ꯇꯧꯔꯣ, ꯐ꯭ꯔꯤ ꯃꯨꯚꯃꯦꯟ ꯌꯥꯍꯜꯂꯣ ꯍꯥꯏꯅ ꯍꯥꯏꯔꯁꯨ ꯉꯁꯤ ꯐꯥꯎꯕꯗ ꯏꯟꯗꯤꯌꯥ ꯒꯚꯔꯟꯃꯦꯟꯠꯅ ꯍꯥꯏꯇꯥꯔꯦꯅꯦ, ꯍꯧꯖꯤꯛ ꯃꯅꯤꯄꯨꯔꯁꯨ ꯏꯟꯗꯤꯌꯥꯅ ꯄꯥꯏꯈ꯭ꯔꯕꯅꯤꯅ ꯏꯟꯗꯤꯌꯥ ꯒꯚꯔꯟꯃꯦꯟꯠꯅ ꯍꯥꯏꯇꯥꯕꯅꯤ꯫ ꯑꯗꯣ ꯏꯟꯗꯤꯌꯥ ꯒꯚꯔꯟꯃꯦꯟꯠꯅ ꯍꯧꯖꯤꯛ ꯐꯥꯎꯕꯗ ꯀꯔꯤꯝ ꯇꯧꯗꯦ꯫ ꯍꯣꯏ, ꯁꯨꯃꯥꯏꯅ ꯇꯧꯗꯅ ꯃꯣꯏꯒꯤ ꯁꯨ ꯃꯤꯂꯤꯇꯦꯟꯠꯁꯤꯡꯒ ꯋꯥꯔꯤ ꯁꯥꯕꯗ ꯁꯤ ꯍꯟꯗꯣꯛꯎ, ꯁꯤ ꯆꯠꯍꯟꯒꯅꯨ ꯍꯥꯏꯌꯦꯅ ꯑꯗꯨꯃꯈꯛ ꯇꯥꯏꯀꯣ꯫ ꯑꯗꯨ ꯅꯠꯇꯅ ꯁꯤꯒꯤ ꯃꯣꯏꯅ ꯆꯞ ꯆꯥꯕ ꯑꯦꯛꯁꯟ ꯑꯃ ꯂꯧꯈꯠꯂꯛꯄꯗꯨꯗꯤ ꯉꯁꯤ ꯐꯥꯎꯕ ꯎꯗꯦꯕ꯫ ꯏꯟꯗꯤꯌꯥꯅꯁꯨ ꯉꯁꯥꯏꯒꯤ ꯁꯨ ꯃꯤꯂꯤꯇꯦꯟꯠꯁꯤꯡꯒꯤ ꯃꯊꯛꯇ ꯅꯣꯏ ꯑꯗꯨ ꯇꯧꯔꯗꯤ ꯑꯦꯛꯁꯟꯁꯤ ꯂꯧꯈꯠꯀꯅꯤ ꯍꯥꯏꯕꯒꯤ ꯃꯍꯨꯠꯇ ꯃꯣꯏ ꯌꯥꯅꯅꯕ ꯊꯦꯝ ꯂꯩꯔꯦꯕ꯫ ꯑꯗꯨꯅꯗꯤ ꯁꯤꯗ ꯀꯃꯥꯏꯅ ꯏꯔꯥꯡꯁꯤ ꯂꯣꯏꯁꯤꯟꯗꯣꯏꯅꯣ? ꯑꯗꯨꯅ ꯌꯥꯝꯅ ꯁꯥꯊꯤꯕ ꯐꯤꯕꯝ ꯑꯃꯗꯅꯤ ꯍꯧꯖꯤꯛ ꯂꯩꯔꯤꯁꯦ꯫ ꯑꯗꯨꯅ ꯌꯥꯝꯅ ꯃꯌꯥꯝꯅ ꯍꯥꯏ, ꯁꯤꯒꯤ ꯁꯤꯆꯨꯋꯦꯁꯟꯁꯦ ꯃꯅꯤꯄꯨꯔꯒꯤꯁꯦ ꯌꯥꯝ ꯀꯝꯄ꯭ꯂꯦꯛꯁ ꯑꯣꯏ ꯍꯥꯏ꯫ ꯀꯝꯄ꯭ꯂꯦꯛꯁ ꯑꯣꯏꯔꯤꯁꯦ ꯏꯟꯗꯤꯌꯥ ꯒꯚꯔꯟꯃꯦꯟꯠꯅ ꯑꯣꯏꯍꯟꯕꯅꯤ ꯍꯥꯏꯒꯦꯕ꯫ ꯁꯤꯗ ꯂꯥꯜꯂꯣꯏꯕ꯫ ꯏꯔꯥꯡꯁꯦ ꯍꯧꯔꯛꯄ ꯀꯥꯟꯗ ꯑꯃꯤꯠ ꯁꯥꯍ ꯃꯁꯥꯃꯛꯅ ꯅꯠꯇ꯭ꯔꯣ ꯏꯟꯗꯤꯌꯟ ꯄꯥꯔꯂꯥꯃꯦꯟꯠꯇ ꯍꯥꯏꯕꯗꯣ, ꯑꯦꯛꯁꯇꯔꯅꯦꯜ ꯑꯦꯒ꯭ꯔꯦꯁꯟ ꯂꯩꯔꯦ ꯍꯥꯏꯕ ꯅꯠꯇ꯭ꯔꯣ? ꯑꯗꯨꯒ ꯈꯔ ꯂꯩꯔꯒꯅ ꯑꯃꯨꯛ ꯃꯁꯤ ꯑꯦꯛꯁꯇꯔꯅꯦꯜ ꯑꯦꯒ꯭ꯔꯦꯁꯟ ꯅꯠꯇꯦ, ꯇꯦꯔꯣꯔꯤꯖꯝꯁꯨ ꯅꯠꯇꯦ, ꯍꯥꯏꯗꯤ ꯐꯨꯔꯨꯞ ꯑꯅꯤꯒꯤ ꯃꯔꯛꯇ ꯊꯣꯛꯄ ꯀ꯭ꯂꯥꯁꯅꯤꯅ ꯑꯃꯨꯛ ꯍꯥꯏꯔꯛꯑꯦ꯫ ꯑꯗꯨ ꯑꯣꯏꯔꯗꯤ ꯃꯥꯒꯤ ꯋꯥꯐꯝ ꯑꯗꯨꯃꯛꯇꯗ ꯀꯟꯇ꯭ꯔꯣꯚꯔꯁꯤꯁꯦ ꯑꯗꯨꯝ ꯍꯧꯔꯦꯕ꯫ ꯑꯗꯨꯅ ꯏꯔꯥꯡꯁꯤ ꯂꯣꯏꯁꯤꯟꯅꯕ ꯍꯣꯠꯅꯕ ꯀꯥꯟꯗ ꯃꯇꯝ ꯆꯪꯍꯜꯂꯤꯁꯦ, ꯃꯁꯤ ꯑꯩꯗꯤ ꯇꯧꯒꯦꯅ ꯇꯧꯕ ꯃꯅꯨꯡꯗ ꯑꯦꯖꯦꯟꯗꯥ ꯑꯃ ꯂꯩꯕ ꯑꯗꯨꯅꯤ ꯍꯥꯏꯅ ꯎꯏ꯫ ꯑꯗꯨꯅ ꯃꯁꯤ ꯉꯁꯥꯏꯒꯤ ꯄꯨꯛꯆꯦꯜ ꯁꯦꯡꯅ ꯊꯕꯛ ꯇꯧꯔꯛꯇ꯭ꯔꯤ ꯐꯥꯎꯕꯗꯤ ꯃꯅꯤꯄꯨꯔꯗ ꯏꯔꯥꯡꯁꯦ ꯅꯦꯝꯊꯅꯕ ꯍꯣꯠꯅꯕꯗ ꯑꯋꯥꯕ ꯑꯣꯏꯒꯅꯤꯅ ꯁꯨꯃꯥꯏꯅ ꯊꯝꯖꯒꯦ꯫ Thank you so much. ꯑꯩꯈꯣꯏ ꯇꯧꯒꯦ ꯌꯥꯎꯅ ꯇꯧꯕꯅꯤ ꯍꯥꯏꯕꯒꯤ ꯄꯣꯠꯁꯤꯃ ꯑꯗꯨꯝ ꯂꯩꯔꯦ꯫ ꯑꯗꯨꯒ ꯇ꯭ꯔꯥꯏꯄꯥꯔꯇꯥꯏꯠ ꯇꯣꯛ ꯑꯣꯏꯔꯝꯕꯗꯒꯤ ꯃꯅꯤꯄꯨꯔꯅ ꯑꯩꯈꯣꯏꯒꯤ ꯁ꯭ꯇꯦꯠ ꯒꯚꯔꯟꯃꯦꯟꯠꯅ ꯋꯤꯗ꯭ꯔꯣ ꯇꯧꯈ꯭ꯔꯦ꯫ ꯑꯗꯨ ꯑꯣꯏꯇꯥꯔꯒꯗꯤ ꯍꯧꯖꯤꯛ ꯑꯅꯤꯁꯤ ꯑꯃꯨꯛ ꯂꯥꯏꯛꯂꯤ ꯇꯨ ꯕꯤ ꯑꯦꯛꯁꯇꯦꯟ ꯇꯧꯕ ꯋꯥꯐꯝꯁꯨ ꯑꯗꯨꯝ ꯂꯩ꯫ ꯑꯗꯨ ꯇꯥꯔꯒꯗꯤ ꯃꯅꯤꯄꯨꯔꯁꯤ ꯌꯥꯎꯔꯝꯕꯒꯤ ꯃꯊꯧꯁꯨ ꯇꯥꯗ꯭ꯔꯦ꯫ ꯑꯗꯨꯅ ꯑꯩꯈꯣꯏꯒꯤ ꯇꯧꯒꯦ ꯍꯥꯏꯅ ꯑꯗꯨꯝ ꯇꯧꯕꯒꯤ ꯄꯣꯠꯁꯤꯃ ꯂꯩꯔꯦ꯫ ꯑꯗꯨꯒ ꯍꯧꯖꯤꯛ ꯊꯣꯛꯏꯕ ꯏꯟꯁ꯭ꯇꯦꯕꯤꯂꯤꯇꯤ ꯍꯥꯏꯇꯥꯔꯦ, ꯁ꯭ꯇꯦꯠꯁꯦ, ꯑꯁꯤ ꯋꯥꯟ ꯑꯣꯐ the ꯐꯦꯛꯇꯔ ꯑꯃꯅꯤ ꯍꯥꯏꯕꯁꯤꯗꯤ ꯌꯥꯝꯅ ꯀ꯭ꯂꯤꯌꯥꯔ ꯑꯣꯏꯔꯦ꯫ ꯑꯩ ꯑꯣꯖꯥ ꯖꯤꯇꯦꯟꯗ ꯂꯥꯛꯆꯒꯦ꯫ ꯑꯣꯖꯥ, ꯁ꯭ꯋꯥꯏ ꯃꯇꯥꯡꯗ ꯑꯩꯈꯣꯏ ꯃꯃꯥꯡꯗ ꯂꯥꯛꯈꯤꯕ ꯗꯤꯕꯂꯞꯃꯦꯟꯁꯤꯡ ꯈꯔꯗ, ꯔꯤꯁꯦꯟꯠ ꯗꯤꯕꯂꯞꯃꯦꯟꯁꯤꯡꯗ ꯍꯥꯏꯇꯥꯔꯦ, ꯑꯩꯈꯣꯏꯒꯤ ꯑꯅꯧꯕ ꯒꯚꯔꯟꯃꯦꯟ ꯑꯃ ꯐꯣꯔꯝ ꯇꯧꯒꯗꯕ ꯑꯣꯏꯇꯥꯔꯒꯗꯤ ꯑꯩꯈꯣꯏꯒꯤ ꯂꯩꯔꯤꯕ ꯀꯨꯀꯤ-ꯖꯣꯒꯤ ꯑꯩꯈꯣꯏ ꯂꯦꯖꯤꯁꯂꯦꯇꯔꯁꯤꯡꯁꯦ ꯌꯥꯎꯕ ꯌꯥꯔꯣꯏ ꯀꯥꯏꯅ ꯀꯨꯀꯤ ꯏꯟꯄꯤꯒꯤ ꯃꯐꯝꯗꯒꯤ ꯐꯣꯡꯗꯣꯛꯈꯤꯕ ꯂꯩ꯫ ꯂꯣꯏꯅ ꯂꯣꯏꯅꯅ ꯑꯩꯈꯣꯏ ꯋꯥꯔꯤ ꯁꯥꯟꯅꯕꯒꯤ ꯃꯇꯥꯡꯁꯤꯗ ꯁꯨꯒꯤ ꯂꯩꯔꯤꯕ ꯒ꯭ꯔꯨꯞꯁꯤꯗ ꯌꯥꯝꯅ ꯁꯤꯒꯅꯤꯐꯤꯀꯦꯟ ꯑꯣꯏꯕ ꯔꯣꯜ ꯑꯃ ꯄꯤꯔꯛꯄ, ꯋꯥꯔꯤ ꯁꯥꯟꯅꯕꯗꯤ ꯃꯣꯏꯅ ꯂꯣꯏ ꯁꯥꯟꯅꯔ ꯌꯥꯔꯦ ꯍꯥꯏꯕꯒꯤ ꯄꯣꯠ ꯑꯃꯒ ꯇꯧꯈꯤꯕ꯫ ꯁ꯭ꯋꯥꯏꯗ ꯍꯣꯜ ꯑꯣꯐ the ꯀꯨꯀꯤ ꯄꯣꯂꯤꯇꯤꯛꯁꯁꯦ ꯂꯣꯏꯅꯃꯛ ꯑꯩꯈꯣꯏꯒꯤ ꯀꯩꯅꯣꯗ ꯑꯦꯕꯖꯣꯔꯕ ꯇꯧꯈꯤꯕꯒꯤ ꯄꯣꯠ ꯁꯨꯃꯥꯏꯅꯁꯨ ꯂꯥꯛꯄꯒꯤ ꯃꯑꯣꯡ ꯑꯃꯁꯨ ꯂꯩꯕꯁꯤꯗ ꯁꯨꯗ ꯂꯥꯛꯆꯅꯤꯡꯕꯁꯨ ꯑꯣꯖꯥ, ꯑꯣꯖꯥꯅꯁꯨ ꯉꯁꯥꯏ ꯊꯝꯕꯤꯈꯤꯕ ꯑꯩꯈꯣꯏꯒꯤ ꯒꯚꯔꯟꯃꯦꯟꯠ ꯑꯣꯐ ꯏꯟꯗꯤꯌꯥꯒꯤ ꯉꯁꯥꯏꯒꯤ ꯄꯣꯂꯤꯁꯤ ꯑꯅꯤꯗꯣ ꯑꯣꯖꯥ, ꯑꯦꯛꯁꯇꯔꯅꯦꯜ, ꯏꯟꯇꯔꯅꯦꯜ ꯁꯨꯁꯦ ꯁꯤꯖꯤꯟꯅꯕꯒꯤ ꯁ꯭ꯋꯥꯏ ꯃꯇꯥꯡꯒꯤꯗ ꯍꯥꯏꯇꯥꯔꯦ꯫ ꯃꯁꯤ ꯑꯩꯈꯣꯏꯅ ꯀꯔꯤ ꯃꯔꯝꯒꯤꯗꯃꯛꯇ ꯃꯥꯒꯤ ꯑꯦꯛꯁꯇꯦꯟ ꯇꯧꯔꯛꯄ ꯌꯥꯕꯒꯤ ꯄꯣꯠꯇ ꯁꯨꯃꯥꯏꯅ ꯁꯨꯝ ꯊꯝꯕꯁꯦ ꯑꯃꯨꯛꯀ ꯈꯤꯇꯪ ꯃꯅꯨꯡ ꯍꯟꯖꯤꯟꯅ ꯍꯥꯏꯇꯥꯔꯦ, ꯐꯦꯛꯇꯔ ꯑꯅꯤꯗ ꯌꯦꯡꯀꯥꯟꯗ ꯀꯃꯥꯏꯅ ꯊꯝꯕꯤꯅꯤꯡꯉꯤ ꯑꯣꯖꯥ? ꯑꯩ ꯊꯝꯖꯒꯦ꯫ ꯉꯁꯥꯏ ꯀꯩꯅꯣ ꯑꯅꯤꯅꯁꯨ ꯌꯥꯝꯅ ꯈꯪꯗꯕ ꯃꯌꯥꯝꯁꯨ ꯇꯥꯛꯄꯤꯈ꯭ꯔꯦ ꯍꯥꯏꯇꯥꯔꯦ꯫ ꯑꯗꯣ ꯃꯌꯥꯝ ꯇꯥꯕꯤꯔꯤꯕꯁꯤꯡꯁꯨ ꯑꯩꯈꯣꯏꯅ ꯍꯧꯖꯤꯛ ꯂꯩꯔꯤꯕ ꯁꯨꯒꯤ ꯀꯩꯅꯣꯁꯦ ꯑꯗꯨꯝ ꯑꯩ ꯁꯥꯡꯊꯔꯛꯇꯕ ꯃꯥꯜꯂꯦ꯫ ꯑꯗꯨꯝ ꯁꯥꯡꯊꯔꯛꯇꯕ ꯃꯥꯜꯂꯦ꯫ ꯃꯣꯏ ꯍꯥꯟꯅ ꯃꯃꯥꯡꯗ ꯑꯩꯈꯣꯏꯒꯤ ꯍꯣꯝ ꯃꯤꯅꯤꯁꯇꯔꯅ 2024ꯒꯤ ꯑꯩꯈꯣꯏꯒꯤ ꯑꯣꯛꯇꯣꯕꯔ ꯑꯗꯨꯋꯥꯏꯗ ꯀꯩꯅꯣꯁꯨ ꯇꯧꯈꯤꯕꯅꯦ ꯍꯥꯏꯇꯥꯔꯦ꯫ ꯑꯗꯣ ꯁꯥꯡꯊꯔꯛꯀꯗꯕ ꯃꯥꯜꯂꯦꯕꯒꯤ ꯃꯔꯝꯗꯤ ꯀꯔꯤꯒꯤꯅꯣ ꯍꯥꯏꯕ ꯃꯇꯝꯗ, ꯑꯩꯅ ꯉꯁꯥꯏ ꯃꯃꯥꯡꯗ ꯍꯥꯏꯖꯕ ꯃꯈꯣꯏꯅ ꯏꯟꯗꯤꯌꯥꯒꯤ ꯄꯣꯠꯁꯤ ꯃꯈꯣꯏꯒꯤ ꯒꯤꯚ ꯑꯦꯟ ꯇꯦꯛ ꯄꯣꯂꯤꯁꯤ ꯍꯥꯏꯇꯥꯔꯦ꯫ ꯏꯟꯗꯤꯌꯥꯅꯁꯨ ꯀꯥꯟꯅꯕ ꯂꯧꯕ ꯃꯣꯏꯗꯒꯤ, ꯑꯗꯨꯒ ꯍꯥꯏꯔꯤꯕ ꯂꯥꯜꯍꯧꯕ ꯀꯥꯡꯕꯨ ꯍꯥꯏꯇꯥꯔꯦ, ꯑꯩꯈꯣꯏꯒꯤ ꯃꯤꯇꯣꯞ ꯃꯤꯌꯥꯟꯆꯥ ꯂꯥꯜꯍꯧꯕ ꯀꯥꯡꯕꯨꯁꯤꯡꯗꯣ, ꯑꯗꯨꯅꯁꯨ ꯏꯟꯗꯤꯌꯥꯗꯒꯤ ꯀꯥꯟꯅꯕ ꯂꯧꯕ, ꯑꯅꯤꯒꯤ ꯀꯥꯟꯅꯕ ꯂꯧꯕꯅꯦ ꯍꯥꯏꯇꯥꯔꯦ꯫ ꯑꯗꯨꯕꯨ ꯍꯧꯖꯤꯛꯁꯦ ꯑꯩꯈꯣꯏꯗ ꯀꯟꯐ꯭ꯌꯨꯁ ꯆꯠꯄ ꯍꯥꯏꯇꯥꯔꯦ꯫ ꯀꯟꯐ꯭ꯌꯨꯁ ꯆꯠꯄ ꯃꯇꯝꯗ ꯀꯔꯤꯒꯤꯅꯣ ꯃꯣꯏ ꯀꯥꯟꯅꯕ ꯂꯧꯖꯩ? ꯏꯟꯗꯤꯌꯥꯗ ꯌꯥꯝ ꯃꯥꯡꯖꯒꯗꯕ ꯄꯣꯠ ꯍꯥꯏꯔꯤꯕ ꯀꯥꯡꯕꯨꯁꯤꯡꯁꯦ, ꯍꯥꯏꯔꯤꯕ ꯈꯨꯠꯂꯥꯏ ꯄꯥꯏꯕ ꯀꯥꯡꯕꯨ ꯃꯌꯥꯝꯁꯤꯡꯁꯤꯗ ꯈꯨꯠ ꯊꯥꯔꯨꯕ ꯃꯇꯝꯗ ꯏꯟꯗꯤꯌꯥꯗ ꯌꯥꯝ ꯁꯣꯛꯂꯛꯀꯗꯕ ꯄꯣꯠ ꯑꯃꯈꯛ ꯂꯩꯌꯦ꯫ ꯃꯗꯨꯒꯤ ꯁꯣꯛꯀꯗꯕ ꯄꯣꯠꯇꯨ ꯀꯩꯅꯣ ꯍꯥꯏꯗ, ꯏꯟꯗꯤꯌꯥꯅꯦ ꯑꯩꯈꯣꯏꯒꯤ, ꯑꯗꯨꯒ ꯍꯧꯖꯤꯛꯀꯤ ꯃꯈꯣꯏꯅ ꯂꯝꯕꯤ ꯑꯆꯧꯕ ꯑꯩꯈꯣꯏꯒꯤ ꯑꯦꯛ ꯏꯁ ꯄꯣꯂꯤꯁꯤꯅ ꯍꯥꯏꯕ ꯑꯃ ꯂꯩꯁꯦ꯫ ꯃꯁꯤ ꯀꯜꯀꯇꯥꯗꯒꯤ ꯑꯩꯈꯣꯏ ꯂꯝꯕꯤ ꯁꯦꯝꯕ ꯍꯧꯔꯛꯄꯅꯤ, ꯏꯟꯗꯤꯌꯥ, ꯃ꯭ꯌꯥꯟꯃꯥꯔ, ꯑꯗꯨ ꯊꯥꯏꯂꯦꯟ, ꯑꯗꯨꯒ ꯁꯤꯒꯤ ꯑꯗꯨꯒꯤ IMTT ꯍꯥꯏꯅ ꯔꯣꯗ ꯑꯃ ꯁꯤꯒꯤꯁꯤꯗ ꯃꯈꯣꯏꯅ ꯊꯥꯗꯔꯤꯁꯤ ꯑꯦꯛ ꯏꯁ ꯄꯣꯂꯤꯁꯤ ꯍꯥꯏꯇꯥꯔꯦ꯫ ꯃꯁꯤꯗ ꯑꯩꯈꯣꯏꯗ ꯎꯔꯤꯕ ꯑꯩꯈꯣꯏꯒꯤ ꯂꯝꯕꯤꯗ ꯊꯥꯗꯔꯤꯁꯤ ꯀꯩꯅꯣꯒꯤ USA dollar billion 250ꯅꯦ ꯍꯥꯏꯇꯥꯔꯦ꯫ 250ꯁꯤ ꯌꯥꯝꯈ꯭ꯔꯕ ꯑꯦꯃꯥꯎꯟꯅꯦꯕ꯫ ꯃꯁꯤ ꯑꯦꯃꯥꯎꯟꯁꯤ, ꯃꯁꯤꯒꯤ ꯂꯥꯟꯁꯤ ꯀꯩꯅꯣꯗ, ꯀꯨꯀꯤꯁꯤꯡꯗ ꯀꯔꯤꯒꯨꯝꯕ ꯈꯨꯠ ꯊꯥꯔꯨꯕ ꯃꯇꯝꯗ ꯃꯈꯣꯏ ꯐꯦꯜ ꯑꯣꯏꯕꯒꯤ ꯃꯆꯥꯛ ꯑꯃ ꯂꯩꯌꯦꯕ꯫ ꯃꯔꯝꯗꯤ ꯃꯈꯣꯏꯒꯤ ꯌꯦꯛꯅꯕ ꯑꯣꯏꯔꯨꯔꯒꯗꯤ꯫ ꯑꯗꯨꯒ ꯁꯦꯝ ꯇꯥꯏꯝ, ꯑꯗꯨꯒ ꯆꯞ ꯃꯥꯟꯅꯅ ꯏꯟꯗꯤꯌꯥꯅ ꯁꯦꯝꯃꯤꯁꯦ ꯂꯝꯕꯤ ꯑꯅꯤꯅꯤ꯫ ꯑꯃꯅ ꯂꯦꯟ ꯔꯨꯠ ꯍꯥꯏꯕ ꯑꯃ, ꯑꯗꯨꯒ ꯁꯣꯝꯗ ꯀꯜꯀꯇꯥꯗꯒꯤ ꯁꯤ ꯔꯨꯠ ꯁꯦꯝꯃꯛꯄꯅꯦꯕ꯫ ꯀꯜꯀꯇꯥꯗꯒꯤ ꯁꯤꯠꯋꯦ ꯄ꯭ꯔꯣꯖꯦꯛꯇꯣ, ꯑꯗꯨ ꯁꯤꯠꯋꯦꯅ ꯑꯩꯈꯣꯏ ꯄꯣꯔꯠ ꯑꯃ ꯂꯩꯀꯣ, ꯑꯔꯀꯥꯟꯒꯤ ꯖꯒꯥꯗ꯫ ꯑꯗꯨ ꯌꯧꯅꯕ ꯍꯣꯠꯅꯕꯗ ꯃꯇꯝꯗ ꯃꯥꯒꯤ ꯑꯁꯥꯡꯕꯁꯦ 539 ꯀꯤꯂꯣꯃꯤꯇꯔꯅꯦꯕ꯫ ꯑꯗꯨꯒꯤ 539 ꯀꯤꯂꯣꯃꯤꯇꯔꯗꯨꯒꯤ ꯁꯤꯠꯋꯦ ꯄ꯭ꯔꯣꯖꯦꯛꯇꯒꯤ ꯃꯌꯥꯝꯅꯒ ꯑꯇꯣꯞꯄ ꯄꯦꯅꯦꯂꯤꯁ ꯃꯌꯥꯝꯅ ꯍꯥꯏꯅꯕ ꯀꯂꯥꯗꯥꯟ, ꯀꯂꯥꯗꯥꯟ ꯍꯥꯏꯕꯗꯣ, ꯀꯂꯥꯗꯥꯟꯒꯤ ꯄ꯭ꯔꯣꯖꯦꯛ ꯍꯥꯏꯗꯅ ꯀꯂꯥꯗꯥꯟꯒꯤ ꯁꯤꯠꯋꯦꯗꯒꯤ ꯂꯥꯛꯑꯒ ꯀꯂꯥꯗꯥꯟ ꯀꯥꯈꯠꯂꯒ ꯀꯩꯅꯣ ꯌꯧꯔꯛꯇꯣꯏꯅꯦꯕ, ꯑꯩꯈꯣꯏ ꯆꯤꯟ ꯁ꯭ꯇꯦꯠ ꯐꯥꯎꯔꯒ ꯃꯤꯖꯣꯔꯥꯝ ꯌꯧꯗꯣꯏꯅꯦꯕ꯫ ꯃꯁꯤꯗꯁꯨ ꯏꯟ ꯇꯔꯝꯁ ꯑꯣꯐ ꯀꯔꯣꯔꯅꯦ ꯃꯣꯏꯅ ꯊꯥꯗꯔꯤꯁꯦ, ꯑꯗꯨꯒ 400 ꯃꯤꯂꯤꯌꯟ ꯗꯣꯂꯔ, ꯃꯤꯂꯤꯌꯟꯅꯦ ꯊꯥꯗꯔꯤꯁꯦ꯫ ꯑꯗꯣ ꯍꯥꯏꯔꯤꯕ ꯀꯥꯡꯕꯨ ꯃꯌꯥꯝꯁꯤꯡꯁꯨ ꯍꯦꯛꯇ ꯁꯤꯗ ꯑꯩꯈꯣꯏꯅ ꯂꯩꯔꯤꯕ ꯀꯨꯀꯤ ꯖꯣꯅꯤ ꯀꯥꯏ ꯍꯥꯏꯔꯤꯕ ꯀꯥꯡꯕꯨ ꯆꯤꯟ ꯖꯣꯁꯦ ꯃꯁꯤꯗ ꯈꯨꯠ ꯊꯥꯔꯨꯕ ꯃꯇꯝꯗ ꯃꯈꯣꯏꯒꯤ ꯃꯗꯨ ꯐꯦꯜ ꯑꯣꯏꯗꯣꯏꯅꯦꯕ꯫ ꯑꯩꯈꯣꯏꯒꯤ ꯃꯅꯤꯄꯨꯔꯒꯤ ꯄꯥꯛ ꯆꯥꯎꯕꯁꯤ 22,327 ꯁ꯭ꯀ꯭ꯋꯥꯔ ꯀꯤꯂꯣꯃꯤꯇꯔꯅꯤ꯫ ꯑꯗꯨꯒ ꯑꯩꯈꯣꯏꯒꯤ ꯊꯪꯅꯗꯨꯅ ꯂꯩꯔꯤꯕ ꯍꯧꯖꯤꯛ ꯑꯩꯈꯣꯏ ꯀꯨꯀꯤꯅꯤ ꯍꯥꯏꯔꯤꯕ, ꯑꯩꯈꯣꯏ ꯖꯣꯅꯤ ꯍꯥꯏꯔꯤꯕ ꯀꯥꯡꯕꯨꯁꯤꯅ, ꯆꯤꯟꯅ ꯈꯨꯟꯗꯥꯔꯤꯕ ꯖꯒꯥ, ꯆꯤꯟ ꯁ꯭ꯇꯦꯠꯁꯦ, ꯃꯁꯤꯅ 36,000, ꯑꯩꯈꯣꯏꯗꯒꯤ ꯌꯥꯝ, ꯑꯩꯈꯣꯏ ꯃꯅꯤꯄꯨꯔꯒꯤ ꯁ꯭ꯇꯦꯠꯁꯤꯅ ꯄꯥꯛ ꯆꯥꯎꯕ ꯍꯦꯜꯂꯦꯕ꯫ ꯃꯁꯤꯒꯤ ꯖꯒꯥꯁꯦ, ꯃꯁꯤ ꯏꯟꯗꯤꯌꯥꯅꯁꯨ ꯂꯨꯝꯕ ꯍꯥꯏꯇꯥꯔꯦ꯫ ꯏꯟꯗꯤꯌꯥꯅꯁꯨ ꯌꯥꯔꯒꯗꯤ ꯃꯁꯤ ꯄꯥꯏꯁꯤꯟꯅꯕ ꯍꯣꯠꯅꯕ꯫ ꯏꯟꯗꯤꯌꯥꯒꯤ ꯑꯩꯈꯣꯏꯒꯤ ꯒ꯭ꯔꯦꯇꯔ ꯏꯟꯗꯤꯌꯥꯅ ꯃꯣꯏꯒꯤ ꯄ꯭ꯔꯣꯖꯦꯛ ꯑꯃꯁꯨ ꯂꯩꯕꯅꯦ꯫ ꯑꯗꯨꯗ ꯃꯥꯗꯤ ꯌꯥꯔꯒꯗꯤ ꯁꯝꯇꯥꯏꯝꯁ ꯑꯗꯨ ꯂꯧꯁꯤꯟꯅꯅꯕ ꯍꯣꯠꯅꯕꯒꯤ ꯄ꯭ꯂꯥꯟ ꯑꯃꯁꯨ ꯂꯩꯌꯦꯕ꯫ ꯃꯗꯨꯒꯤ ꯄ꯭ꯂꯥꯟꯗꯨ ꯀꯗꯥꯏ ꯐꯥꯎꯕ ꯆꯨꯝꯕꯅꯣ ꯍꯥꯏꯕ ꯃꯇꯝꯗ, ꯃꯃꯥꯡ ꯆꯍꯤꯒꯤ ꯑꯣꯛꯇꯣꯕꯔꯒꯤ, 2024ꯒꯤ ꯑꯣꯛꯇꯣꯕꯔꯒꯤ ꯇꯥꯟꯖꯥꯗꯨꯗ ꯏꯟꯗꯤꯌꯥꯒꯤ ꯍꯣꯝ ꯃꯤꯅꯤꯁꯇꯔꯅ, ꯏꯟꯗꯤꯌꯥꯒꯤ ꯀꯩꯅꯣꯅ, ꯑꯩꯈꯣꯏꯒꯤ ꯑꯖꯤꯠ ꯗꯣꯚꯜꯅ ꯀꯩꯅꯣꯗ ꯆꯠꯂꯤ, ꯑꯩꯈꯣꯏ ꯃ꯭ꯌꯥꯟꯃꯥꯔꯗ ꯆꯠꯂꯤ꯫ ꯑꯗꯨꯒ ꯁꯦꯝ ꯇꯥꯏꯝ, ꯑꯗꯨꯒ ꯂꯣꯏꯅ ꯂꯣꯏꯅ ꯖꯣꯏꯁꯪꯀꯔꯅ ꯑꯩꯈꯣꯏ ꯍꯥꯏꯈꯤꯕ ꯑꯃꯁꯨ ꯂꯩꯕꯅꯦꯕ꯫ ꯍꯧꯖꯤꯛ ꯑꯩꯈꯣꯏꯒꯤ ꯂꯩꯔꯤꯕ ꯏꯟꯗꯤꯌꯥ ꯑꯃꯁꯨꯡ ꯃ꯭ꯌꯥꯟꯃꯥꯔ ꯑꯅꯤꯒꯤ ꯃꯔꯛꯇ ꯂꯩꯕ ꯁꯦꯀ꯭ꯌꯨꯔꯤꯇꯤꯒꯤ ꯑꯣꯏꯕ ꯑꯩꯈꯣꯏꯒꯤ ꯄ꯭ꯔꯣꯕ꯭ꯂꯦꯝ ꯑꯃ ꯂꯩꯔꯦ꯫ ꯑꯗꯨꯅ ꯍꯥꯏꯔꯤꯕ ꯄ꯭ꯔꯣꯕ꯭ꯂꯦꯝꯗꯣ ꯃꯗꯨ ꯈꯟꯅꯅꯕꯒꯤꯗꯃꯛꯇ ꯂꯥꯜꯍꯧꯕ ꯃꯌꯥꯝ ꯑꯃ, ꯑꯩꯈꯣꯏꯒꯤ ꯀꯩꯅꯣꯗ, ꯑꯩꯈꯣꯏꯒꯤ ꯃꯤꯂꯤꯇꯔꯤ ꯖꯨꯟꯗꯥꯗ ꯂꯥꯜꯍꯧꯕ ꯑꯩꯈꯣꯏꯒꯤ ꯏꯊꯅꯤꯛ ꯒ꯭ꯔꯨꯞ ꯃꯌꯥꯝ ꯑꯃ ꯑꯩꯈꯣꯏ ꯏꯟꯗꯤꯌꯥꯗ ꯀꯧꯔꯒ ꯅ꯭ꯌꯨ ꯗꯤꯜꯂꯤꯗ ꯀꯧꯅꯅꯕꯒꯤ ꯕꯥꯔꯇꯣꯟ ꯇꯧꯈꯤꯕꯅꯦꯕ꯫ ꯍꯥꯏꯔꯤꯕ ꯕꯥꯔꯇꯣꯟ ꯇꯧꯕꯁꯤꯗ ꯌꯥꯎꯈꯤꯕ ꯀꯥꯡꯕꯨꯁꯤꯡꯁꯤ ꯂꯥꯜꯍꯧꯕ ꯀꯥꯡꯕꯨ ꯑꯗꯨꯝ ꯈꯔ ꯌꯥꯎꯏ, ꯑꯗꯨ ꯂꯣꯏꯅꯃꯛꯇꯤ ꯌꯥꯎꯗꯦ꯫ ꯀꯥꯆꯤꯟꯒꯤ ꯀꯥꯡꯕꯨ ꯌꯥꯎꯈꯤ, ꯑꯗꯨꯒ ꯆꯤꯟ ꯅꯦꯁꯅꯦꯜ ꯐ꯭ꯔꯟꯠꯀꯤ ꯀꯥꯡꯕꯨ ꯌꯥꯎꯏ꯫ ꯑꯗꯨꯒ ꯏꯔꯣꯏꯅꯅꯅꯦ, ꯑꯗꯨꯒꯤ ꯊꯣꯛꯈ꯭ꯔ ꯃꯇꯨꯡꯗ ꯏꯔꯣꯏꯅꯅ ꯑꯩꯈꯣꯏꯒꯤ ꯃꯤꯖꯣꯔꯥꯝꯒꯤ ꯆꯤꯐ ꯃꯤꯅꯤꯁꯇꯔꯅ ꯑꯩꯈꯣꯏꯒꯤ ꯂꯥꯟꯖꯜꯂꯀꯥꯟꯗ ꯑꯩꯈꯣꯏ ꯃ꯭ꯌꯥꯟꯃꯥꯔꯗ ꯂꯥꯟꯖꯜꯂꯀꯥꯟꯗ ꯃꯈꯣꯏ ꯂꯥꯜꯍꯧꯕꯒ ꯋꯥꯔꯤ ꯁꯥꯟꯅꯩꯒ ꯍꯥꯏꯕꯁꯦ, ꯃꯈꯣꯏꯅ ꯑꯁ, MPꯒ ꯆꯠꯂꯨꯏ ꯍꯥꯏꯕꯗꯣ, ꯑꯩꯈꯣꯏꯒꯤ ꯃꯤꯠꯌꯦꯡꯗꯅ ꯑꯃ ꯂꯩꯗꯅ, ꯑꯁ, ꯀꯩꯅꯣꯅꯦ, ꯍꯣꯝꯒꯤ ꯀꯩꯅꯣꯁꯤꯕꯨ ꯑꯩꯈꯣꯏꯒꯤ ꯍꯣꯝ ꯃꯤꯅꯤꯁꯇꯔꯒꯤ ꯑꯌꯥꯕ ꯌꯥꯎꯗꯅ ꯆꯤꯐ ꯃꯤꯅꯤꯁꯇꯔ ꯑꯃꯗ ꯂꯥꯟꯖꯟꯕ ꯌꯥꯕ꯭ꯔꯥ ꯀꯥꯏꯁꯦ, ꯖꯁ ꯃꯈꯣꯏ ꯄꯣꯂꯤꯁꯤ ꯑꯃꯅꯦꯕ꯫ ꯍꯥꯏꯔꯤꯕ ꯄꯣꯂꯤꯁꯤꯗꯨ ꯃꯌꯥꯝꯗꯨ ꯃꯑꯣꯡ ꯑꯃ ꯏꯟꯗꯤꯌꯥꯒꯤ ꯑꯣꯏꯅꯗꯤ ꯀꯥꯟꯅꯒꯗꯕ ꯄꯣꯠ ꯑꯃ ꯑꯣꯏꯕꯅꯤꯅ, ꯑꯗꯨꯅ ꯑꯗꯨꯒꯤ ꯀꯥꯟꯅꯒꯗꯕ ꯄꯣꯠ ꯑꯃ ꯑꯣꯏꯕꯅꯤꯅ ꯍꯧꯖꯤꯛ ꯁꯨꯁꯦ ꯑꯗꯨꯝ ꯑꯦꯛꯁꯟ ꯇꯧꯒꯗꯕ ꯃꯥꯜꯂꯦꯅ ꯈꯟꯕ ꯍꯥꯏꯇꯥꯔꯦ꯫ ꯑꯩꯈꯣꯏꯅ ꯈꯜꯂꯤꯁꯤ ꯑꯗꯨꯝ ꯆꯨꯝꯒꯗ꯭ꯔꯥ ꯍꯥꯏꯅ ꯈꯜꯂꯤ꯫ ꯃꯁꯤꯒꯤ ꯑꯣꯏꯕ, ꯑꯗꯨꯒ ꯑꯩꯈꯣꯏꯒꯤ ꯏꯟꯇꯔꯅꯦꯜꯒꯤ ꯑꯣꯏꯕ ꯏꯁꯨꯗꯤ ꯏꯟꯗꯤꯌꯥꯅ ꯈꯜꯂꯤꯁꯤꯗꯤ, ꯑꯦ, ꯁꯤꯗꯤ ꯑꯩꯈꯣꯏ ꯃꯅꯨꯡꯒꯤ ꯑꯣꯏꯕ ꯄꯣꯠꯅꯤ꯫ ꯉꯁꯥꯏ ꯑꯣꯖꯥꯅ ꯍꯥꯏꯕꯗꯣ, ꯁꯨꯗ ꯂꯩꯕ ꯀꯥꯡꯕꯨꯁꯤꯡꯁꯤꯅ ꯑꯦꯇꯦꯛ ꯇꯧꯔꯛꯄ ꯃꯇꯝꯗ ꯏꯟꯗꯤꯌꯥ ꯒꯚꯔꯟꯃꯦꯟꯠꯇꯤ ꯁꯣꯛꯇꯦ꯫ ꯕꯠ ꯑꯗꯨꯕꯨ ꯒ꯭ꯔꯨꯞ ꯈꯔ ꯂꯩꯔꯤ, ꯑꯩ ꯃꯤꯡꯗꯤ ꯄꯟꯖꯔꯔꯣꯏꯀꯣ, ꯒ꯭ꯔꯨꯞ ꯈꯔ ꯂꯩ, ꯃꯈꯣꯏꯅ ꯏꯟꯗꯤꯌꯥꯕꯨ ꯊꯨꯒꯥꯏꯅꯕ ꯍꯣꯠꯅꯩ, ꯃꯈꯣꯏꯅ ꯇꯧꯔꯛꯄꯁꯤ ꯏꯟꯗꯤꯌꯥꯒꯤ ꯃꯥꯌꯣꯛꯇ ꯊꯕꯛ ꯇꯧꯕꯅꯤ꯫ ꯑꯗꯨ ꯀ꯭ꯔꯦꯞ ꯇꯧꯅꯅꯕꯒꯤ ꯄꯣꯠ ꯑꯃꯁꯨ ꯄ꯭ꯂꯥꯟ ꯑꯃꯗ ꯂꯩꯕ ꯃꯥꯜꯂꯦ ꯍꯥꯏꯇꯥꯔꯦ꯫ ꯑꯗꯨꯒꯤ ꯄꯣꯠ ꯌꯦꯡꯀꯥꯟꯗ ꯁꯤꯒꯤꯗꯤ ꯏꯔꯥꯏ ꯂꯥꯏꯅ ꯇꯧꯕ ꯉꯝꯒꯅꯤ ꯍꯥꯏꯅ ꯈꯜꯂꯀꯥꯟꯗ ꯁꯨꯒꯤ ꯄꯣꯠꯁꯦ ꯑꯗꯨꯝ ꯁꯥꯡꯊꯕꯅꯤ ꯍꯥꯏꯅ ꯈꯜꯂꯦ꯫ ꯑꯗꯨꯕꯨ ꯁꯨꯝ ꯁꯨꯒꯤ ꯄꯣꯠꯁꯦ ꯁꯥꯡꯊꯔꯤꯒꯤ ꯃꯇꯤꯛ ꯀꯔꯤ ꯏꯟꯗꯤꯌꯥꯒꯤ ꯑꯣꯏꯅ ꯇꯣꯡꯕ ꯇꯥꯔꯒꯁꯨ ꯏꯟꯗꯤꯌꯥꯒꯤ ꯁꯤꯇꯤꯖꯟ ꯑꯃꯅꯤ ꯍꯥꯏꯅ ꯑꯩꯈꯣꯏꯅ ꯂꯩꯖꯔꯤꯕ ꯑꯗꯨ 1949ꯒꯤ ꯃꯇꯨꯡꯗꯒꯤꯗꯤ ꯑꯩꯈꯣꯏꯒꯤ ꯏꯟꯗꯤꯌꯥ ꯁꯤꯇꯤꯖꯟ ꯑꯃ ꯑꯣꯏꯔꯦ ꯍꯥꯏꯅ ꯑꯩꯈꯣꯏꯅ ꯊꯃꯣꯏꯅꯗꯤ ꯈꯟꯖꯔꯤꯕ, ꯃꯌꯥꯝꯒꯤ ꯃꯤꯠꯌꯦꯡꯗꯗꯤꯀꯣ ꯏꯟꯗꯤꯌꯥ ꯑꯣꯏꯔꯦ ꯍꯥꯏꯕ ꯑꯩꯈꯣꯏ ꯊꯃꯣꯏꯅꯗꯤ ꯈꯜꯂꯒꯁꯨ ꯌꯥꯗ꯭ꯔꯤꯕ꯫ ꯀꯔꯤꯒꯤ ꯌꯥꯗ꯭ꯔꯤꯕꯅꯣ? ꯏꯟꯗꯤꯌꯥꯒꯤ ꯁꯤꯇꯤꯖꯟ ꯑꯃ ꯑꯣꯏꯅ ꯏꯟꯗꯤꯌꯥꯒꯤ ꯐꯪꯐꯝ ꯊꯣꯛꯄ ꯔꯥꯏꯠꯁꯤꯡ, ꯐꯟꯗꯥꯃꯦꯟꯇꯦꯜ ꯔꯥꯏꯠꯁꯤꯡ ꯀꯌꯥ ꯌꯥꯝ ꯐꯪꯉꯒꯦ ꯍꯥꯏꯕ ꯄꯣꯠꯇꯨꯗꯤ ꯑꯩꯈꯣꯏ ꯐꯪꯗ꯭ꯔꯤꯑꯕ꯫ ꯑꯗꯨꯒ ꯍꯧꯖꯤꯛꯁꯨ ꯉꯁꯤꯒꯤ ꯂꯥꯟꯁꯤꯁꯨ ꯂꯣꯏꯁꯤꯟꯒꯦ, ꯍꯣꯏ, ꯂꯣꯏꯁꯤꯟꯅꯕꯨꯗꯤ ꯍꯣꯏ, ꯅꯍꯥꯟꯒꯤ ꯀꯩꯅꯣꯗ ꯊꯣꯛꯈꯤꯕ, ꯖꯤꯔꯤꯕꯥꯝꯒꯤ ꯊꯧꯗꯣꯛꯇ ꯊꯣꯛꯈꯤꯕ ꯃꯣꯏ ꯑꯗꯣ ꯃꯣꯏ ꯃꯤ ꯑꯅꯤ ꯉꯁꯤꯁꯨ ꯑꯃ ꯐꯥꯔꯦ ꯍꯥꯏꯅ ꯑꯩꯈꯣꯏꯒꯤ ꯀꯩꯅꯣꯗꯒꯤ ꯃꯥꯒꯤ ꯃꯃꯤꯡꯁꯤ ꯀꯩꯅꯣꯅꯤ, ꯑꯩꯈꯣꯏꯒꯤ ꯀꯔꯤ, ꯃꯤꯖꯣꯔꯥꯝꯗꯒꯤ ꯂꯥꯟꯊ꯭ꯔꯣꯡꯆꯥꯡ ꯃꯥꯔ ꯀꯧꯕ ꯑꯃꯁꯨ ꯐꯥꯔꯦ ꯍꯥꯏꯅ ꯍꯥꯏꯕꯒꯤ NIAꯅ ꯐꯥꯏ ꯄꯥꯎ ꯑꯃ ꯄꯥꯏ꯫ ꯌꯦꯁ, ꯑꯗꯨꯁꯨ ꯑꯐꯕ ꯑꯩꯈꯣꯏꯒꯤ ꯊꯕꯛ ꯑꯃꯅꯤ ꯍꯥꯏꯅ ꯈꯜꯂꯀꯥꯟꯗ ꯍꯧꯖꯤꯛꯁꯦ ꯑꯩꯈꯣꯏꯅ ꯍꯥꯏꯔꯤꯁꯤ ꯅꯪꯒꯤ ꯁꯨꯒꯤ ꯂꯩꯔꯤꯕꯁꯤꯅ ꯃꯔꯝ ꯑꯣꯏꯗꯨꯅ ꯁꯥꯟꯇꯤ ꯄꯨꯔꯛꯅꯕ ꯍꯣꯠꯅꯕ ꯃꯇꯝꯗ ꯑꯩꯈꯣꯏꯗ ꯄꯤꯔꯤꯕ ꯆꯩꯊꯦꯡꯁꯦ ꯀꯌꯥ ꯌꯥꯝ ꯄꯤꯒꯗꯧꯔꯤꯕꯅꯣ? ꯍꯧꯖꯤꯛ ꯂꯩꯔꯤꯕ ꯏꯟꯗꯤꯌꯥꯅ ꯑꯩꯈꯣꯏꯒꯤ ꯃꯅꯤꯄꯨꯔꯤꯁꯤꯡꯗ, ꯌꯦꯡꯂꯤꯕ ꯑꯦꯇꯤꯆꯨꯠꯁꯦ, ꯃꯁꯤ ꯆꯦꯟꯖ ꯇꯧꯗ꯭ꯔꯕꯒꯗꯤ ꯑꯩꯈꯣꯏ ꯏꯟꯗꯤꯌꯥꯅ ꯑꯃꯅ ꯑꯩꯈꯣꯏꯅ ꯀꯨꯀꯤꯒ ꯃꯔꯤ ꯂꯩꯅꯔꯀꯥꯟꯗ ꯀꯥꯟꯅꯕ ꯐꯪꯒꯅꯤ, ꯅꯤꯡꯀꯥ ꯊꯝꯕ ꯍꯦꯟꯅ ꯐꯒꯅꯤ ꯈꯜꯂꯤꯁꯦ, ꯃꯗꯨ ꯍꯦꯟꯅ ꯀꯥꯏꯔꯛꯄ ꯌꯥꯏ ꯍꯥꯏꯕ ꯄꯣꯠꯁꯤ ꯑꯩꯈꯣꯏꯅ ꯊꯃꯣꯏꯗ ꯈꯟꯖꯩ꯫ ꯁꯨꯃꯥꯏꯅ ꯑꯩꯗꯤ ꯁꯨꯃꯥꯏꯅ ꯑꯣꯀꯦ ꯑꯣꯖꯥ, thank you so much, ꯌꯥꯝ ꯐꯖꯅ ꯊꯝꯕꯤꯔꯦ꯫ ꯑꯩ ꯑꯣꯖꯥ ꯀꯣꯔꯧꯗ ꯑꯃꯨꯛ ꯂꯥꯛꯆꯒꯦ꯫ ꯑꯣꯖꯥ, ꯍꯧꯖꯤꯛꯀꯤ ꯃꯇꯥꯡꯁꯤꯗꯩꯗ ꯑꯩꯈꯣꯏꯒꯤ ꯑꯣꯖꯥꯅ ꯇꯣꯉꯥꯟ ꯇꯣꯉꯥꯟꯕ ꯑꯩꯈꯣꯏꯒꯤ ꯄꯥꯏꯈꯠꯂꯤꯕ ꯄ꯭ꯔꯣꯖꯦꯛ ꯃꯌꯥꯝ ꯑꯃꯁꯨ ꯂꯩꯔꯦ, ꯑꯆꯧ ꯑꯆꯧꯕ, ꯑꯗꯨꯒ ꯏꯟꯗꯤꯌꯥ ꯒꯚꯔꯟꯃꯦꯟꯠꯅ ꯁꯤꯗꯒꯤ ꯃꯣꯏꯒꯤ ꯄꯣꯂꯤꯁꯤ ꯃꯌꯥꯝ ꯑꯃꯁꯨ ꯂꯩꯕ, ꯑꯗꯨꯒ ꯈꯨꯠ ꯊꯥꯕ ꯌꯥꯗꯕꯒꯤ ꯒ꯭ꯔꯥꯎꯟ ꯃꯌꯥꯝ ꯑꯃꯁꯨ ꯂꯩꯔꯦ ꯍꯥꯏꯇꯥꯔꯦ ꯑꯣꯖꯥ꯫ ꯑꯗꯨꯅ ꯑꯣꯖꯥꯒꯤꯁꯨ ꯂꯥꯛꯆꯅꯤꯡꯕꯁꯦ ꯑꯣꯖꯥ, ꯀꯃꯥꯏꯅ ꯊꯝꯕꯤꯅꯤꯡꯉꯤ? ꯍꯧꯖꯤꯛꯁꯦ ꯃꯅꯤꯄꯨꯔꯒꯤ ꯃꯤꯌꯥꯝꯅ ꯁꯨꯁꯦ ꯑꯦꯕ꯭ꯔꯣꯒꯦꯠ ꯇꯧꯈ꯭ꯔꯣ, ꯀꯝꯄ꯭ꯂꯤꯠꯂꯤ ꯃꯁꯤ ꯂꯧꯊꯣꯛꯈ꯭ꯔꯣ, ꯂꯩꯍꯜꯂꯅꯨ ꯍꯥꯏꯕꯒꯤ ꯗꯤꯃꯥꯟ ꯀꯟꯅ ꯇꯧꯔꯤꯉꯩ ꯃꯔꯛꯁꯤꯗꯩꯗ ꯇꯧꯔꯒꯁꯨ ꯑꯗꯨꯝ ꯂꯥꯛꯏ꯫ ꯃꯁꯤ ꯂꯩꯅ ꯂꯩꯅ ꯍꯥꯏꯇꯥꯔꯦ ꯑꯩꯈꯣꯏꯒꯤ ꯀꯩꯅꯣꯁꯤꯒ ꯃꯈꯥ ꯇꯥꯅ ꯑꯩꯈꯣꯏꯒꯤ ꯑꯗꯨꯝ ꯋꯥꯔꯤ ꯁꯥꯕ, ꯃꯁꯤ ꯂꯩꯅ ꯂꯩꯅ ꯑꯗꯨꯝ ꯋꯥꯔꯤ ꯁꯥꯟꯅꯕ, ꯑꯗꯨꯒ ꯑꯦꯛꯁꯇꯦꯟ ꯇꯧꯕ ꯌꯥꯕꯒꯤ ꯄꯣꯠ ꯑꯃꯈꯛ ꯁꯨꯃꯥꯏꯅ ꯂꯥꯛꯄꯒꯤ ꯍꯥꯏꯇꯥꯔꯦꯅꯦ꯫ ꯑꯣꯖꯥꯒꯤꯗꯤ ꯀꯃꯥꯏꯅ ꯊꯝꯕꯤꯅꯤꯡꯉꯤ? ꯃꯤꯠꯌꯦꯡꯁꯦ ꯑꯣꯖꯥ ꯀꯃꯥꯏꯅ ꯎꯕꯤ? ꯑꯗꯨꯝ ꯑꯦꯛꯁꯇꯦꯟ ꯇꯧꯏ ꯍꯥꯏꯅ ꯂꯧꯏ ꯑꯩꯈꯣꯏꯅꯗꯤ꯫ ꯀꯩꯒꯤꯅꯣꯗ ꯉꯁꯥꯏꯒꯤ ꯃꯌꯥꯝꯗ ꯍꯥꯏꯗꯣꯛꯇ꯭ꯔꯒꯁꯨꯀꯣ, ꯑꯣꯐꯤꯁꯤꯌꯦꯜꯂꯤ ꯑꯣꯏꯅ ꯗꯤꯀ꯭ꯂꯦꯌꯔ ꯇꯧꯗ꯭ꯔꯁꯨ, ꯑꯦꯅꯥꯎꯟꯁ ꯇꯧꯗ꯭ꯔꯒꯁꯨ, they have been extended the SoO agreement between that groups ꯀꯣ, ꯇꯤꯜ ꯗꯦꯠ ꯍꯥꯏꯅ ꯑꯩꯈꯣꯏ ꯍꯧꯖꯤꯛ ꯉꯁꯤꯐꯥꯎ ꯑꯗꯨꯝ ꯁꯥꯡꯗꯣꯛꯏꯅ ꯑꯗꯨꯝ ꯂꯧꯕ ꯌꯥꯏꯑꯕ꯫ ꯑꯗꯨꯃ ꯂꯩꯔꯦ꯫ ꯅꯝꯕꯔ 2, ꯑꯩꯈꯣꯏꯒꯤ ꯃꯤꯌꯥꯝꯅ ꯈꯪꯒꯗꯕꯁꯦ, ꯁ꯭ꯇꯦꯠꯀꯤ ꯁꯕꯖꯦꯛ ꯑꯣꯏꯔꯤꯕ ꯂꯣ ꯑꯦꯟ ꯑꯣꯔꯗꯔꯁꯦ, this is the state subjectꯅꯦꯕꯀꯣ꯫ State subject ꯑꯣꯏꯔꯤꯁꯦ ꯁ꯭ꯇꯦꯠꯀꯤ ꯒꯣꯔꯃꯦꯟ ꯔꯤꯄ꯭ꯔꯖꯦꯟ ꯇꯧꯔꯝꯃꯤꯕ ꯒꯣꯔꯃꯦꯟꯁꯤꯡꯗꯨꯅ ꯁ꯭ꯇꯦꯠꯀꯤ ꯁꯕꯖꯦꯛ ꯑꯣꯏꯕ ꯃꯥꯒꯤ ꯔꯥꯏꯠꯇꯣ ꯐꯨꯜꯂꯤ ꯁꯤꯖꯤꯟꯅꯗꯗꯅ ꯁꯦꯟꯇ꯭ꯔꯦꯜ ꯒꯣꯔꯃꯦꯟꯗ ꯀꯔꯤ ꯀꯔꯤ ꯃꯗꯨ ꯗꯤꯐꯔ ꯇꯧꯊꯣꯛꯑꯀꯥꯟꯗ, ꯊꯩꯗꯣꯛꯑꯀꯥꯟꯗ, ꯃꯗꯨ ꯄꯤꯊꯣꯛꯈ꯭ꯔꯀꯥꯟꯗ ꯃꯣꯏꯗ ꯑꯣꯏꯅ ꯑꯩꯈꯣꯏꯒꯤ ꯔꯤꯐꯔ ꯇꯧꯔꯒ ꯅꯣꯏ ꯑꯣꯏꯅ ꯁꯤꯖꯤꯟꯅꯔꯣ, ꯅꯣꯏ ꯑꯣꯏꯅ ꯔꯨꯜ ꯇꯧꯔꯣ ꯍꯥꯏꯕꯗꯧꯅ ꯁꯔꯦꯟꯗꯔ ꯇꯧꯈ꯭ꯔꯦꯕ꯫ ꯁꯤꯅꯦ ꯅꯝꯕꯔ 1 ꯌꯥꯝ ꯁꯣꯏꯔꯤꯁꯦ꯫ ꯑꯗꯨꯗꯤ ꯅꯝꯕꯔ 2ꯗ ꯑꯩꯈꯣꯏꯅ ꯑꯃꯨꯛ ꯂꯥꯛꯇꯣꯏꯕ ꯋꯥꯐꯝꯁꯦ, ꯑꯩꯈꯣꯏꯒꯤ ꯃꯤꯌꯥꯝꯁꯤꯅꯅꯦ ꯃꯌꯥꯡꯗ ꯄꯥꯏꯕ ꯈꯛ ꯆꯪꯉꯤꯑꯕ, ꯃꯇꯥꯏꯗ ꯁꯨꯝ ꯇꯧꯔꯒ ꯁꯨꯝ ꯂꯩꯕꯀꯣ꯫ ꯑꯩꯈꯣꯏ ꯂꯩꯔꯤꯁꯦ ꯂꯥꯎꯕ ꯈꯣꯡꯕ ꯇꯧꯔꯤ ꯃꯌꯥꯝꯁꯤ ꯏꯐꯦꯛꯇꯤꯞ ꯑꯣꯏꯕ ꯃꯦꯅꯔ ꯑꯃꯗ ꯑꯩꯈꯣꯏ ꯆꯠꯄ ꯉꯝꯗ꯭ꯔꯤꯕ ꯉꯁꯤꯐꯥꯎꯁꯦ꯫ ꯀꯔꯤ ꯉꯝꯗꯦ ꯍꯥꯏ ꯇꯥꯔꯗꯤ, ꯁꯤꯒꯤ ꯄꯣꯠ ꯂꯣꯏꯅꯃꯛꯁꯦ ꯑꯩꯈꯣꯏ ꯑꯅꯤꯗ ꯀꯣ, ꯄꯣꯂꯤꯇꯤꯀꯦꯜꯂꯤ ꯑꯦꯟ ꯖꯨꯗꯤꯁꯤꯌꯔꯤ ꯍꯥꯏꯔꯤꯕ ꯄꯣꯠ ꯑꯅꯤꯁꯦ ꯃꯁꯤꯗ ꯊꯥꯕ ꯑꯃ ꯆꯪꯉꯦꯕ ꯑꯩꯈꯣꯏꯁꯦ꯫ ꯑꯗꯨ ꯑꯣꯏꯔꯒꯗꯤ ꯑꯩꯈꯣꯏꯅ ꯀꯩꯗꯧꯕ ꯇꯥꯏ, ꯑꯩꯈꯣꯏ ꯃꯥꯡꯗ ꯇꯥꯔ ꯂꯩꯔꯤꯁꯤ ꯀꯩꯅꯣ ꯍꯥꯏ ꯇꯥꯔꯒꯗꯤ, ꯑꯩꯈꯣꯏꯒꯤ ꯂꯩꯖꯔꯤꯕ ꯏꯟꯗꯤꯖꯤꯅꯁ ꯄꯤꯄꯜ ꯃꯌꯥꯝꯁꯤꯅ ꯌꯥꯅꯕ, ꯃꯅꯤꯄꯨꯔꯒꯤ ꯑꯄꯨꯟꯕ ꯃꯤꯌꯥꯝꯅ ꯌꯥꯒꯗꯕ ꯑꯩꯈꯣꯏꯒꯤ ꯄꯣꯂꯤꯇꯤꯀꯦꯜꯒꯤ ꯐꯣꯔꯁ ꯑꯃ, ꯔꯤꯖꯅꯦꯜ ꯄꯣꯂꯤꯇꯤꯀꯦꯜ ꯐꯣꯔꯁ ꯑꯃ ꯃꯊꯧ ꯇꯥꯏꯌꯦꯕ꯫ ꯑꯣꯔ ꯅꯠꯇ꯭ꯔꯒꯅ ꯑꯩꯈꯣꯏꯒꯤ ꯍꯥꯟꯅ ꯒꯣꯔꯃꯦꯟ ꯄꯥꯏꯔꯒ ꯂꯩꯔꯤꯕ ꯄꯣꯂꯤꯇꯤꯀꯦꯜ ꯄꯥꯔꯇꯤꯁꯤꯡ ꯑꯃꯗꯤ ꯍꯥꯟꯅ ꯄꯥꯏꯔꯝꯃꯕ, ꯀꯣ, ꯑꯩꯈꯣꯏꯅ ꯃꯃꯤꯡ ꯄꯜꯂꯨꯗ꯭ꯔꯒꯁꯨ ꯌꯥꯔꯦ, ꯃꯌꯥꯝꯅ ꯈꯪꯅꯔꯕꯅꯤ, BJP ꯑꯃꯗꯤ ꯀꯣꯡꯒ꯭ꯔꯦꯁ ꯍꯥꯏꯔꯤꯕ ꯄꯥꯔꯇꯤ ꯑꯅꯤꯁꯤꯅ ꯍꯧꯈꯤꯕ 1949ꯗꯒꯤ ꯉꯁꯤ ꯐꯥꯎꯕꯗ ꯄꯥꯏꯔꯒ ꯂꯥꯛꯏꯕ, ꯁꯤꯅ ꯁꯤꯅꯅ ꯃꯔꯛꯇ ꯆꯍꯤ ꯑꯃ ꯑꯅꯤ ꯑꯇꯣꯞꯄꯅ ꯁꯨꯝ ꯌꯥꯜꯂꯝꯕꯩ ꯋꯥꯅꯤ꯫ ꯃꯄꯨꯡ ꯑꯣꯏꯅ ꯄꯥꯏꯔꯒ ꯂꯩꯔꯤꯕ, ꯒꯣꯔꯃꯦꯟ ꯄꯥꯏꯔꯤꯕ, ꯄꯥꯏꯔꯝꯃꯤꯕ ꯄꯥꯔꯇꯤꯁꯤꯡꯁꯤꯅ ꯉꯁꯤ ꯐꯥꯎꯕ ꯇꯧꯔꯛꯏꯕ, ꯃꯅꯤꯄꯨꯔꯗ ꯇꯧꯔꯛꯏꯕ ꯃꯌꯥꯝꯁꯦ, ꯃꯁꯤ ꯌꯦꯡꯉꯨꯔꯀꯥꯟꯗ ꯅꯦꯁꯅꯦꯜ ꯄꯥꯔꯇꯤꯁꯤꯡꯁꯦ ꯂꯣꯏꯅ ꯊꯥꯗꯣꯛꯑꯒ ꯃꯁꯤ ꯑꯩꯈꯣꯏꯅ, ꯑꯩꯈꯣꯏꯒꯤ ꯔꯤꯖꯅꯦꯜ ꯄꯥꯔꯇꯤ ꯑꯃꯅ ꯄꯥꯏꯔꯀꯥꯟꯗ ꯌꯥꯗꯦꯀꯣ ꯍꯥꯏꯕꯁꯤ ꯈꯪꯍꯟꯕ ꯑꯃ ꯆꯪꯉꯦꯕ꯫ ꯃꯗꯨꯗꯤ ꯀꯩꯗꯧꯅꯦꯗ, at the time of election, ꯏꯂꯦꯛꯁꯟꯒꯤ ꯃꯇꯝꯗ ꯇꯧꯒꯗꯕ ꯊꯕꯛꯅꯦꯕ꯫ ꯁ꯭ꯋꯥꯏꯁꯤꯗ ꯍꯦꯛ ꯍꯦꯛ ꯀꯥꯟꯊꯣꯛꯏꯕ ꯑꯩꯈꯣꯏꯁꯦ꯫ ꯁ꯭ꯋꯥꯏꯗ ꯌꯥꯝ ꯁꯣꯏꯔꯤꯕ꯫ Then ꯑꯃꯅ ꯖꯨꯗꯤꯁꯤꯌꯔꯤꯒꯤ, ꯑꯩ ꯏꯁꯥꯃꯛ ꯂꯤꯒꯦꯜ ꯄ꯭ꯔꯦꯛꯇꯤꯁꯅꯔ ꯑꯃ ꯑꯣꯏꯅ ꯑꯩꯈꯣꯏꯅ ꯎꯖꯔꯤꯁꯦ, ꯂꯥꯁꯀꯤ ꯑꯔꯣꯏꯕ ꯁꯨꯝ ꯂꯥꯛꯄ ꯃꯇꯝꯗꯗꯤ ꯑꯩꯈꯣꯏ ꯉꯁꯥꯏꯒꯤ ꯃꯤ ꯍꯥꯠꯂꯁꯨ ꯐꯥꯔꯁꯨ ꯂꯣꯏꯅꯃꯛ ꯖꯨꯗꯤꯁꯤꯌꯔꯤ, ꯀꯣ, ꯀꯣꯔꯠꯇ ꯂꯣꯏ ꯂꯥꯛꯄ ꯉꯥꯛꯇꯅꯦꯕ꯫ ꯑꯗꯨꯅ ꯒꯣꯔꯃꯦꯟ ꯈꯪꯗꯦ, ꯅꯠꯇ꯭ꯔꯒ ꯒꯣꯔꯃꯦꯟ ꯃꯁꯥꯁꯤ ꯒꯣꯔꯃꯦꯟ ꯀꯥꯏꯔꯦꯅ ꯈꯜꯂꯁꯨ, ꯒꯣꯔꯃꯦꯟ ꯀꯥꯏꯕ ꯌꯥꯔꯣꯏ ꯍꯥꯏꯗꯅ ꯋꯥꯀꯠꯇꯣꯏꯗꯨꯁꯨ ꯀꯣꯔꯠꯇꯅꯦꯕ꯫ That may be in the High Court or in the Supreme Court, ꯀꯣ, ꯑꯗꯨꯝ ꯂꯥꯛꯇꯣꯏꯅꯦꯕ꯫ ꯑꯗꯨꯅ ꯁꯤꯒꯤ ꯄꯋꯥꯔ ꯃꯌꯥꯝꯁꯦ ꯁꯤꯖꯤꯟꯅꯕ ꯉꯝꯕ, ꯑꯦꯛꯁꯔꯁꯥꯏꯁ ꯐꯖꯅ ꯇꯧꯕ ꯉꯝꯗꯧꯕ, ꯀꯟꯁꯇꯤꯇ꯭ꯌꯨꯁꯟꯅ ꯄꯤꯔꯤꯕ ꯑꯩꯒꯤ ꯔꯥꯏꯠ ꯃꯌꯥꯝ, ꯁ꯭ꯇꯦꯠꯅ ꯁ꯭ꯇꯦꯠꯀꯤ ꯇꯧꯐꯝ ꯊꯣꯛꯄ ꯇꯧꯒꯗꯧꯕ ꯑꯩꯒꯤ ꯔꯥꯏꯠꯅꯤ, ꯁꯤꯗꯤ ꯈꯨꯠ ꯊꯤꯡꯖꯤꯜꯂꯛꯀꯅꯨ ꯍꯥꯏꯕ ꯉꯝꯕ ꯃꯈꯜꯒꯤ ꯂꯨꯆꯤꯡꯕ ꯈꯜꯂꯒ ꯊꯥꯒꯠꯄ ꯑꯃ ꯃꯊꯧ ꯇꯥꯏꯌꯦꯕ꯫ ꯑꯗꯨꯒꯤ ꯃꯇꯥꯡꯗꯨꯗꯗꯤ ꯑꯩꯈꯣꯏꯁꯦ ꯇꯨꯃꯤꯟꯅ ꯍꯦꯛ ꯂꯩꯊꯣꯛꯑꯦꯕ꯫ ꯑꯗꯨꯀꯥꯟꯗ ꯑꯩꯈꯣꯏꯅ ꯉꯥꯡꯕꯁꯨ ꯉꯝꯃꯔꯣꯏꯗꯕꯗ, ꯀꯩꯝꯁꯨ ꯇꯧꯔꯣꯏꯗꯕ ꯃꯤ ꯃꯌꯥꯝ ꯑꯃ ꯊꯥꯒꯠꯂꯒ ꯉꯁꯤꯐꯥꯎ ꯑꯗꯨꯝ ꯐꯝꯃ ꯂꯩ꯫ ꯑꯗꯩ ꯑꯃ ꯌꯦꯡꯁꯤ, ꯑꯩꯈꯣꯏꯅ ꯃꯈꯣꯏꯗ ꯄꯔꯁꯣꯅꯦꯜꯂꯤ ꯑꯩꯈꯣꯏ ꯅꯨꯡꯉꯥꯏꯇꯕꯒꯤ ꯋꯥꯐꯝ ꯅꯠꯇꯦ꯫ They are the leader of our state. They have to put up the issues on the floor of the house, both in parliament and assembly. ꯃꯣꯏꯅ ꯄꯨꯈꯠꯀꯗꯕꯅꯦꯕ꯫ ꯄꯨꯈꯠꯂꯀꯥꯟꯗ, ꯑꯗꯨꯒ ꯑꯦꯁꯦꯝꯕ꯭ꯂꯤꯗ ꯋꯥꯔꯦꯞ ꯂꯧꯔꯀꯥꯟꯗ, ꯑꯩꯈꯣꯏ ꯂꯣ ꯑꯦꯟ ꯑꯣꯔꯗꯔꯒꯤ ꯁꯕꯖꯦꯛꯁꯤꯗꯤ ꯁ꯭ꯇꯦꯠ ꯁꯕꯖꯦꯛꯅꯤ, ꯑꯩꯈꯣꯏ ꯇꯥꯗꯅ ꯀꯩꯗꯧꯕꯒꯤ ꯅꯈꯣꯏꯅ ꯑꯦꯒ꯭ꯔꯤꯃꯦꯟꯁꯦ ꯁꯥꯏꯟ ꯇꯧꯔꯝꯃꯤꯅꯣ ꯑꯁꯦ? 2005ꯇ ꯑꯦꯒ꯭ꯔꯤꯃꯦꯟ ꯁꯥꯏꯟ ꯇꯧꯔꯝꯕ ꯃꯇꯝꯗ, ꯋꯦꯟ ꯗ ꯇꯥꯏꯝ ꯀꯣꯡꯒ꯭ꯔꯦꯁꯅ ꯄꯥꯏꯕ ꯃꯇꯝꯗ ꯇꯧꯔꯝꯕ ꯃꯇꯝꯗ, ꯃꯈꯣꯏ ꯈꯪꯍꯧꯗꯦ, ꯃꯗꯨ ꯑꯁꯥꯝ ꯔꯥꯏꯐꯜ ꯑꯃꯗꯤ ꯀꯨꯀꯤ ꯃꯤꯂꯤꯇꯦꯟꯁꯤꯡꯒ ꯇꯧꯔꯝꯕꯅꯤ ꯍꯥꯏ ꯇꯥꯔꯁꯨ, ꯀꯔꯤꯒꯤ ꯃꯣꯏ ꯏꯟꯇꯔꯚꯦꯟꯁꯟ ꯇꯧꯗꯒꯦꯕ ꯑꯗꯨꯋꯥꯏꯗꯨꯗ? ꯃꯣꯏ ꯇꯨꯃꯤꯟꯅ ꯑꯗꯨꯝ ꯂꯩ꯫ ꯑꯗꯨꯒ ꯑꯦꯛꯁꯇꯦꯟ ꯇꯧꯔꯒ ꯂꯥꯛꯏ꯫ ꯑꯗꯨꯒ 2008ꯇꯒꯤ ꯑꯃꯨꯛ ꯏꯟꯗꯤꯌꯥ, ꯃꯅꯤꯄꯨꯔ ꯒꯣꯔꯃꯦꯟ ꯌꯥꯎꯁꯜꯂꯀꯥꯟꯗ ꯇ꯭ꯔꯥꯏꯄꯥꯔꯇꯥꯏꯠ ꯇꯣꯛ ꯑꯣꯏꯅ ꯃꯗꯨ ꯁꯨꯗꯣ ꯑꯃꯨꯛ ꯂꯥꯛꯑꯒ ꯂꯩꯌꯦ꯫ ꯑꯗꯨ ꯃꯅꯤꯄꯨꯔ ꯒꯣꯔꯃꯦꯟꯅ ꯍꯟꯗꯣꯛꯏꯕ ꯊꯕꯛꯁꯤꯗ ꯑꯃꯨꯛ ꯍꯟꯗꯣꯛꯑꯦ, ꯃꯅꯤꯄꯨꯔ ꯒꯣꯔꯃꯦꯟ ꯌꯥꯎꯖꯔꯔꯣꯏ ꯍꯥꯏꯗꯅ ꯂꯩꯔ ꯐꯥꯎꯕꯗ ꯑꯦꯁꯦꯝꯕ꯭ꯂꯤꯗ ꯄꯥꯁ ꯇꯧꯔꯒ ꯔꯤꯖꯣꯂꯨꯁꯟ ꯂꯧꯔꯒ ꯊꯥꯕ ꯃꯇꯝꯗ ꯐꯥꯎꯕ ꯒꯣꯔꯃꯦꯟ ꯑꯣꯐ ꯏꯟꯗꯤꯌꯥꯅ ꯃꯗꯨ ꯇꯨꯃꯤꯟꯅ ꯂꯩꯁꯜꯂꯒ ꯍꯟꯗꯣꯛꯑꯦꯁꯨ ꯍꯥꯏꯗꯕ, ꯍꯟꯗꯣꯛꯇꯦꯁꯨ ꯍꯥꯏꯗꯕ ꯃꯈꯜꯒꯤ ꯇꯧꯕꯅꯦꯕ꯫ ꯑꯗꯨ ꯑꯣꯏꯇꯥꯔꯗꯤ ꯃꯈꯣꯏꯗ ꯍꯧꯖꯤꯛ ꯂꯩꯔꯤꯕ ꯁꯤ PRꯒꯤ ꯂꯩꯔꯤꯕ ꯒꯣꯔꯃꯦꯟꯁꯦ, ꯃꯁꯤꯒꯤ ꯄ꯭ꯔꯁꯤꯗꯦꯟ ꯔꯨꯜ ꯂꯩꯔꯤꯕꯁꯤꯅ ꯑꯩꯈꯣꯏꯅ ꯑꯦꯛꯁꯄꯦꯛ ꯇꯧꯔꯝꯕꯗꯤ ꯌꯥꯝ ꯆꯞ ꯆꯥꯅ ꯂꯣ ꯑꯦꯟ ꯑꯣꯔꯗꯔꯁꯦ ꯐꯖꯅ ꯃꯦꯟꯇꯦꯟ ꯇꯧꯔꯒ ꯃꯥꯒꯤ ꯀꯟꯁꯇꯤꯇ꯭ꯌꯨꯁꯟꯅ ꯄꯤꯔꯤꯕ ꯄ꯭ꯔꯣꯕꯤꯖꯟꯁꯤꯡ, ꯂꯣꯅ ꯄꯤꯔꯤꯕ ꯄ꯭ꯔꯣꯕꯤꯖꯟ ꯃꯌꯥꯝꯁꯤꯡꯁꯤ ꯐꯖꯅ ꯇꯛꯈꯥꯏꯔꯒ ꯊꯕꯛ ꯑꯣꯏꯅ ꯇꯧꯔꯛꯀꯅꯤ ꯈꯜꯂꯝꯃꯦꯕ꯫ ꯑꯗꯣ PRꯁꯤꯅ ꯍꯦꯟꯅ ꯁꯥꯊꯤꯕ, ꯑꯩꯅ ꯃꯃꯥꯡꯗꯁꯨ ꯑꯗꯨꯝ ꯄꯟꯖꯈꯤꯕꯀꯣ꯫ Pꯗ ꯉꯥꯏꯍꯧꯔꯦ, R ꯌꯥꯎꯗ꯭ꯔꯦ, ꯄ꯭ꯔꯁꯤꯗꯦꯟꯗꯤ ꯑꯗꯨꯝ ꯂꯩꯕꯀꯣ, ꯑꯗꯨꯒ ꯄ꯭ꯔꯁꯤꯗꯦꯟ ꯔꯨꯜꯗꯨ ꯌꯥꯎꯗ꯭ꯔꯦꯕ, ꯔꯨꯜꯗꯨ ꯂꯩꯇ꯭ꯔꯦꯕ꯫ ꯑꯗꯨꯝꯕ ꯃꯈꯜꯒꯤ ꯂꯩꯉꯥꯛ ꯑꯃꯗꯧꯅ ꯍꯧꯖꯤꯛ ꯊꯥ 6 ꯑꯃ ꯍꯧꯈ꯭ꯔꯦ꯫ ꯍꯧꯖꯤꯛ ꯑꯅꯗꯔ ꯊꯥ 6 ꯑꯃ ꯑꯦꯛꯁꯇꯦꯟ ꯇꯧꯅꯕ PR ꯊꯝꯗꯨꯅ ꯂꯩꯔꯤ꯫ ꯃꯣꯏ ꯀꯔꯤꯒꯤ ꯑꯦꯛꯁꯇꯦꯟ ꯇꯧꯔ ꯊꯝꯃꯤꯅꯣꯕ? ꯗꯤꯖꯣꯜꯕ ꯇꯧꯊꯣꯛꯑꯣ ꯑꯗꯨꯗꯤ ꯒꯣꯔꯃꯦꯟꯁꯦ꯫ ꯗꯤꯖꯣꯜꯕ ꯇꯧꯊꯣꯛꯈ꯭ꯔꯣ꯫ ꯍꯥꯏꯗꯤ ꯑꯦꯁꯦꯝꯕ꯭ꯂꯤꯁꯦ ꯗꯤꯖꯣꯜꯕ ꯇꯧꯊꯣꯛꯑꯗꯤ ꯑꯅꯧꯕ ꯐ꯭ꯔꯦꯁ ꯃꯦꯟꯗꯦꯠ ꯑꯃ ꯂꯧꯔꯀꯥꯟꯗ ꯑꯩꯈꯣꯏ ꯄꯤꯄꯜꯅ ꯌꯥꯕ, ꯃꯤꯌꯥꯝꯅ ꯌꯥꯕ ꯃꯈꯜꯒꯤ ꯂꯨꯆꯤꯡꯕꯁꯤꯡ ꯊꯣꯛꯑꯀꯥꯟꯗ ꯑꯩꯈꯣꯏꯁꯦ ꯃꯁꯤ ꯏꯟꯗꯤꯌꯥ ꯒꯣꯔꯃꯦꯟꯅ ꯇꯧꯔꯤꯅ ꯁꯤꯅꯤ, ꯑꯗꯨꯒ ꯇꯧꯐꯝ ꯊꯣꯛꯄꯅ ꯁꯤꯅꯤ, ꯀꯟꯁꯇꯤꯇ꯭ꯌꯨꯁꯟ ꯍꯥꯏꯔꯤꯅ ꯁꯤꯅꯤ, ꯂꯣꯅ ꯁꯨꯃꯥꯏꯅ ꯇꯧꯒꯗꯕꯅꯤ ꯍꯥꯏꯕꯒꯤ ꯆꯞ ꯆꯥꯕ ꯃꯇꯤꯡ ꯂꯩꯕ ꯁ꯭ꯇꯦꯠ ꯒꯣꯔꯃꯦꯟ ꯑꯃ ꯂꯩꯕ ꯃꯊꯧ ꯇꯥꯏꯌꯦꯕ꯫ ꯑꯗꯨ ꯅꯠꯇ꯭ꯔꯒꯗꯤ ꯃꯈꯣꯏꯅ ꯄꯣꯄꯨꯂꯔ ꯑꯣꯏꯕ ꯒꯣꯔꯃꯦꯟ ꯅꯠꯇ꯭ꯔꯒ ꯃꯦꯖꯣꯔꯤꯇꯤ ꯂꯩꯅ ꯂꯩꯅ ꯉꯁꯤ ꯐꯥꯎꯕ ꯑꯩꯈꯣꯏꯒꯤ PR ꯊꯝꯖꯔꯒ ꯂꯩꯔꯤꯁꯦ, ꯁꯤꯁꯨ ꯆꯦꯂꯦꯟꯖ ꯇꯧꯕ ꯌꯥꯏ꯫ ꯃꯁꯤꯒꯤ ꯑꯁꯣꯏꯕꯁꯦ ꯀꯩꯅꯣꯗ ꯃꯤꯉꯣꯟꯗ ꯇꯥꯏꯅꯔꯨꯕ ꯌꯥꯗꯦ ꯍꯥꯏꯇꯥꯔꯦꯀꯣ꯫ ꯑꯩꯈꯣꯏꯗ ꯑꯗꯨꯝ ꯂꯩꯕ꯫ ꯍꯟꯖꯜꯂ ꯁꯨꯝ ꯎꯪꯉꯀꯥꯟꯗꯅꯦ, ꯁꯤꯒꯤ ꯚꯤꯁꯤꯌꯁ ꯁꯔꯀꯜꯁꯦ ꯑꯩꯈꯣꯏꯗ ꯍꯦꯛꯇ ꯇꯥꯏꯌꯦꯕ꯫ ꯑꯩꯈꯣꯏꯅ ꯆꯦꯟꯖ ꯇꯧꯗꯣꯏꯅꯤ꯫ ꯑꯩꯈꯣꯏ ꯂꯩꯕꯥꯛꯁꯦ ꯑꯩ ꯏꯅꯥꯛ ꯈꯨꯜꯍꯟꯒꯦ ꯍꯥꯏꯗꯤ ꯑꯩ ꯏꯁꯥꯅ ꯍꯣꯠꯅꯔꯒ ꯏꯅꯥꯛ ꯈꯨꯟꯗꯧ ꯅꯠꯇ꯭ꯔꯣ? ꯃꯤꯅ ꯄꯤꯔꯒ ꯏꯅꯥꯛ ꯈꯨꯟꯅꯤ ꯍꯥꯏꯕ ꯌꯥꯔꯣꯏꯕ꯫ ꯑꯩꯒꯤ ꯂꯩꯕꯥꯛꯁꯦ ꯐꯖꯅ ꯉꯥꯛꯀꯦ ꯍꯥꯏꯗꯤ ꯑꯩꯒꯤ ꯁꯤꯇꯤꯖꯟꯁꯤꯡꯁꯤꯅ ꯑꯩꯒꯤ ꯔꯥꯏꯠꯐꯨꯜ ꯑꯣꯏꯕ ꯋꯦ ꯑꯃꯗ, ꯃꯦꯅꯔ ꯑꯃꯗ ꯑꯩꯈꯣꯏ ꯚꯣꯠ ꯄꯤꯕ ꯇꯥꯏ꯫ ꯏꯂꯦꯛꯁꯟꯒꯤ ꯃꯇꯝꯗꯗꯤ ꯑꯩꯈꯣꯏꯁꯦ ꯀꯅꯥꯅ ꯁꯦꯟ ꯈ꯭ꯋꯥꯏꯗꯒꯤ ꯄꯥꯏ, ꯁꯦꯟ ꯌꯦꯜꯂꯛꯇ꯭ꯔꯗꯤ ꯚꯣꯠꯁꯦ ꯊꯥꯗꯕ ꯊꯣꯛꯑꯔꯣꯏꯅ ꯊꯣꯛꯇ꯭ꯔꯦ꯫ ꯑꯗꯨꯅ ꯃꯁꯤꯒꯤ ꯑꯩꯈꯣꯏꯒꯤ ꯁꯦꯟꯁꯂꯦꯁ ꯑꯣꯏꯕ, ꯁꯦꯟꯁ ꯌꯥꯎꯗ꯭ꯔꯕ, ꯑꯩꯈꯣꯏꯁꯦ ꯏꯟꯁꯦꯅꯤꯇꯤ ꯇꯥꯏꯞ ꯑꯣꯐ ꯁꯤꯇꯤꯖꯟ ꯑꯃ ꯑꯣꯏꯅ ꯂꯩꯔꯕ꯭ꯔꯥ ꯑꯩꯈꯣꯏꯁꯦ? ꯑꯩꯈꯣꯏꯁꯤ ꯀꯩꯅꯣꯝꯃ ꯇꯧꯔꯤ ꯍꯥꯏꯇꯥꯔꯦꯀꯣ꯫ ꯃꯁꯤꯒꯤ ꯆꯦꯟꯖꯁꯦ ꯄꯨꯔꯛꯄ ꯉꯝꯗ꯭ꯔꯒꯗꯤ ꯑꯩꯈꯣꯏ ꯃꯅꯤꯄꯨꯔꯒꯤ ꯌꯥꯝ ꯀ꯭ꯔꯣꯅꯤꯛ ꯑꯣꯏꯕ ꯏꯁꯨꯁ ꯃꯌꯥꯝꯁꯦ ꯍꯦꯟꯅ ꯍꯦꯟꯅ ꯃꯗꯨ ꯑꯦꯁꯀꯦꯂꯦꯠ ꯇꯧꯔꯛꯀꯅꯤ, ꯍꯦꯟꯅ ꯍꯦꯟꯅ ꯁꯥꯊꯤꯕ ꯐꯤꯕꯝꯗ ꯁꯦꯔꯤꯌꯁ ꯑꯣꯏꯕ ꯁꯤꯆꯨꯋꯦꯁꯟ ꯃꯌꯥꯝ ꯑꯃ ꯂꯥꯛꯀꯅꯤ ꯍꯥꯏꯅ ꯑꯩ ꯁꯨꯃꯥꯏꯅ ꯊꯝꯖꯒꯦ꯫ ꯑꯩꯅ ꯑꯔꯣꯏꯕꯗ ꯑꯃꯨꯛ ꯍꯥꯏꯖꯅꯤꯡꯉꯤꯁꯦ, ꯑꯩꯈꯣꯏꯒꯤ ꯃꯤꯌꯥꯝꯅ ꯋꯥꯈꯜ ꯇꯥꯕ, ꯂꯣꯏꯅꯅ ꯍꯧꯖꯤꯛ ꯒꯣꯔꯃꯦꯟꯅ ꯇꯧꯔꯤꯕ, ꯃꯅꯤꯄꯨꯔ ꯒꯣꯔꯃꯦꯟ ꯂꯩꯇ꯭ꯔꯦ, ꯁꯦꯟꯇ꯭ꯔꯦꯜ ꯒꯣꯔꯃꯦꯟꯅ ꯇꯧꯔꯤꯕ, ꯁꯥꯟꯅꯔꯤꯕ ꯃꯌꯥꯝꯁꯦ, ꯃꯁꯤ ꯐꯖꯅ ꯑꯟꯗꯔꯁꯇꯦꯟ ꯇꯧꯔ ꯐꯥꯎꯕꯗ ꯑꯩꯈꯣꯏ ꯃꯁꯦꯟ ꯄꯨꯟꯁꯤꯜꯂꯒ ꯊꯕꯛ ꯇꯧꯕ ꯉꯝꯗꯕꯒꯤ ꯑꯩꯈꯣꯏꯗ ꯂꯩꯔꯤꯕ ꯑꯁꯣꯏꯕꯁꯦ, ꯑꯁꯣꯟꯕꯁꯦ ꯀꯔꯤꯅꯣ ꯍꯥꯏꯕꯁꯤ ꯌꯦꯡꯉꯀꯥꯟꯗ ꯑꯩꯈꯣꯏ ꯄꯨꯟꯅ ꯊꯕꯛ ꯇꯧꯃꯤꯟꯅꯕ, ꯑꯗꯨꯒ ꯑꯩꯈꯣꯏꯒꯤ ꯑꯅꯧꯕ ꯂꯩꯉꯥꯛ ꯑꯃ ꯑꯊꯨꯕ ꯃꯇꯝꯗ ꯄꯨꯔꯛꯑꯒ ꯃꯗꯨꯅ ꯑꯩꯈꯣꯏꯒꯤ ꯃꯍꯨꯠ ꯁꯤꯜꯂꯀꯥꯟꯗ ꯊꯕꯛ ꯇꯧꯒꯗꯕ ꯃꯌꯥꯝ ꯑꯃ ꯂꯩꯕ ꯃꯌꯥꯝꯁꯦ, ꯃꯁꯤ ꯑꯩꯈꯣꯏꯅ ꯋꯥꯈꯜ ꯇꯥꯔꯀꯥꯟꯗ ꯉꯁꯤ ꯑꯩꯈꯣꯏ ꯍꯥꯟꯅ ꯂꯩꯔꯝꯃꯤꯕ ꯄꯥꯔꯇꯤ ꯃꯌꯥꯝꯁꯦ ꯂꯣꯏꯅ ꯊꯥꯗꯣꯛꯑꯀꯥꯟꯗ ꯑꯩꯈꯣꯏ ꯑꯅꯧꯕ ꯑꯩꯈꯣꯏꯒꯤ ꯁꯣꯏꯜꯁꯤꯗ ꯍꯧꯖꯔꯛꯄ ꯑꯃꯈꯛꯇ ꯌꯦꯡꯉꯒ ꯑꯩꯈꯣꯏ ꯄꯨꯟꯁꯤꯟꯕꯒꯤ ꯇꯉꯥꯏꯐꯗꯕ ꯂꯩꯌꯦ꯫ ꯑꯗꯣ ꯁꯤꯒꯤ ꯄꯣꯂꯤꯇꯤꯀꯦꯜ ꯑꯍꯣꯡꯕꯁꯤ ꯅꯠꯇꯅ ꯀꯩꯝꯇ ꯇꯧꯕ ꯉꯝꯃꯣꯏꯁꯦ ꯑꯩ ꯊꯝꯖꯒꯦ꯫ ꯑꯣꯀꯦ ꯑꯣꯖꯥ, thank you so much. ꯑꯩꯈꯣꯏ ꯌꯥꯝ ꯄꯨꯟꯁꯤꯟꯕꯩ ꯗꯔꯀꯥꯔ ꯂꯩ꯫ ꯑꯗꯨꯒ ꯏꯂꯦꯛꯁꯟꯒꯤ ꯃꯌꯥꯁꯤꯁꯨ ꯑꯩꯈꯣꯏꯒꯤ ꯃꯦꯟꯗꯦꯠ ꯄꯤꯕꯩ ꯁ꯭ꯋꯥꯏ ꯃꯇꯥꯡꯗ ꯄ꯭ꯔꯖꯥꯁꯤꯡꯒꯤ ꯍꯥꯏꯇꯥꯔꯦ, ꯑꯩꯈꯣꯏꯒꯤ ꯌꯥꯝꯅ ꯀꯩꯅꯣ ꯑꯣꯏꯕ, ꯐꯦꯌꯔ ꯑꯣꯏꯕ, ꯐ꯭ꯔꯤ ꯑꯦꯟ ꯐꯦꯌꯔ ꯑꯣꯏꯕ ꯏꯂꯦꯛꯁꯟ ꯑꯃ ꯇꯧꯅꯕꯒꯤꯗꯃꯛꯇ ꯃꯇꯝ ꯃꯇꯝꯒꯤ ꯑꯩꯈꯣꯏ ꯈꯟꯅ ꯅꯩꯅꯗꯅ ꯁꯤꯒꯨꯝꯕ ꯑꯦꯋꯥꯔꯅꯦꯁ ꯃꯌꯥꯝ ꯑꯃꯁꯨ ꯅꯩꯅꯗꯅꯁꯨ ꯂꯥꯛꯏ꯫ ꯇꯧꯕꯇꯕꯨ ꯁ꯭ꯋꯥꯏ ꯃꯊꯪꯒꯤꯗꯤ ꯆꯦꯛꯁꯤꯟꯕ ꯈꯣꯡꯊꯥꯡ ꯑꯃ ꯂꯧꯍꯧꯗꯕꯗꯒꯤ ꯑꯩꯈꯣꯏꯒꯤ ꯁꯥꯡꯈ꯭ꯔꯕ ꯆꯍꯤ 4-5ꯗꯤ ꯃꯁꯤꯗ ꯊꯣꯛꯂꯛꯄ ꯀꯟꯁꯤꯀ꯭ꯋꯦꯟꯁꯦꯁꯁꯤꯡꯗꯣ ꯑꯗꯨꯝ ꯑꯐꯕ ꯑꯣꯏꯔꯁꯨ ꯐꯠꯇꯕ ꯑꯣꯏꯔꯁꯨ ꯑꯩꯈꯣꯏꯅ ꯈꯟꯈꯤꯕꯒꯤ ꯃꯇꯨꯡ ꯏꯟꯅ ꯑꯗꯨꯝ ꯐꯦꯁ ꯇꯧꯔꯒ ꯂꯥꯛꯄ ꯄꯣꯠꯁꯦ ꯉꯁꯤꯃꯨꯛꯁꯨ ꯑꯩꯈꯣꯏ ꯑꯆꯧꯕ ꯑꯦꯛꯖꯥꯝꯄꯜ ꯑꯃ ꯂꯩꯔꯤꯁꯤꯅꯤ꯫ ꯁ꯭ꯋꯥꯏ ꯃꯇꯥꯡꯁꯨ ꯌꯥꯝꯅ ꯆꯥꯎꯕ ꯒꯦꯞ ꯑꯍꯣꯕ ꯑꯃꯗꯤ ꯂꯩꯔꯦ꯫ ꯃꯔꯝ ꯑꯗꯨꯅ ꯃꯁꯤꯗ ꯄꯨꯟꯁꯤꯟꯕ ꯑꯃꯁꯨꯡ ꯃꯇꯤꯡ ꯂꯩꯕ ꯂꯩꯉꯥꯛ ꯑꯃ ꯑꯃꯗꯤ ꯃꯍꯨꯠ ꯁꯤꯟꯒꯗꯕ ꯒ꯭ꯔꯨꯞ ꯑꯣꯐ ꯔꯤꯄ꯭ꯔꯖꯦꯟꯇꯦꯇꯤꯚ ꯑꯃ ꯄꯨꯊꯣꯔꯛꯅꯕꯒꯤꯗꯃꯛꯇ need for a regional force, regional force ꯑꯃꯒꯤ ꯑꯀꯟꯕ ꯌꯥꯝꯅ ꯇꯉꯥꯏ ꯐꯗꯕ ꯑꯃꯈꯛꯁꯨ ꯂꯩꯕ ꯃꯤꯠꯌꯦꯡ ꯑꯃ ꯄꯨꯊꯣꯔꯛꯑꯦ ꯑꯣꯖꯥꯅ꯫ ꯑꯣꯖꯥ ꯍꯦꯝꯆꯟꯗ꯭ꯔ ꯂꯥꯛꯁꯦ꯫ ꯑꯣꯖꯥ, ꯁ꯭ꯋꯥꯏ ꯃꯤꯠꯌꯦꯡꯁꯦ ꯑꯣꯖꯥ ꯀꯃꯥꯏꯅ ꯊꯝꯕꯤꯅꯤꯡꯉꯤ ꯑꯣꯖꯥꯗꯤ? ꯃꯁꯤꯒꯤ ꯃꯇꯥꯡꯁꯤ ꯌꯥꯝꯅ ꯑꯩꯒꯤ ꯃꯥꯏꯀꯩꯗꯒꯤꯁꯨ ꯍꯥꯏꯇꯥꯔꯦ, ꯑꯗ ꯑꯩꯇ ꯅꯠꯇꯦ, ꯃꯤ ꯃꯌꯥꯝ ꯑꯃꯁꯨ ꯑꯗꯨꯝ ꯍꯥꯏꯈ꯭ꯔꯦ ꯃꯁꯤ꯫ ꯑꯩꯈꯣꯏꯒꯤ ꯔꯤꯖꯅꯦꯜ ꯐꯣꯔꯁ ꯑꯃ ꯃꯊꯧ ꯇꯥꯏ ꯍꯥꯏꯁꯦ꯫ ꯏꯚꯟ ꯑꯩꯈꯣꯏ ꯁꯤꯁꯤꯗ ꯅꯦꯁꯅꯦꯜ ꯄꯥꯔꯇꯤꯅꯦꯅ ꯃꯌꯥꯝꯁꯤꯅ ꯁꯔꯀꯥꯔꯁꯤ ꯄꯥꯏꯔꯒ ꯂꯥꯛꯈꯤꯕꯁꯤ ꯃꯇꯝ ꯌꯥꯝ ꯁꯥꯡꯉꯦ꯫ ꯑꯗꯨ ꯉꯁꯥꯏꯒꯤ ꯃꯤꯖꯣꯔꯥꯝꯗ, ꯋꯦꯁ ꯕꯦꯡꯒꯜꯗ ꯇꯧꯔꯤ ꯁꯨꯃꯥꯏꯅ ꯍꯦꯛꯇ ꯃꯨꯛꯊꯠꯅꯕꯗꯤ ꯉꯝꯗꯦ꯫ ꯍꯥꯏꯗꯤ ꯍꯥꯏ ꯀꯃꯥꯟꯒꯤ ꯑꯣꯔꯗꯔ ꯍꯥꯏꯅ ꯁꯤ ꯌꯥꯏꯒ ꯌꯥꯗꯦ ꯀꯥꯏꯅ ꯇꯧꯔꯒ ꯖꯤ ꯖꯥ ꯇꯧꯔꯤꯉꯩꯗ ꯁꯨꯡꯉꯝ ꯉꯝꯗꯕꯅꯦꯕ꯫ ꯑꯗꯨꯅ ꯃꯁꯤꯗꯒꯤ ꯑꯩꯈꯣꯏꯁꯦ ꯅꯥꯟꯊꯣꯛꯁꯤ ꯍꯥꯏꯔꯒꯗꯤ ꯔꯤꯖꯅꯦꯜ ꯄꯥꯔꯇꯤ ꯑꯃ ꯌꯥꯝꯅ ꯃꯄꯥꯡꯒꯜ ꯂꯩꯕ ꯍꯥꯏꯇꯥꯔꯦ, ꯑꯗꯨꯒꯨꯝꯕ ꯔꯤꯖꯅꯦꯜ ꯄꯥꯔꯇꯤ ꯑꯃꯅ ꯔꯨꯜ ꯇꯧꯔ ꯃꯇꯝꯗ ꯉꯁꯥꯏꯒꯤ ꯑꯥꯏꯗꯤꯌꯣꯂꯣꯖꯤꯗꯤ ꯃꯥꯟꯅꯗꯦꯗꯅꯀꯣ꯫ ꯅꯦꯁꯅꯦꯜ ꯄꯥꯔꯇꯤꯗꯨꯅ ꯅꯦꯁꯅꯦꯜ ꯏꯟꯇꯔꯦꯁꯇ ꯌꯦꯡꯉꯛꯀꯅꯤ, ꯑꯗꯨꯒ ꯔꯤꯖꯅꯦꯜ ꯄꯥꯔꯇꯤꯗꯨꯗꯤ ꯃꯥꯒꯤ ꯔꯤꯖꯟꯗꯨꯒꯤ ꯑꯣꯏꯕ ꯆꯨꯅꯕ ꯆꯥꯅꯕ ꯄꯣꯂꯤꯇꯤꯛꯁꯇꯨ ꯉꯁꯥꯏꯒꯤ ꯑꯗꯨꯒꯤꯗꯃꯛꯇ ꯁꯦꯝꯃꯛꯀꯅꯦꯕ꯫ ꯑꯗꯨꯅ ꯑꯗꯨꯒꯨꯝꯕꯗꯨ ꯌꯦꯡꯉꯀꯥꯟꯗꯅꯤ ꯑꯩꯈꯣꯏꯅ ꯑꯩꯈꯣꯏ ꯃꯅꯤꯄꯨꯔꯗ ꯔꯤꯖꯅꯦꯜ ꯄꯥꯔꯇꯤ ꯑꯃ ꯃꯊꯧ ꯇꯥꯏꯌꯦꯅ ꯍꯦꯛ ꯍꯦꯛ ꯍꯥꯏꯖꯕꯁꯦ꯫ ꯑꯗꯨꯕꯨ ꯃꯁꯤ ꯑꯩꯈꯣꯏꯒꯤ ꯄꯣꯂꯤꯇꯤꯛꯁ ꯇꯧꯕ ꯍꯥꯏꯁꯦ ꯃꯤ ꯈꯨꯗꯤꯡꯃꯛꯅ ꯍꯦꯛꯇ ꯄꯣꯂꯤꯇꯤꯛꯁ ꯇꯧꯕ ꯉꯝꯕꯗꯤ ꯅꯠꯇꯦꯗꯅꯀꯣ, ꯍꯩꯕꯁꯨ ꯅꯠꯇꯦ꯫ ꯃꯈꯣꯏ ꯄꯣꯂꯤꯇꯤꯛꯁ ꯇꯧꯔꯤꯅꯦ ꯍꯥꯏꯕ ꯑꯩꯈꯣꯏꯒꯤ ꯏꯕꯨꯡꯉꯣ ꯏꯕꯦꯝꯃꯁꯤꯡ, ꯁꯤꯒꯤ ꯃꯥꯏꯟꯁꯦꯠꯁꯤꯗ ꯀꯔꯤ ꯂꯩꯔꯤꯕꯒꯦ ꯍꯥꯏꯕꯁꯤꯅꯦꯕ ꯑꯩꯈꯣꯏꯅ ꯌꯥꯝ ꯍꯪꯅꯤꯡꯉꯤꯕꯁꯤꯗꯤ, ꯌꯥꯝ ꯑꯉꯛꯄ ꯑꯃꯁꯨ ꯑꯣꯏꯔꯤꯕꯁꯤꯗꯤ꯫ ꯍꯧꯖꯤꯛ ꯃꯌꯥꯝꯅ ꯃꯃꯥꯡꯒꯤ ꯑꯩꯈꯣꯏꯒꯤ ꯂꯣꯛ ꯁꯚꯥ ꯏꯂꯦꯛꯁꯟꯗ ꯍꯦꯛꯇ ꯂꯦꯟꯁ꯭ꯂꯥꯏꯠ ꯚꯤꯛꯇ꯭ꯔꯤꯒꯤ ꯃꯑꯣꯡꯗ ꯀꯪꯒ꯭ꯔꯦꯁꯅ ꯃꯥꯏ ꯄꯥꯛꯈꯤ꯫ ꯑꯗ ꯃꯊꯪ ꯂꯥꯛꯀꯗꯧꯔꯤꯕ 2027ꯒꯤ ꯑꯩꯈꯣꯏꯒꯤ ꯑꯦꯁꯦꯝꯕ꯭ꯂꯤ ꯏꯂꯦꯛꯁꯟꯁꯤꯗꯗꯤ ꯀꯔꯤ ꯑꯣꯏꯒꯗꯒꯦ ꯁꯦ? ꯁꯤꯁꯨ ꯌꯥꯝꯅ ꯍꯥꯏꯕ ꯌꯥꯝ ꯂꯨꯔꯤꯕꯀꯣ꯫ ꯑꯩꯈꯣꯏ ꯑꯗꯨꯝ ꯍꯥꯏꯅꯤ, ꯑꯩꯈꯣꯏ ꯏꯂꯦꯛꯁꯟꯗ ꯑꯗꯨ ꯇꯧꯁꯤ, ꯑꯗꯥ ꯇꯧꯁꯤ, ꯌꯥꯝꯅ ꯅꯤꯌꯣꯝ ꯆꯨꯝꯍꯟꯁꯤ, ꯑꯗꯒꯤ ꯃꯤꯍꯨꯠꯇꯣ ꯑꯆꯨꯝꯕ ꯑꯐꯕ ꯃꯤꯍꯨꯠ ꯈꯟꯁꯤ ꯀꯥꯏꯅ ꯑꯗꯨꯝ ꯍꯥꯏꯅꯤ꯫ ꯑꯗꯣ ꯃꯤꯈꯜꯗꯣ ꯅꯛꯁꯤꯜꯂꯛꯑꯀꯥꯟꯗ ꯀꯩꯅꯣ ꯍꯦꯛꯇ ꯇꯧꯈꯤ꯫ ꯑꯗꯨꯒ ꯀꯥꯗꯧ ꯃꯥꯜꯂꯝꯕ ꯃꯤꯁꯨ ꯍꯦꯛꯇ ꯀꯥꯗꯦ꯫ ꯑꯗꯨꯒ ꯃꯁꯤꯡ ꯌꯥꯝꯅ ꯀꯥꯔꯛꯀꯗꯧꯕ ꯃꯥꯟꯗꯦꯅ ꯄꯥꯕ ꯄꯥꯔꯇꯤꯗꯨꯁꯨ ꯍꯦꯛꯇ ꯁꯥ ꯂꯥꯎ ꯍꯦꯛꯇ ꯀꯥꯈꯠꯂꯛꯄꯁꯨ ꯑꯗꯨꯝ ꯌꯥꯎꯏ꯫ ꯃꯁꯤꯗ ꯉꯁꯥꯏꯒꯤ ꯃꯅꯤꯄꯨꯔꯗ ꯁꯥꯟꯅꯔꯤꯕ ꯄꯣꯂꯤꯇꯤꯛꯁ ꯈꯨꯁꯥꯟꯅꯁꯤ ꯑꯩꯈꯣꯏꯗꯗꯤ ꯌꯥꯝꯅ ꯑꯉꯛꯄ ꯑꯃꯈꯛꯅꯦꯅ ꯍꯥꯏꯇꯥꯔꯦꯀꯣ꯫ ꯑꯉꯛꯄ ꯍꯥꯏꯔꯤꯁꯤ ꯑꯗꯨꯝ ꯚꯣꯠ ꯃꯌꯥꯁꯤ ꯌꯧꯔꯀꯥꯟꯗ ꯃꯤꯌꯥꯝꯁꯤꯁꯨ ꯄꯪꯊꯕ꯭ꯔꯥ ꯀꯩꯅꯣꯝꯃ ꯍꯦꯛꯇ ꯇꯧꯕ, ꯉꯁꯥꯏꯒꯤ ꯄꯣꯂꯤꯇꯤꯛꯁ ꯇꯧꯔꯤꯕꯁꯤꯡꯁꯤꯒꯤ ꯃꯥꯒꯤ ꯍꯩꯁꯤꯡꯕꯗꯨꯅ ꯍꯥꯏꯒꯗ꯭ꯔꯥ, ꯍꯦꯛꯇ ꯁꯨꯝꯗꯠꯈꯤꯕꯒꯤ ꯃꯑꯣꯡ ꯑꯃ ꯍꯦꯛ ꯍꯦꯛ ꯎꯕꯁꯦ, ꯃꯁꯤ ꯉꯁꯤ ꯉꯔꯥꯡꯗ ꯅꯠꯇꯦ, ꯑꯗꯨꯝ ꯎꯔꯒ ꯂꯥꯛꯈꯤꯑꯕ꯫ ꯑꯗꯨꯅ ꯑꯗꯨꯗꯅꯤ ꯉꯁꯥꯏꯒꯤ ꯍꯧꯖꯤꯛ BJPꯁꯤ ꯃꯤꯌꯥꯝꯅ ꯌꯥꯏ ꯌꯥꯗꯦꯅ ꯉꯥꯡꯅꯔꯤꯉꯩ ꯆꯔꯛꯁꯤꯗ BJPꯒꯤ ꯂꯨꯆꯤꯡꯕꯁꯤꯡꯅ ꯃꯊꯪꯒꯤ ꯂꯥꯛꯀꯗꯧꯕ ꯏꯂꯦꯛꯁꯟꯗ 40+ ꯀꯥꯅꯦꯅ ꯍꯥꯏꯒꯠꯂꯛꯏꯁꯦ, ꯍꯥꯏꯕ ꯉꯝꯃꯤꯁꯦ ꯑꯁꯤꯒꯨꯝꯕ ꯃꯆꯠ ꯃꯌꯥꯝꯁꯤꯅꯅꯦꯕ꯫ ꯑꯗꯨꯅ BJPꯗꯤ ꯑꯝꯇ ꯇꯣꯛꯇꯦ ꯀꯩꯅꯣ, ꯃꯦꯝꯕꯔ ꯑꯣꯏꯅ꯫ ꯇꯣꯛꯇꯦ꯫ ꯑꯗꯨꯕꯨ ꯇꯣꯛꯁꯦ ꯍꯥꯏꯔꯁꯨ ꯌꯥꯗꯦ꯫ ꯌꯥꯗꯦ, ꯑꯝꯇ ꯌꯥꯗꯦ꯫ ꯇꯣꯛꯁꯦꯅ ꯃꯣꯏ ꯃꯔꯛꯇꯒꯤꯀꯣ, ꯍꯥꯏꯗꯣꯛꯄꯗꯤ ꯅꯨꯡꯉꯥꯏꯇ꯭ꯔꯦ꯫ XYZ ꯃꯤ ꯈꯔꯗꯤ ꯑꯗꯨꯝ ꯌꯥꯎꯋꯦꯕ, ꯃꯔꯤꯜ ꯂꯩꯕ꯫ ꯃꯔꯤꯜ ꯂꯩꯕ ꯃꯤ ꯈꯔꯗꯤ ꯑꯗꯨꯝ ꯌꯥꯎꯋꯦꯕ꯫ ꯃꯈꯣꯏꯅ ꯁꯦꯟꯇꯔꯒꯤ ꯂꯨꯆꯤꯡꯕꯅꯤ ꯍꯥꯏꯕꯁꯤꯡꯁꯤꯅ ꯑꯩꯈꯣꯏꯗ ꯁꯥꯟꯅꯕꯁꯦ ꯈꯥꯡꯕ ꯉꯝꯗ꯭ꯔꯦ, ꯑꯩꯈꯣꯏꯁꯨ ꯑꯝꯇ ꯎꯠꯁꯦ, ꯑꯩꯈꯣꯏ ꯂꯣꯏꯅꯃꯛꯇ ꯇꯣꯛꯄ ꯉꯝꯕ꯭ꯔꯥ ꯌꯦꯡꯁꯦ, ꯇꯣꯛꯑꯁꯦꯅ ꯍꯥꯏꯕ ꯀꯥꯟꯗ ꯀꯅꯥꯝ ꯈꯨꯝꯗꯦ ꯍꯥꯏꯁꯤꯅꯤ꯫ ꯁꯤꯒꯤ ꯃꯣꯏꯒꯤ ꯁꯣꯝꯗ ꯀꯦꯝꯞ ꯇꯧꯅꯕꯒꯤ ꯁꯤꯒꯤ ꯃꯤꯇꯤꯡꯒ ꯇꯧꯅꯕ ꯃꯊꯪ ꯃꯊꯪ ꯇꯧꯅꯔ ꯀꯥꯟꯁꯤꯗꯀꯣ, ꯃꯈꯣꯏꯁꯨ ꯐꯤꯜꯗꯤ ꯇꯧꯋꯦꯕ, ꯃꯈꯣꯏꯗ ꯁꯥꯟꯅꯕꯤꯔꯦ, ꯃꯈꯣꯏꯁꯤ ꯀꯌꯥꯝ ꯎꯁꯤꯠꯄꯤꯗ꯭ꯔꯦꯒꯦ ꯍꯥꯏꯕꯁꯦ ꯃꯈꯣꯏꯗꯁꯨ ꯐꯤꯜꯗꯤ ꯇꯧꯋꯦꯕ꯫ ꯇꯧꯕꯇꯕꯨ ꯇꯣꯛꯀꯗꯕ ꯅꯣꯏ ꯇꯣꯛꯈ꯭ꯔꯣ, ꯂꯩꯍꯧꯕ ꯃꯌꯥꯝ ꯇꯧꯅꯤ ꯍꯥꯏꯅ꯫ ꯇꯧꯕꯇꯕꯨ ꯃꯗꯨꯒꯤ ꯗꯤꯁꯤꯖꯟ ꯐꯤꯔꯦꯞꯇꯨꯗꯤ ꯂꯧꯕ ꯉꯝꯗꯦꯕ꯫ ꯂꯧꯕ ꯉꯝꯗ꯭ꯔꯤꯁꯦ ꯌꯥꯝꯅꯁꯨ ꯑꯣꯏꯕ ꯌꯥꯏ, ꯌꯥꯝ ꯋꯥꯅ ꯑꯩꯈꯣꯏꯒꯤ ꯃꯥꯔꯖꯤꯟꯗꯒ ꯑꯩꯈꯣꯏꯒꯤ ꯏꯂꯦꯛꯁꯟꯁꯤ ꯋꯤꯟ ꯇꯧꯔꯛꯄ ꯍꯥꯏꯇꯥꯔꯦ꯫ ꯂꯨꯄꯥ ꯀ꯭ꯔꯣꯔ 30ꯃꯨꯛꯈꯛ ꯆꯪꯉꯒ, 20, 30ꯃꯨꯛꯈꯛ ꯆꯪꯉꯒ, ꯑꯗ ꯋꯤꯟ ꯇꯧꯔꯛꯄꯗꯨ ꯀꯔꯤꯝꯇ ꯐꯪꯗ꯭ꯔꯤꯉꯩꯗ ꯔꯤꯖꯥꯏꯟ ꯇꯧꯊꯣꯛꯄ ꯍꯥꯏꯕꯁꯤꯁꯨ, ꯑꯩꯈꯣꯏꯅꯗꯤ ꯄꯪꯍꯥꯏ ꯃꯊꯪꯒꯤ ꯑꯩꯈꯣꯏꯅꯁꯨ ꯏꯂꯦꯛꯁꯟꯗ ꯌꯥꯔꯣꯏ꯫ ꯔꯤꯖꯥꯏꯟ ꯇꯧ ꯀꯥꯏ ꯍꯦꯛꯇ ꯂꯥꯎꯕꯀꯣ꯫ ꯃꯗꯨ ꯑꯔꯥꯏꯕꯗꯤ ꯅꯠꯇꯦꯕ꯫ ꯑꯗꯨ ꯇꯧꯁꯨ ꯇꯧꯅꯤꯡꯉꯝꯃꯣꯏ꯫ ꯑꯗꯣ ꯈꯪꯗꯦ꯫ ꯑꯗꯣ ꯄꯣꯂꯤꯇꯤꯛꯁꯁꯤ ꯃꯤꯌꯥꯝꯒꯤ ꯌꯦꯡꯉꯒ ꯆꯠꯊꯕ ꯑꯃꯗꯤ ꯃꯊꯧ ꯇꯥꯏ꯫ ꯃꯁꯥ ꯈꯛꯇꯒꯤ ꯌꯦꯡꯉꯒ ꯇꯧꯕ ꯅꯠꯇꯕ, ꯂꯥꯁꯇꯤꯡ ꯑꯣꯏꯅ ꯆꯠꯀꯦ ꯍꯥꯏꯔꯒꯗꯤ ꯃꯗꯨꯒꯨꯝꯕ ꯑꯃ ꯆꯠꯄ, ꯃꯤꯌꯥꯝꯒꯤ ꯌꯦꯡꯉꯒ ꯁꯥꯟꯅꯕ ꯄꯣꯂꯤꯇꯤꯛꯁꯇꯣ ꯑꯃ ꯃꯊꯧ ꯇꯥꯏꯌꯦꯕ꯫ ꯍꯥꯟꯅꯗꯤ ꯉꯜꯂꯤꯉꯩ ꯃꯇꯝꯗꯗꯤ ꯑꯩꯈꯣꯏꯒꯤ ꯂꯨꯆꯤꯡꯕꯁꯤꯡ, ꯄꯣꯂꯤꯇꯤꯁꯤꯌꯥꯟꯁꯤꯡ ꯍꯥꯏꯇꯥꯔꯦ, ꯃꯤꯌꯥꯝꯒꯤꯗꯃꯛꯇꯒ ꯌꯥꯝ ꯇꯧꯕ ꯃꯥꯟꯕ ꯎꯈꯤꯑꯕꯀꯣ꯫ ꯍꯧꯖꯤꯛꯀꯥꯟꯗꯤ ꯎꯔꯛꯇꯕꯁꯤ ꯆꯍꯤꯁꯤ ꯐꯅ ꯑꯗꯨꯝ ꯁꯥꯡꯉꯛꯑꯦꯕ꯫ ꯑꯗꯣ ꯃꯤꯌꯥꯝꯁꯤꯁꯨ ꯇꯧꯔꯛꯇ꯭ꯔꯦ ꯍꯥꯏꯅꯤ, ꯙꯔꯅꯥ ꯐꯝꯅꯤ, ꯂꯥꯎꯔꯝꯒꯅꯤ, ꯚꯣꯠ ꯃꯌꯥꯗ ꯊꯣꯛꯄ ꯑꯃ ꯇꯧꯈꯤꯅꯤ꯫ ꯑꯗꯨꯅ ꯌꯥꯝ ꯂꯨꯔꯤꯁꯤ ꯃꯁꯤꯅꯦꯕ꯫ ꯑꯗꯣ ꯉꯁꯥꯏꯒꯤ ꯑꯩꯅ ꯑꯍꯥꯟꯕ ꯔꯥꯎꯟꯗ ꯍꯥꯏꯖꯈꯤꯕꯗ, ꯀꯝꯃꯨꯅꯦꯜ ꯀ꯭ꯂꯥꯁꯁꯦ ꯃꯅꯤꯄꯨꯔꯗ ꯌꯥꯝꯅ ꯊꯣꯛꯈꯤꯕꯁꯤꯒꯤ ꯃꯇꯥꯡꯗ ꯉꯁꯥꯏꯒꯤ ꯑꯩꯈꯣꯏꯒꯤ ꯁꯦꯟꯇꯤꯃꯦꯟꯠ, ꯑꯗꯨꯒꯤ ꯋꯥꯐꯝꯗꯨꯗ ꯈꯤꯇꯪ ꯔꯤꯌꯦꯛ ꯇꯧꯔꯛꯄ ꯃꯤꯁꯨ ꯑꯗꯨꯝ ꯂꯩꯒꯅꯦꯅ ꯈꯜꯂꯦ꯫ ꯂꯧꯕꯗꯨꯗ ꯍꯥꯏꯅꯤꯡꯕꯗꯤ ꯃꯤꯇꯩ ꯑꯃꯁꯨꯡ ꯃꯩꯇꯩ ꯄꯥꯉꯜꯒꯤ ꯃꯔꯛꯇ ꯊꯣꯛꯈꯤꯕꯗꯨꯗꯤ ꯁꯦꯡꯅ ꯐꯦꯃꯤꯂꯤ ꯃꯅꯨꯡꯗ ꯊꯣꯛꯄ ꯍꯥꯏꯇꯥꯔꯦ꯫ ꯐꯦꯃꯤꯂꯤꯁꯤꯒꯤ ꯃꯅꯨꯡꯗ ꯊꯣꯛꯄ ꯑꯩꯈꯣꯏꯒꯤ ꯃꯤꯁꯑꯟꯗꯔꯁꯇꯦꯟꯗꯤꯡꯅꯦꯕ꯫ ꯑꯣꯔꯒꯅꯥꯏꯖ ꯇꯧꯕ ꯍꯥꯏꯇꯥꯔꯦꯅꯦꯀꯣ꯫ ꯑꯣꯔꯒꯅꯥꯏꯖ ꯇꯧꯕ ꯑꯗꯨꯒꯨꯝꯕ ꯀ꯭ꯂꯥꯁ ꯅꯠꯇꯦꯕ꯫ ꯑꯗꯨꯕꯨ ꯍꯧꯖꯤꯛ ꯇꯧꯔꯤꯁꯤꯗꯤ ꯑꯣꯔꯒꯅꯥꯏꯖꯅꯦꯕ ꯁꯤꯗꯤ꯫ ꯑꯗꯨ ꯑꯁꯤꯒꯤ ꯁꯦꯟꯁꯇ ꯍꯥꯏꯕꯅꯦꯕ ꯑꯩꯅ ꯍꯥꯏꯈꯤꯕꯗꯨꯗꯤ꯫ ꯑꯗꯨꯕꯨ ꯃꯁꯤꯗ ꯂꯥꯟꯅ ꯂꯧꯕꯤꯗꯅꯕ ꯑꯩ ꯁꯦꯡꯗꯣꯛꯆꯔꯤ꯫ ꯑꯗꯨꯒ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯉꯁꯥꯏꯒꯤ ꯃꯌꯥꯝꯅꯁꯨ ꯍꯥꯏꯕꯤꯈꯤꯕ, ꯍꯥꯏꯕꯤꯔꯤꯕꯁꯤꯡꯁꯤꯗ ꯌꯥꯝꯅ ꯅꯩꯅꯅꯤꯡꯉꯥꯏ ꯑꯣꯏꯕ ꯃꯌꯥꯝ ꯑꯃꯁꯨ ꯌꯥꯎꯔꯦ꯫ ꯑꯗꯣ ꯑꯩꯈꯣꯏꯅ ꯏꯁꯥꯅ ꯏꯁꯥꯕꯨ ꯔꯨꯜ ꯇꯧꯖꯅꯕꯒꯤꯗꯃꯛꯇ ꯁ꯭ꯇꯦꯞ ꯑꯃ ꯂꯧꯈꯠꯇ꯭ꯔꯒꯗꯤ ꯃꯁꯤ ꯌꯥꯝ ꯋꯥꯈꯤꯅꯤ꯫ ꯍꯧꯖꯤꯛꯁꯨ ꯉꯥꯏ PR ꯃꯅꯨꯡꯁꯤꯗ ꯌꯦꯡꯉꯨ, ꯔꯨꯜ ꯇꯧꯔꯤꯁꯦ ꯑꯩꯈꯣꯏꯒꯤ ꯏꯟꯗꯤꯖꯤꯅꯁ ꯄꯤꯄꯜ ꯑꯝꯇ ꯌꯥꯎꯗꯦ, ꯂꯝꯗꯝꯁꯤꯒꯤ ꯃꯤ ꯑꯝꯇ ꯌꯥꯎꯗꯦ꯫ ꯑꯥꯗꯒꯤ ꯂꯥꯛꯄ ꯉꯥꯛꯇꯅꯤ꯫ ꯃꯈꯣꯏꯅ ꯁꯤꯒꯤ ꯃꯤꯌꯥꯝꯁꯤꯒꯤ ꯁꯦꯟꯇꯤꯃꯦꯟ, ꯃꯈꯣꯏꯒꯤ ꯊꯤꯡꯀꯤꯡ, ꯑꯗꯒꯤ ꯃꯈꯣꯏꯒꯤ ꯍꯩꯅꯕꯤ ꯀꯔꯤ ꯈꯪꯗꯣꯏꯅꯣ? ꯑꯗꯨꯗꯤ ꯃꯣꯏꯅ ꯊꯣꯛꯄ ꯑꯃ ꯇꯧꯔꯛꯄ ꯀꯥꯟꯗ ꯄꯦꯟꯗꯕꯁꯤ ꯃꯌꯥꯝ ꯑꯃ ꯐꯥꯎꯍꯜꯂꯦꯕ꯫ ꯑꯗꯨꯅ ꯃꯁꯤꯒꯨꯝꯕꯁꯤ ꯀꯣꯛꯅꯕꯒꯤꯗꯃꯛꯇꯗꯤ ꯍꯥꯏꯔꯤꯕ ꯔꯤꯖꯅꯦꯜ ꯐꯣꯔꯁ ꯑꯃ ꯑꯩꯈꯣꯏ ꯃꯌꯥꯝꯅ ꯁꯦꯝꯖꯕ ꯑꯃ ꯃꯊꯧ ꯇꯥꯔꯦ꯫ ꯃꯗꯨ ꯅꯠꯇꯅꯗꯤ ꯑꯩꯈꯣꯏꯁꯤ ꯑꯗꯨꯝ ꯃꯤꯒꯤ, ꯑꯩꯈꯣꯏꯒꯤ, ꯀꯔꯤ ꯍꯥꯏꯅꯤ, ꯁꯥꯟꯅꯐꯝ ꯍꯥꯏꯇꯥꯔꯦꯅꯦ, ꯑꯗ ꯄ꯭ꯂꯦ ꯇꯧꯐꯝ ꯐꯤꯜꯗꯧꯅ ꯑꯩꯈꯣꯏ ꯁꯤꯁꯤꯗ ꯁꯨꯝ ꯂꯩꯕꯒꯤ ꯃꯑꯣꯡ ꯑꯃ ꯂꯩꯒꯅꯤ꯫ ꯑꯗꯨꯅ ꯏꯁꯥꯃꯛ ꯌꯥꯎꯅ ꯋꯥꯈꯜ ꯇꯥꯃꯤꯟꯅꯕ ꯆꯨꯝꯃꯤꯅ ꯁꯨꯃꯥꯏꯅ ꯊꯝꯖꯒꯦ꯫ ꯑꯣꯀꯦ, ꯑꯣꯖꯥ, thank you so much. ꯌꯥꯝ ꯅꯨꯡꯉꯥꯏꯖꯩ ꯑꯣꯖꯥ ꯖꯤꯇꯦꯟꯗ꯭ꯔ꯫ ꯑꯣꯖꯥ, ꯇꯦꯟꯇꯛꯅ ꯂꯣꯏꯁꯤꯜꯂꯛꯄ ꯑꯔꯣꯏꯕꯒꯤ ꯔꯥꯎꯟꯒꯤ ꯑꯣꯏꯅ ꯊꯝꯕꯤꯌꯨ ꯑꯣꯖꯥ꯫ ꯑꯩꯈꯣꯏ ꯑꯣꯖꯥ, ꯀꯩꯅꯣꯁꯦ ꯍꯧꯖꯤꯛꯁꯦ ꯁꯨꯒꯤ ꯄꯣꯠꯁꯤꯃ ꯑꯩꯈꯣꯏ ꯍꯧꯖꯤꯛ ꯑꯦꯛꯁꯇꯦꯟ ꯇꯧꯕꯒ ꯃꯥꯟꯅꯕ ꯐꯤꯕꯝꯗ ꯂꯩꯔꯦ꯫ ꯑꯩꯈꯣꯏꯒꯤ ꯀꯩꯅꯣꯁꯤꯡꯅ ꯊꯝꯕꯤꯔꯦ, ꯑꯣꯖꯥꯁꯤꯡꯅꯁꯨ ꯊꯝꯕꯤꯔꯦ꯫ ꯑꯗꯨꯒ ꯁꯤꯒꯤ ꯄꯣꯠꯁꯦ ꯁꯨꯝ ꯂꯩ ꯇꯥꯔꯒꯗꯤ ꯍꯥꯏꯕ ꯇꯥꯔꯦ, ꯄꯤꯁ ꯁꯨꯅ ꯀꯌꯥꯝ ꯌꯥꯝ ꯁꯣꯛꯍꯜꯂꯤ ꯍꯥꯏꯕꯗ, ꯒ꯭ꯔꯥꯎꯟ ꯔꯨꯜ ꯃꯌꯥꯝ ꯑꯃ ꯚꯥꯏꯑꯣꯂꯦꯠ ꯇꯧꯕꯗ, ꯁꯥꯊꯤ ꯁꯥꯊꯤꯕ ꯃꯌꯥꯝ ꯑꯃ ꯇꯧꯕꯗ ꯒꯚꯔꯟꯃꯦꯟꯠ ꯑꯣꯐ ꯏꯟꯗꯤꯌꯥꯅ ꯀꯔꯤꯝꯇ ꯇꯧꯗ꯭ꯔꯕꯅꯤ, ꯁꯤꯅ ꯆꯨꯡꯗꯕꯩ ꯃꯑꯣꯡꯗ ꯎꯗꯅ ꯑꯗꯨꯝ ꯂꯩꯔꯕꯅꯤ, ꯃꯔꯝꯗꯤ ꯃꯈꯣꯏꯗ ꯁꯣꯛꯇꯦ ꯍꯥꯏꯕꯒꯤ꯫ ꯑꯗꯨꯅ ꯃꯁꯤꯒꯤ ꯆꯩꯔꯛ ꯑꯁꯤꯗ, ꯁꯤꯒꯤ ꯐꯤꯕꯝꯁꯤꯗ ꯑꯩꯈꯣꯏꯅ ꯁꯨꯝ ꯑꯦꯛꯁꯇꯦꯟ ꯇꯧꯔꯒ ꯊꯝꯕꯩ ꯈꯨꯖꯨ ꯃꯨꯖꯨ ꯍꯥꯏꯕ ꯇꯥꯔꯦ, ꯁꯤꯗ ꯃꯦꯟ ꯃꯥꯟ ꯇꯥꯍꯟꯗꯅ ꯑꯗꯨꯝ ꯀꯟꯇꯤꯅ꯭ꯌꯨ ꯇꯧꯔ ꯂꯩ ꯇꯥꯔꯒꯗꯤ, ꯄꯤꯁ ꯄ꯭ꯔꯣꯁꯦꯁꯇ ꯒꯚꯔꯟꯃꯦꯟꯠ ꯑꯣꯐ ꯏꯟꯗꯤꯌꯥꯅ ꯑꯗꯒꯤ ꯄꯥꯏꯈꯠꯂꯛꯏꯕ ꯄꯤꯁ ꯄ꯭ꯔꯣꯁꯦꯁꯅꯦꯅ ꯎꯔꯤꯕ ꯄꯥꯏꯈꯠꯂꯛꯏꯕ ꯈꯣꯡꯊꯥꯡꯁꯤꯗ ꯁꯨꯁꯤꯅ ꯀꯌꯥꯃꯨꯛ ꯌꯥꯝꯅ ꯆꯥꯎꯕ ꯃꯥꯅ ꯑꯃꯨꯛ ꯍꯤꯟꯗ꯭ꯔꯦꯟꯁ ꯑꯣꯏꯔꯒ ꯂꯩꯗꯧꯔꯤ ꯍꯥꯏꯕ ꯄꯣꯠꯁꯦ ꯀꯃꯥꯏꯅ ꯊꯝꯕꯤꯅꯤꯡꯉꯤ ꯑꯣꯖꯥ? ꯑꯗꯣ ꯑꯗꯨꯝ ꯂꯩꯈꯤꯅꯤ, ꯐꯖꯅ ꯂꯩꯈꯤꯅꯤ꯫ ꯑꯩꯈꯣꯏꯅ ꯁꯥꯟꯇꯤ ꯄꯨꯔꯛꯅꯕ ꯍꯣꯠꯅꯕꯁꯨ ꯁꯨꯒꯤ ꯑꯌꯥꯕ ꯑꯃ ꯌꯥꯎꯕ ꯃꯊꯧ ꯇꯥꯏ ꯍꯥꯏꯇꯥꯔꯦ꯫ ꯍꯧꯖꯤꯛ ꯃꯔꯨꯑꯣꯏꯅ ꯑꯩꯈꯣꯏꯒꯤ ꯍꯣꯝ ꯃꯤꯅꯤꯁꯇꯔꯅ ꯀꯩꯅꯣꯒꯤ ꯃꯇꯥꯡꯁꯤꯗ, ꯑꯩꯈꯣꯏꯒꯤ ꯐ꯭ꯔꯤ ꯃꯨꯚꯃꯦꯟꯠꯀꯤ ꯃꯇꯥꯡꯁꯤꯗ ꯂꯥꯛꯅꯕ ꯍꯣꯠꯅꯕ ꯌꯥꯝ ꯀꯟꯅ ꯍꯣꯠꯅꯔꯤꯕꯒꯤ ꯄꯣꯠ ꯑꯃꯗꯤ ꯎꯏ꯫ ꯑꯗꯨꯕꯨ ꯍꯥꯏꯔꯤꯕ ꯄꯣꯠꯁꯦ ꯄꯤꯄꯜꯁꯤꯡꯅꯗꯤ, ꯑꯩ ꯉꯁꯥꯏ ꯑꯣꯖꯥꯁꯤꯡꯅꯁꯨ ꯌꯥꯝ ꯐꯖꯅ ꯍꯥꯏꯕꯤꯈ꯭ꯔꯦ꯫ ꯄꯤꯄꯜꯁꯤꯡꯅꯗꯤ ꯌꯨꯅꯤꯇꯤ ꯑꯦꯟ ꯏꯟꯇꯤꯒ꯭ꯔꯤꯇꯤ ꯃꯅꯤꯄꯨꯔꯗ ꯑꯗꯨꯝ ꯂꯩꯅꯤꯡꯕ, ꯃꯅꯤꯄꯨꯔꯁꯨ ꯀꯥꯏꯗꯅ ꯑꯗꯨꯝ ꯂꯩꯅꯤꯡꯕ ꯃꯌꯥꯝ ꯑꯃ ꯌꯥꯎꯔꯤ ꯍꯥꯏꯇꯥꯔꯦ꯫ ꯍꯥꯏꯔꯤꯕ ꯃꯌꯥꯝꯁꯤꯡꯁꯤ ꯁꯨꯗ ꯂꯩꯕ ꯀꯥꯡꯕꯨꯁꯤꯡ ꯂꯣꯏꯅ ꯃꯦꯜꯂꯦꯕꯀꯣ꯫ ꯑꯗꯒꯤ then ꯑꯃꯅ MLA minister ꯃꯌꯥꯝꯁꯤꯡꯁꯨ ꯃꯈꯣꯏꯁꯨ ꯋꯥꯕꯒꯤ ꯐꯤꯕꯝ ꯑꯃ ꯂꯩꯔꯦ ꯈꯜꯂꯛꯄꯗꯒꯤ ꯃꯁꯤꯁꯤꯕꯨ ꯑꯗꯨꯗꯤ ꯐꯔꯗ꯭ꯔꯅꯦꯍꯦ, ꯑꯩꯈꯣꯏꯁꯤ ꯄꯨꯟꯅ ꯂꯩꯃꯤꯟꯅꯕ ꯐꯔꯒꯗ꯭ꯔꯥ ꯍꯥꯏꯅ ꯈꯜꯂꯛꯄ ꯃꯤꯀꯨꯞꯇꯁꯨ ꯑꯩꯈꯣꯏꯒꯤ ꯁꯨꯗ ꯂꯩꯕ ꯀꯥꯡꯕꯨꯁꯤꯡꯁꯤꯅ ꯂꯣꯏꯅ ꯄꯥꯏꯁꯤꯟꯈꯤꯕ ꯍꯥꯏꯇꯥꯔꯦ꯫ ꯑꯗꯨꯒꯤ ꯄꯣꯠ ꯑꯃ ꯂꯩꯕꯅꯤꯅ ꯁꯤꯗꯤ ꯄ꯭ꯔꯣꯕ꯭ꯂꯦꯝꯗꯤ ꯏꯑꯣꯏꯗ ꯑꯣꯏꯗꯨꯅ ꯂꯩꯔꯦ꯫ ꯁꯤꯒꯨꯝꯕ ꯑꯣꯏꯗꯨꯅ ꯂꯩꯔꯤꯉꯩ ꯇꯥꯟꯖꯥꯁꯤꯗ ꯑꯩꯈꯣꯏ ꯉꯁꯥꯏ ꯃꯃꯥꯡꯗꯁꯨ ꯄꯟꯕꯤꯈꯤꯕ ꯑꯩꯈꯣꯏꯒꯤ ꯏꯁꯥꯒꯤ ꯀꯩꯅꯣꯁꯦ, ꯏꯁꯥꯒꯤ ꯂꯥꯏꯕꯛꯁꯦ ꯀꯅꯥꯅ ꯂꯦꯞꯀꯗꯣꯏꯅꯣ? ꯏꯁꯥꯅ ꯂꯥꯏꯔꯤꯛ ꯄꯥꯗꯅ ꯑꯩ ꯏꯁꯣꯔꯅ ꯄꯤꯔꯒ ꯂꯥꯏꯔꯤꯛꯁꯨ ꯄꯥꯁ ꯇꯧꯔꯣꯏꯕ꯫ ꯑꯗꯨꯅ ꯑꯩꯒꯤ ꯏꯁꯥꯒꯤ ꯂꯝꯕꯤꯗꯤ ꯏꯁꯥꯅ ꯁꯦꯝꯖꯕ ꯃꯊꯧ ꯇꯥꯏ ꯍꯥꯏꯕꯁꯦ ꯈꯜꯂꯀꯥꯟꯗ ꯑꯩꯈꯣꯏ ꯃꯥꯡꯗ ꯇꯥꯗꯨꯅ ꯂꯩꯔꯤꯕ ꯑꯩꯈꯣꯏ ꯇꯥꯛꯁꯁꯦ ꯀꯔꯤꯅꯣ ꯍꯥꯏꯕ ꯄꯣꯠꯁꯦ ꯃꯨꯟꯅ ꯈꯟꯅꯔꯀꯥꯟꯗ ꯑꯩꯈꯣꯏ ꯀꯩꯗꯧꯒꯗꯒꯦ? ꯑꯗꯨ ꯂꯩꯔꯤꯕ ꯐꯤꯕꯝꯗꯤ ꯉꯁꯤꯗꯒꯤꯅ 1949ꯗꯒꯤ ꯉꯁꯤ ꯐꯥꯎꯕꯗ ꯂꯥꯛꯄ ꯃꯇꯝ ꯆꯍꯤ 80 ꯃꯌꯥꯝ ꯁꯨꯖꯜꯂꯝꯃꯅꯤ꯫ ꯁꯤꯒꯤ ꯃꯅꯨꯡꯗ ꯑꯩꯈꯣꯏ ꯉꯁꯤꯐꯥꯎꯗ ꯑꯩꯈꯣꯏ ꯀꯩ ꯇꯧꯕꯤꯔꯒꯦ ꯁꯤꯅꯤ꯫ ꯑꯗꯣ ꯑꯩꯈꯣꯏꯅ ꯏꯁꯥꯒꯤ ꯂꯝꯕꯤ ꯁꯦꯝꯖꯗ꯭ꯔꯒꯗꯤ ꯃꯤꯅ ꯀꯌꯥꯝ ꯁꯦꯝꯕꯤꯗꯣꯏꯅꯣ? ꯉꯔꯥꯡ ꯅꯍꯥꯟ ꯗꯨꯔꯥꯟ ꯀꯞ ꯄꯥꯡꯊꯣꯛꯈ꯭ꯔꯦ꯫ ꯍꯥꯏꯔꯤꯕ ꯗꯨꯔꯥꯟ ꯀꯞꯁꯦ ꯄꯥꯡꯊꯣꯛꯄ ꯃꯇꯝꯗ ꯑꯗꯨꯗ ꯃꯣꯏꯒꯤ ꯁꯅꯥ ꯂꯩꯕꯥꯛ ꯃꯅꯤꯄꯨꯔꯅ ꯑꯩꯈꯣꯏꯒꯤ ꯅꯦꯁꯅꯦꯜ ꯁꯣꯡꯗꯨ ꯇꯧꯕ ꯃꯇꯝꯗ ꯃꯤ ꯀꯩꯅꯣ ꯊꯣꯛꯍꯜꯂꯦꯕ꯫ ꯑꯗꯨ ꯕꯦꯕꯥꯔꯗꯨꯁꯨ ꯇꯧꯕꯤꯗꯕ, ꯑꯗꯨꯒꯤ ꯁꯅꯥ ꯂꯩꯕꯥꯛ ꯑꯩꯈꯣꯏꯒꯤ ꯂꯩꯕꯥꯛꯁꯤꯒꯤ ꯑꯣꯏꯕ ꯑꯦꯟꯊꯦꯝꯁ ꯍꯥꯏꯇꯥꯔꯦ, ꯑꯗꯨ ꯐꯥꯎꯕꯗ ꯕꯦꯕꯥꯔ ꯇꯧꯕꯤꯗꯕ, ꯑꯗꯨꯒ ꯂꯩꯔꯤꯕ ꯀꯩꯅꯣ ꯑꯣꯐꯤꯁꯔ ꯃꯌꯥꯝꯁꯤꯡꯗꯨꯅ ꯂꯥꯏ ꯑꯩꯈꯣꯏꯒꯤ ꯃꯤ ꯑꯃ ꯐꯥꯎ ꯌꯥꯎꯗꯕꯤꯗ ꯃꯣꯏ ꯈꯛꯇ ꯇꯧꯔꯒ ꯑꯁꯤꯒꯤ ꯄꯦꯟꯗꯕꯗꯨꯗꯤ ꯃꯌꯥꯝ ꯐꯥꯎꯕꯤꯗꯕ꯭ꯔꯥ ꯁꯤꯅꯦꯕ꯫ ꯑꯗꯨꯅ ꯂꯩꯕꯤꯔꯤꯕ MLA, ꯂꯩꯕꯤꯔꯤꯕ ꯑꯣꯅꯔꯦꯕꯜ MLAꯁꯤꯡꯁꯤꯅ ꯋꯥꯈꯜ ꯌꯥꯝꯅ ꯈꯟꯊꯕ ꯃꯊꯧ ꯇꯥꯔꯦ꯫ ꯀꯔꯤꯒꯤꯅꯣ ꯍꯥꯏꯕ ꯃꯇꯝꯗ ꯍꯧꯖꯤꯛ ꯃꯌꯥꯝꯁꯤꯡ ꯂꯩꯕꯥꯛ ꯉꯥꯛꯄꯁꯤ ꯀꯅꯥꯅ ꯉꯥꯛꯇꯣꯏꯅꯣ? MLAꯁꯤꯡꯅ ꯉꯥꯛꯀꯗꯕꯅꯤ꯫ MLAꯁꯤꯡꯅ ꯉꯥꯛꯇꯅ ꯑꯩꯈꯣꯏꯅ ꯉꯥꯛꯎꯕꯗꯤ ꯌꯥꯔꯣꯏ꯫ ꯑꯗꯨꯅ ꯍꯥꯏꯔꯤꯕ ꯃꯤꯌꯥꯝꯁꯤꯡꯅ ꯑꯁꯨꯛ ꯌꯥꯝꯅ ꯄꯦꯟꯗ꯭ꯔꯕ, ꯅꯨꯡꯉꯥꯏꯇꯕꯒꯤ ꯋꯥꯈꯜ, ꯅꯨꯡꯉꯥꯏꯇꯕꯒꯤ ꯈꯣꯜꯂꯥꯎ ꯂꯥꯎꯔꯤꯉꯩ ꯇꯥꯟꯖꯥꯁꯤꯗ ꯑꯩꯒꯤ ꯏꯁꯥꯒꯤ ꯑꯣꯏꯕ ꯋꯥꯈꯜꯅ ꯃꯥꯡ ꯊꯥꯔꯀꯥꯟꯗ ꯁꯔꯀꯥꯔꯒꯤ ꯂꯩꯔꯤꯕ ꯐꯤꯕꯝꯁꯦ ꯃꯁꯤ ꯄꯦꯟꯅꯤꯡꯉꯥꯏ ꯑꯣꯏꯗꯦ꯫ ꯑꯗꯨꯅ ꯃꯔꯝ ꯑꯣꯏꯗꯨꯅ ꯑꯣꯄꯣꯖꯤꯁꯟ ꯀꯥꯡꯕꯨꯅ ꯃꯁꯤ ꯊꯨꯒꯥꯏꯔꯁꯤ, ꯑꯗꯨꯒ ꯑꯅꯧꯕ ꯑꯃ ꯃꯦꯟꯗꯦꯠ ꯈꯜꯂꯁꯤꯅ ꯍꯥꯏꯔꯛꯏꯁꯤ ꯑꯗꯨꯝ ꯆꯨꯝꯒꯅꯤ ꯍꯥꯏꯅ ꯈꯜꯂꯤ꯫ ꯃꯔꯝꯗꯤ ꯅꯈꯣꯏ ꯇꯣꯝꯕ ꯆꯥꯎꯕ ꯍꯣꯡꯕ XYZ ꯅꯈꯣꯏ ꯈꯔ ꯈꯛꯀꯤꯗꯃꯛꯇ ꯂꯩꯕꯥꯛꯁꯦ ꯑꯩꯈꯣꯏꯅ ꯀꯌꯥꯝ ꯀꯨꯏꯅ ꯀꯩꯅꯣ ꯇꯧꯔꯨꯈꯤꯗꯣꯏꯒꯦ? ꯑꯗꯣ ꯉꯥꯡꯅꯕ ꯉꯝꯕ, ꯉꯥꯡꯅꯕ ꯍꯥꯏꯁꯦ ꯑꯪꯒ꯭ꯔꯥꯖꯤꯒꯤ ꯋꯥ ꯅꯠꯇꯦ, ꯍꯤꯟꯗꯤꯒꯤ ꯋꯥ ꯅꯠꯇꯦ, ꯉꯥꯡꯕ ꯉꯝꯕ, ꯑꯩꯒꯤ ꯁ꯭ꯄꯤꯔꯤꯠ ꯂꯩꯕ, ꯑꯩꯒꯤ ꯅꯦꯁꯅꯦꯂꯤꯖꯝꯒꯤ, ꯅꯦꯁꯅꯦꯂꯤꯖꯝꯁꯦ ꯑꯩꯈꯣꯏꯒꯤ ꯍꯥꯏꯇꯥꯔꯦ, ꯑꯩꯈꯣꯏꯒꯤ ꯋꯥꯍꯩꯗꯗꯤ, ꯍꯣꯏ, ꯏꯟꯗꯤꯌꯥꯒꯤ ꯅꯠꯇꯦ ꯑꯩ ꯍꯥꯏꯁꯦꯀꯣ, ꯑꯩꯈꯣꯏ ꯂꯩꯕꯥꯛꯁꯤꯒꯤꯗꯃꯛꯇ ꯁꯣꯏꯗꯅꯃꯛꯀꯤ ꯋꯥꯈꯜ ꯈꯟꯕ ꯉꯝꯕ ꯃꯤ ꯈꯔꯗꯤ ꯃꯊꯧ ꯇꯥꯏꯌꯦꯕ꯫ ꯑꯗꯨꯒꯤ ꯋꯥꯈꯜꯗꯨ ꯈꯟꯕ ꯉꯝꯗꯕꯤꯗ ꯑꯩ ꯏꯁꯥ ꯀꯩꯀꯩ ꯈꯜꯂꯀꯥꯟꯗ ꯑꯩꯈꯣꯏ ꯁꯤ ꯇꯧꯕꯁꯤꯗꯤ ꯌꯥꯝ ꯋꯥꯃꯜꯂꯦ꯫ ꯑꯗꯨꯅ ꯑꯩꯈꯣꯏ ꯃꯤꯌꯥꯝꯁꯨ ꯒ꯭ꯌꯥꯟ ꯇꯥꯕ ꯃꯊꯧ ꯇꯥꯔꯦ꯫ ꯑꯗꯨꯒ ꯑꯩꯈꯣꯏꯒꯤ ꯃꯤꯌꯥꯝꯒꯤ ꯂꯨꯆꯤꯡꯕꯅꯦꯅ ꯂꯩꯕꯤꯔꯤꯕ ꯃꯌꯥꯝꯁꯤꯡꯅꯁꯨ ꯂꯩꯔꯤꯕ ꯐꯤꯕꯝꯁꯤꯗ ꯑꯩꯈꯣꯏꯒꯤ ꯋꯥꯈꯜ ꯃꯨꯟꯅ ꯈꯟꯊꯕꯤꯔꯣ꯫ ꯑꯗꯨ ꯅꯠꯇ꯭ꯔꯒꯗꯤ ꯃꯤꯌꯥꯝꯅ ꯄꯤꯔꯛꯄ ꯃꯤꯌꯥꯝꯒꯤ ꯃꯦꯟꯗꯦꯠꯁꯤꯗꯤ ꯑꯗꯨꯝ ꯁꯣꯏꯗꯅ ꯂꯥꯛꯀꯅꯤ꯫ ꯑꯗꯨꯅ ꯄ꯭ꯔꯤꯊꯤꯕꯤꯒꯤ ꯏꯇꯂꯤꯒꯤ, ꯑꯗꯨꯒ ꯇꯣꯉꯥꯟꯕ ꯑꯩꯈꯣꯏ ꯚꯦꯠꯅꯥꯝꯒꯤ, ꯀꯝꯕꯣꯗꯤꯌꯥꯒꯤ ꯂꯩꯔꯤꯕ ꯃꯌꯥꯝꯁꯤꯡ ꯅꯩꯅꯔꯀꯥꯟꯗ ꯀꯔꯤ ꯀꯔꯤ ꯇꯧꯈꯤꯕꯒꯦ ꯂꯨꯆꯤꯡꯕ ꯃꯌꯥꯝꯁꯤꯡꯁꯤꯅ, ꯑꯗꯨꯒ ꯀꯔꯤ ꯀꯔꯤ ꯑꯋꯥꯕ ꯇꯥꯈꯤꯕ ꯍꯥꯏꯗꯨꯗꯤ ꯑꯩꯈꯣꯏ ꯂꯣꯏ ꯈꯪꯅꯔꯕ ꯉꯥꯛꯇꯅꯤ꯫ ꯑꯁꯨꯛ ꯋꯥꯔꯕ ꯇꯥꯟꯖꯥꯁꯤꯗ, ꯁꯤꯗꯩ ꯋꯥꯅꯤꯡꯉꯥꯏ ꯂꯩꯇ꯭ꯔꯕ ꯇꯥꯟꯖꯥꯁꯤꯗ ꯀꯔꯤꯗ ꯋꯥꯈꯜ ꯈꯜꯂꯀꯥꯟꯗ ꯃꯤꯅ ꯇꯧꯕꯤꯔꯛꯀꯅꯤ ꯍꯥꯏꯅ ꯉꯥꯏꯒꯗꯣꯏꯅꯣ ꯍꯥꯏꯕ ꯄꯣꯠꯁꯦ, ꯃꯁꯤ ꯊꯝꯃꯒ ꯑꯩꯈꯣꯏ ꯀꯔꯤꯒꯨꯝꯕ ꯈꯔꯗꯤ ꯇꯧꯃꯤꯟꯅꯁꯦ ꯍꯥꯏꯕ ꯄꯣꯠꯁꯦ ꯑꯩ ꯁꯨꯃꯥꯏꯅ ꯇꯦꯟꯅ ꯊꯝꯖꯒꯦ꯫ ꯌꯥꯝ ꯐꯖꯩ ꯑꯣꯖꯥ꯫ ꯑꯩꯈꯣꯏ ꯃꯤꯅ ꯀꯩꯗꯧꯔꯛꯀꯗꯣꯏꯅꯣ ꯁꯨꯝ ꯉꯥꯏꯕꯁꯨ ꯅꯠꯇꯕ, ꯑꯩꯈꯣꯏꯅ ꯀꯩꯗꯧꯕ ꯌꯥꯕꯒꯦ ꯍꯥꯏꯕ ꯂꯨꯔꯕ ꯐꯤꯕꯝꯁꯤꯗꯩꯗ ꯇꯧꯕꯩ ꯇꯉꯥꯏ ꯐꯗꯕꯗꯣ ꯊꯝꯕꯤꯔꯦ꯫ ꯑꯩ ꯂꯣꯏꯁꯤꯜꯂꯛꯄ ꯑꯣꯏꯅ ꯇꯦꯟꯇꯪ ꯑꯣꯖꯥ, ꯀꯩꯅꯣꯗ ꯑꯣꯖꯥ ꯀ꯭ꯂꯣꯖꯤꯡ ꯔꯤꯃꯥꯔꯛ ꯃꯇꯦꯛ ꯑꯃꯇꯪ ꯊꯝꯕꯤꯌꯨ ꯑꯣꯖꯥ꯫ ꯍꯧꯖꯤꯛ ꯃꯃꯥꯡꯗ ꯑꯩꯈꯣꯏꯒꯤ ꯑꯣꯖꯥꯅ ꯌꯥꯝ ꯐꯖꯅ ꯊꯝꯕꯤꯈ꯭ꯔꯦꯀꯣ꯫ ꯆꯨꯝꯃꯤ, ꯁꯤꯒꯤ ꯀꯝꯄꯦꯛ ꯑꯣꯏꯕ ꯑꯦꯔꯤꯌꯥ ꯑꯃꯈꯛ ꯉꯁꯤ ꯑꯩꯈꯣꯏꯅ ꯄꯨꯟꯅ ꯌꯦꯡꯗꯣꯏꯁꯦ, ꯂꯣꯏꯁꯤꯜꯂꯛꯄꯗ ꯑꯩꯅ ꯌꯥꯝ ꯇꯦꯟꯕꯗ ꯍꯥꯏꯖꯅꯤꯡꯉꯤꯁꯦ, ꯑꯩꯅ ꯑꯩꯁꯦ, ꯑꯩꯅ ꯑꯩꯒꯤ ꯂꯩꯉꯥꯛꯆꯕ, ꯑꯩꯅ ꯑꯩꯒꯤ ꯔꯥꯏꯠꯁꯦ ꯁꯤꯖꯤꯟꯅꯕ ꯈꯪꯅ, ꯍꯥꯏꯗꯤ ꯂꯩꯄꯥꯛ ꯁꯤꯒꯤ ꯃꯄꯨ ꯃꯁꯛ ꯈꯪꯅ ꯂꯩꯉꯥꯛꯄ ꯍꯥꯏꯁꯦ, ꯃꯁꯤ ꯌꯥꯝꯅ ꯌꯥꯝ ꯇꯉꯥꯏ ꯐꯗꯕꯅꯦꯕ ꯑꯩꯈꯣꯏꯒꯤ ꯃꯥꯡꯗ ꯇꯥ ꯂꯩꯔꯤꯁꯦ꯫ ꯃꯁꯤ ꯍꯦꯛ ꯇꯧꯕ ꯉꯝꯗ ꯇꯥꯔꯗꯤ ꯉꯝꯃꯣꯏ꯫ ꯑꯩꯅ ꯑꯩꯁꯦ ꯂꯩꯉꯥꯛꯄ ꯉꯝꯃꯤꯕ꯭ꯔꯥ ꯁꯦ ꯑꯩꯈꯣꯏꯒꯤ ꯄꯤꯄꯜꯁꯤꯅ ꯑꯩꯈꯣꯏ ꯏꯁꯥꯗ ꯍꯪꯖꯕ ꯇꯥꯏꯌꯦꯕ꯫ ꯑꯩꯈꯣꯏ ꯏꯁꯥꯅ ꯑꯩꯈꯣꯏꯅ ꯄꯤꯈꯤꯕ ꯚꯣꯠ ꯊꯥꯗꯔꯒ ꯀꯥꯍꯟꯈ꯭ꯔꯤꯕ ꯃꯤꯁꯤ ꯑꯩꯒꯤ ꯊꯕꯛ ꯇꯧꯔꯨꯆꯣꯅ ꯊꯥꯕꯅꯦꯕ꯫ ꯑꯩꯒꯤ ꯊꯕꯛꯁꯦ ꯇꯧꯔꯤꯕ꯭ꯔꯥ ꯃꯣꯏꯁꯦ ꯇꯧꯗꯕ꯭ꯔꯥ ꯍꯥꯏꯁꯦ ꯑꯩꯈꯣꯏꯅ ꯔꯤꯚꯤꯖꯤꯠ ꯇꯧꯕ ꯌꯦꯡꯕ ꯑꯃ ꯆꯪꯉꯦꯕ꯫ ꯁꯤꯒꯤ ꯋꯥꯈꯜꯁꯦ ꯑꯩꯈꯣꯏꯅ ꯂꯧꯒꯗꯕꯅꯤ꯫ ꯌꯦꯡꯁꯤ, ꯍꯧꯖꯤꯛ ꯃꯅꯤꯄꯨꯔꯗꯒꯤ ꯄꯨꯁꯜꯂꯛꯏꯕ, ꯃꯅꯤꯄꯨꯔꯗ ꯄꯨꯁꯜꯂꯛꯏꯕ ꯆꯥꯅꯕ ꯆꯤꯟꯖꯥꯛꯁꯤ ꯑꯩꯈꯣꯏ 60%ꯗꯤ ꯃꯄꯥꯟꯗ ꯗꯤꯄꯦꯟ ꯇꯧꯔ ꯂꯩꯈ꯭ꯔꯦꯕ ꯑꯩꯈꯣꯏꯁꯦ꯫ ꯑꯩꯈꯣꯏꯒꯤ ꯑꯦꯛꯁꯄꯣꯔꯠ ꯀ꯭ꯋꯥꯟꯇꯤꯇꯤꯗ ꯄꯨꯊꯣꯛꯑꯝꯕ ꯑꯩꯈꯣꯏꯒꯤ ꯄ꯭ꯔꯗꯛꯁꯟꯁꯦ ꯍꯧꯖꯤꯛ ꯃꯄꯥꯟꯗꯒꯤ ꯄꯨꯁꯤꯜꯂꯛꯇꯗꯤ ꯆꯥꯗ꯭ꯔꯦ꯫ ꯑꯝꯇꯪ ꯄꯨꯁꯤꯜꯂꯛꯇꯅ ꯊꯤꯡꯉꯒ ꯑꯝꯇꯪ ꯑꯩꯈꯣꯏ ꯍꯤꯡꯕ ꯉꯝꯒꯗ꯭ꯔꯥ? ꯇꯤꯜꯍꯧꯗꯒꯤ ꯀꯩ ꯆꯅꯝ ꯈꯪꯗꯦ, ꯑꯃ ꯈꯪꯗꯦ, ꯑꯂꯨ ꯈꯪꯗꯦ, ꯑꯩꯈꯣꯏ ꯆꯥꯗꯅ ꯑꯩꯈꯣꯏ ꯄ꯭ꯔꯗꯛꯁꯟꯁꯦ ꯄꯨꯊꯣꯛ ꯑꯩꯈꯣꯏ ꯍꯤꯡꯕ ꯉꯝꯅꯅꯕꯒꯤ ꯍꯣꯠꯅꯕꯒꯤ ꯌꯥꯝ ꯇꯉꯥꯏ ꯐꯗꯕ ꯂꯩꯔꯤꯕ꯫ ꯁꯨꯃꯥꯏꯅ ꯃꯇꯨꯡ ꯏꯟꯅ ꯃꯁꯤꯒꯤ ꯄꯨꯝꯅꯃꯛꯀꯤ ꯊꯕꯛ ꯇꯧꯒꯗꯣꯏꯁꯤꯗꯤ ꯄꯣꯂꯤꯇꯤꯛꯁꯅ ꯇꯧꯒꯗꯕꯅꯦꯕ꯫ ꯑꯗꯨꯅ ꯄꯣꯂꯤꯇꯤꯀꯦꯜ ꯄꯥꯋꯔꯁꯦ ꯑꯩꯈꯣꯏꯒꯤ ꯈꯨꯠꯇ ꯂꯩꯍꯟꯕ, ꯑꯗꯨꯒ ꯂꯣꯏꯅꯅ ꯔꯤꯖꯅꯦꯜꯒꯤ ꯉꯁꯥꯏ ꯑꯩꯈꯣꯏꯅ ꯊꯝꯖꯔꯤꯕ ꯄꯣꯠꯁꯦ, ꯑꯩꯅ ꯑꯩ ꯏꯁꯥ ꯈꯪꯅ ꯂꯩꯉꯥꯛꯄ under the Constitution of India, ꯑꯩꯈꯣꯏ ꯏꯟꯗꯤꯌꯥꯗꯒꯤ ꯇꯣꯉꯥꯟꯈ꯭ꯔꯁꯦ ꯍꯥꯏꯕ ꯅꯠꯇꯦ꯫ ꯏꯟꯗꯤꯌꯥꯒꯤ ꯀꯟꯁꯇꯤꯇ꯭ꯌꯨꯁꯟꯅ ꯄꯤꯔꯤꯕ ꯑꯩꯈꯣꯏꯒꯤ ꯄꯥꯋꯔꯁꯤꯡ, ꯑꯩꯈꯣꯏꯒꯤ ꯔꯥꯏꯠꯁꯤꯡꯗꯨ ꯁꯤꯖꯤꯟꯅꯔꯀꯥꯟꯗ ꯑꯩꯈꯣꯏꯅ ꯑꯩꯈꯣꯏ ꯂꯩꯉꯥꯛꯆꯕ ꯃꯇꯝꯗ ꯑꯩꯒꯤ ꯌꯨꯝꯗ ꯑꯩꯅ ꯊꯣꯡꯖꯕ ꯆꯥꯛꯁꯦ ꯆꯥꯕꯒ, ꯉꯁꯥꯏ ꯑꯣꯖꯥꯁꯤꯡꯅ ꯄꯟꯕꯤꯗꯨꯅꯤ, ꯃꯄꯥꯟꯗ ꯂꯣꯏ ꯂꯩꯉꯥꯛ ꯂꯩꯔꯦ ꯍꯧꯖꯤꯛ PRꯒꯤ ꯃꯅꯨꯡꯁꯤꯗ ꯌꯦꯡꯁꯤꯀꯣ꯫ ꯑꯩꯈꯣꯏ ꯃꯤ ꯑꯃ ꯅꯦꯛꯑꯒ, ꯅꯦꯄꯥꯂꯤ ꯑꯃ ꯅꯠꯇ꯭ꯔꯒ ꯑꯦꯅꯤ ꯄꯔꯁꯟ ꯑꯃ ꯃꯄꯥꯟꯗꯩ ꯅꯦꯛꯑꯒ ꯑꯩꯈꯣꯏ ꯏꯃꯨꯡꯗ ꯆꯥꯛ ꯊꯣꯡꯍꯟꯁꯦꯕ꯫ ꯃꯥꯅ ꯍꯩꯅꯕꯤꯗꯨ ꯊꯣꯡꯉ ꯑꯩꯈꯣꯏ ꯑꯗꯨꯝ ꯆꯥ ꯇꯥꯕꯅꯦꯕ꯫ ꯑꯩꯈꯣꯏꯒꯤ ꯍꯩꯅꯕꯤ ꯏꯔꯣꯝꯕ ꯍꯩꯔꯔꯣꯏ, ꯀꯩꯁꯨ ꯃꯣꯏ ꯈꯪꯕ ꯅꯠꯇꯦ꯫ ꯁꯨꯃꯥꯏꯅ ꯇꯧꯗꯅ ꯃꯤꯅ ꯑꯗꯨꯝ ꯂꯩꯉꯥꯛꯀꯅꯤ, ꯑꯩꯒꯤ ꯏꯟꯇꯔꯦꯁ ꯂꯣꯏ ꯃꯥꯡꯉꯛꯀꯅꯤ꯫ Then ꯇꯣꯉꯥꯟ ꯇꯣꯉꯥꯟꯕ ꯑꯦꯔꯤꯌꯥ ꯃꯌꯥꯝ ꯑꯃꯗ ꯑꯩꯈꯣꯏ ꯃꯥꯡ ꯂꯩꯔꯦ꯫ ꯃꯦꯗꯤꯌꯥꯗꯁꯨ ꯑꯩꯈꯣꯏ ꯌꯥꯝ ꯀꯟꯅ ꯍꯥꯏꯅꯤꯡꯗꯦ꯫ ꯏꯀꯣꯅꯣꯃꯤꯀꯦꯂꯤ, ꯄꯣꯂꯤꯇꯤꯀꯦꯂꯤ, ꯀꯜꯆꯔꯦꯂꯤ ꯑꯩꯈꯣꯏꯁꯦ ꯄꯨꯔꯥ ꯗꯤꯄ꯭ꯔꯥꯏꯞ ꯇꯧꯕꯤꯔꯕ, ꯑꯗꯨꯒ ꯑꯦꯛꯁꯄ꯭ꯂꯣꯏꯠ ꯇꯧꯕ, ꯗꯤꯁꯀ꯭ꯔꯤꯃꯤꯅꯦꯠ ꯇꯧꯕꯒꯤ ꯁꯤꯆꯨꯋꯦꯁꯟꯁꯤꯗ ꯑꯩꯈꯣꯏꯁꯦ ꯂꯩꯔꯤꯅꯦꯕ꯫ ꯑꯗꯨ ꯑꯣꯏꯗꯤ ꯑꯩꯈꯣꯏ ꯃꯌꯥꯝ ꯄꯨꯟꯅ ꯋꯥꯈꯜ ꯇꯥꯃꯤꯟꯅꯕ ꯑꯃ ꯆꯪꯉꯤ, ꯑꯗꯨꯒ ꯊꯕꯛ ꯇꯧꯒꯗꯕꯅꯤ꯫ ꯃꯁꯤꯗ ꯀꯝꯃꯨꯅꯤꯇꯤ ꯑꯃꯒꯤ ꯋꯥ ꯅꯠꯇꯦ, all communities, those who are coexisting in our state, 35 ꯀꯝꯃꯨꯅꯤꯇꯤꯁꯤꯗ ꯂꯩꯔꯤꯕ ꯏꯟꯗꯤꯖꯤꯅꯁꯀꯤ ꯋꯥꯈꯜ, ꯏꯟꯗꯤꯖꯤꯅꯁ ꯄꯤꯄꯜ ꯑꯣꯏꯕ ꯅꯠꯇ꯭ꯔ ꯑꯣꯏꯗꯕ, ꯄꯨꯟꯅ ꯍꯤꯡꯃꯤꯟꯅꯔꯤꯕ, ꯍꯤꯡꯃꯤꯟꯅꯔꯦꯅ ꯂꯩꯈ꯭ꯔꯕ ꯃꯌꯥꯝꯁꯤꯅ ꯋꯥꯈꯜ ꯈꯜꯂꯀꯥꯟꯗ ꯑꯩꯈꯣꯏ ꯄꯨꯟꯅ ꯍꯤꯡꯃꯤꯟꯅꯕ ꯋꯥꯟꯅꯦꯁ ꯑꯣꯐ ꯃꯦꯟꯀꯥꯏꯟ ꯑꯃꯒꯤ, ꯑꯗꯨꯒ ꯂꯣꯏꯅꯅ ꯑꯗꯨꯒ ꯑꯩꯈꯣꯏ ꯑꯥꯏꯗꯤꯌꯥ ꯑꯣꯐ ꯃꯅꯤꯄꯨꯔꯗꯨꯗ ꯋꯥꯛ ꯇꯧꯕ ꯉꯝꯕ ꯑꯗꯨꯝꯕ ꯑꯩꯈꯣꯏꯒꯤ ꯔꯤꯖꯅꯦꯜ ꯐꯣꯔꯁ ꯑꯃ ꯂꯥꯛꯍꯟꯕ ꯍꯦꯛ ꯉꯝꯗ꯭ꯔꯕ, ꯑꯅꯗꯔ 5 ꯌꯔꯁ ꯑꯃꯁꯨ ꯁꯤꯗꯒꯤ ꯍꯦꯟꯅ ꯁꯥꯊꯤꯕ ꯐꯤꯕꯝ ꯑꯃꯗ ꯑꯗꯨꯝ ꯃꯥꯌꯣꯛꯅꯒꯅꯤ ꯍꯥꯏꯕꯁꯦ ꯑꯩꯒꯤ ꯂꯥꯁ ꯔꯤꯃꯥꯔꯛ ꯑꯣꯏꯅ ꯊꯝꯖꯒꯦ꯫ ꯑꯣꯀꯦ, ꯑꯣꯖꯥ, thank you so much. ꯌꯥꯝꯅ ꯑꯩꯈꯣꯏꯒꯤ ꯔꯤꯖꯅꯦꯜ ꯄꯥꯔꯇꯤ ꯑꯃ, ꯔꯤꯖꯅꯦꯜ ꯐꯣꯔꯁ ꯑꯃꯒꯤ ꯃꯇꯤꯡ ꯂꯩꯕ ꯔꯤꯖꯅꯦꯜ ꯐꯣꯔꯁ ꯑꯃꯒꯤ ꯌꯥꯝꯅ ꯗꯔꯀꯥꯔ ꯂꯩꯕ ꯑꯩꯈꯣꯏ ꯅꯤꯗ ꯑꯣꯐ the ꯑꯋꯥꯔ ꯍꯥꯏꯇꯥꯔꯦ, ꯑꯗꯨꯒꯤ ꯏꯝꯄꯣꯔꯇꯦꯟꯁꯨ ꯑꯣꯖꯥꯅ ꯄꯨꯈꯠꯄꯤꯔꯦ꯫ ꯑꯗꯨꯒ ꯑꯣꯖꯥ ꯍꯦꯝꯆꯟꯗ꯭ꯔꯗ, ꯑꯣꯖꯥ ꯇꯦꯟꯇꯛꯅ ꯑꯩꯈꯣꯏ ꯀ꯭ꯂꯣꯖꯤꯡ ꯔꯤꯃꯥꯔꯛ ꯑꯣꯏꯅ ꯀꯔꯤ ꯋꯥꯐꯝ ꯊꯝꯕꯤꯅꯤꯡꯉꯤ, ꯑꯣꯖꯥ? ꯑꯗꯨꯅꯦ, ꯑꯩꯈꯣꯏꯁꯦ ꯍꯟꯖꯤꯟ ꯍꯟꯖꯤꯟ ꯃꯤꯈꯥ ꯄꯣꯟꯕꯗꯣ, ꯃꯤꯈꯥ ꯄꯣꯟꯕꯁꯤ ꯄꯣꯟꯗꯅꯕ ꯍꯥꯏꯇꯥꯔꯦ꯫ ꯍꯣꯏ, ꯃꯅꯤꯄꯨꯔꯅ ꯏꯟꯗꯤꯌꯥꯗ ꯃꯔꯖ ꯇꯧꯕ ꯇꯧꯗꯕ ꯁ꯭ꯋꯥꯏꯒꯤ ꯀꯩꯅꯣꯁꯤ ꯇꯣꯛꯑꯀꯥꯟꯗ ꯃꯇꯤꯡ ꯊꯣꯛꯅ ꯍꯤꯡꯕ ꯑꯃꯗꯤ ꯃꯊꯧ ꯇꯥꯏꯗꯅꯀꯣ꯫ ꯃꯗꯨ ꯑꯣꯏꯅꯅꯕꯒꯤꯗꯃꯛꯇ ꯄꯣꯂꯤꯁꯤ ꯇꯧꯕ ꯃꯊꯧ ꯇꯥꯏꯌꯦꯕ꯫ ꯑꯩꯈꯣꯏꯁꯤ ꯄꯣꯂꯤꯁꯤ ꯑꯝꯇ ꯏꯌꯥꯎ ꯌꯥꯎꯗꯅ ꯉꯥꯏꯍꯥꯛ ꯉꯥꯏꯍꯥꯛꯀꯤ ꯏꯔꯥꯡꯁꯤꯗ ꯍꯨꯝꯃꯒ ꯆꯠꯄꯗꯧꯅ ꯉꯁꯤ ꯐꯥꯎꯕ ꯂꯩꯔꯛꯄꯁꯦ, ꯃꯁꯤ ꯅꯨꯡꯉꯥꯏꯇꯦ꯫ ꯆꯞ ꯆꯥꯅ ꯑꯩꯈꯣꯏꯒꯤꯗꯃꯛꯇ ꯄꯣꯂꯤꯁꯤ ꯁꯦꯝꯕꯤꯒꯗꯕ, ꯑꯗꯒꯤ ꯇꯨꯡꯒꯤ ꯐ꯭ꯌꯨꯆꯔ ꯌꯦꯡꯉꯒ ꯊꯕꯛ ꯇꯧꯕ ꯍꯥꯏꯕꯁꯦ, ꯃꯁꯤ ꯄꯣꯂꯤꯇꯤꯁꯤꯌꯥꯟꯁꯤꯡꯒꯤ ꯃꯊꯧꯅꯦꯕ꯫ ꯁꯦꯡꯅ ꯃꯈꯣꯏꯕꯨ ꯑꯩꯈꯣꯏꯅ ꯃꯗꯨ ꯁꯦꯝꯕꯁꯨ ꯑꯣꯏꯅ ꯆꯠꯍꯟꯒꯗꯣꯏꯅꯦꯕ꯫ ꯑꯗꯣ ꯃꯈꯣꯏꯗꯨ ꯃꯤꯒꯤ ꯃꯈꯥꯗ ꯑꯃꯨꯛ ꯂꯩꯊꯣꯛꯈ꯭ꯔꯗꯤ, ꯑꯁꯣꯝꯗ ꯑꯩꯈꯣꯏꯒꯤ ꯏꯟꯇꯔꯦꯁ ꯌꯦꯡꯉꯒ ꯊꯕꯛ ꯇꯧꯒꯗꯕ ꯃꯤꯗꯣ ꯀꯅꯥꯒꯨꯝꯕꯁꯤꯡꯒꯤ ꯋꯥ ꯌꯥꯎꯗ꯭ꯔꯒꯗꯤ ꯀꯔꯤꯝꯇ ꯇꯧꯕ ꯉꯝꯗꯕ ꯃꯤ ꯑꯣꯏꯔꯒꯗꯤ ꯑꯩꯈꯣꯏꯒꯤ ꯃꯤꯍꯨꯠꯅꯦꯅ ꯊꯥꯒꯠꯂꯨꯕꯒꯤ ꯑꯥꯔꯊ ꯂꯩꯇꯦ ꯍꯥꯏꯕꯅꯤꯗ꯫ ꯑꯗꯨꯅ ꯃꯤ ꯑꯣꯏꯔꯁꯨ ꯈꯤꯇꯪ ꯑꯆꯪꯕ ꯃꯤ ꯍꯥꯏꯇꯥꯔꯦ, ꯃꯔꯩꯕꯥꯛ ꯅꯨꯡꯁꯤꯕꯒꯤ ꯏꯊꯤꯜ ꯂꯩꯕ ꯐꯥꯎꯕ, ꯃꯤꯌꯥꯝꯁꯤꯕꯨ ꯅꯨꯡꯁꯤꯕ ꯄꯣꯛꯄ ꯉꯝꯕ, ꯃꯥ ꯃꯁꯥ ꯃꯊꯟꯇ ꯈꯛꯇꯒꯤ ꯌꯦꯡꯗꯕ, ꯃꯥꯅ ꯃꯤꯍꯨꯠ ꯑꯣꯏꯈ꯭ꯔꯒ ꯃꯄꯥꯟꯗ ꯐ꯭ꯂꯦꯠ ꯂꯩꯔꯨꯅꯤ ꯍꯥꯏꯕꯗꯨ ꯅꯠꯇꯕ, ꯑꯗꯨꯝꯕꯒꯤ ꯋꯥꯈꯜꯂꯣꯟꯗꯨ ꯂꯩꯕ ꯅꯠꯇꯕ, ꯀꯠꯊꯣꯛꯄ ꯑꯃꯒ ꯂꯣꯏꯅꯅ ꯃꯤꯌꯥꯝꯒꯤ ꯁꯦꯕꯥ ꯇꯧꯕ ꯉꯝꯒꯗꯕ ꯃꯤꯑꯣꯏꯁꯤꯡꯗꯨ ꯌꯦꯡꯕ ꯃꯊꯧ ꯇꯥꯔꯦ꯫ ꯑꯗꯨꯒ ꯄꯥꯔꯇꯤꯒꯤ ꯃꯇꯥꯡꯁꯤ ꯉꯁꯥꯏꯒꯤ ꯃꯦꯗꯥꯝꯅꯁꯨ ꯑꯗꯨꯝ ꯍꯥꯏꯕꯤꯔꯤꯁꯤꯅꯤ, ꯔꯤꯖꯅꯦꯜ ꯄꯥꯔꯇꯤꯁꯤꯅ ꯑꯩꯈꯣꯏꯒꯤꯗꯤ ꯉꯁꯤꯒꯤ ꯍꯥꯏꯇꯥꯔꯦꯅꯦ, ꯉꯁꯤꯒꯤ ꯃꯤꯐꯝꯁꯤꯒꯤ ꯑꯣꯏꯅꯗꯤ ꯔꯤꯖꯅꯦꯜ ꯄꯥꯔꯇꯤꯁꯤꯗ ꯑꯌꯥꯝꯕ ꯑꯗꯨꯝ ꯏꯝꯐꯦꯁꯤꯁ ꯄꯤꯕꯤꯔꯤ꯫ ꯑꯗꯣ ꯔꯤꯖꯅꯦꯜ ꯄꯥꯔꯇꯤꯁꯤ ꯉꯝꯗ꯭ꯔꯕ ꯐꯥꯎꯕꯗ, ꯍꯥꯏꯗꯤ ꯍꯧꯖꯤꯛ ꯐꯥꯎꯒꯤ ꯑꯣꯏꯅꯗꯤ ꯃꯤꯠ ꯎꯏꯁꯤꯟꯕꯗ ꯎꯗꯦꯕꯀꯣ, ꯀꯔꯝꯕ ꯔꯤꯖꯅꯦꯜ ꯄꯥꯔꯇꯤ ꯊꯣꯔꯛꯀꯗꯣꯏꯅꯦꯁꯦ꯫ ꯑꯗꯣ ꯎꯗꯕꯅꯤꯅ ꯅꯦꯁꯅꯦꯜ ꯄꯥꯔꯇꯤꯅꯤꯅ ꯑꯆꯧꯕ ꯄꯥꯔꯇꯤꯁꯤꯡꯒꯤ ꯃꯅꯨꯡꯗ ꯂꯩꯕꯤꯔꯤꯕ ꯂꯩꯕꯥꯛꯁꯤꯕꯨ ꯑꯩꯈꯣꯏꯒꯤ ꯉꯥꯛ ꯁꯦꯟꯒꯗꯧꯔꯤꯕ ꯍꯥꯏꯇꯥꯔꯦ, ꯂꯣ ꯃꯦꯀꯔꯁꯤꯡꯁꯤꯅ ꯈꯤꯇꯪ ꯃꯇꯤꯡ ꯂꯩꯕ, ꯃꯇꯤꯡ ꯊꯣꯛꯄ ꯍꯥꯏꯇꯥꯔꯦ, ꯑꯗꯨ ꯑꯣꯏꯍꯟꯅꯤꯡꯉꯤ꯫ ꯑꯗꯨ ꯁ꯭ꯋꯥꯏꯁꯤꯗ ꯑꯃꯈꯛꯇꯪ ꯍꯥꯏꯖꯍꯧꯒꯦ, ꯃꯤꯅꯤꯠ ꯑꯃꯈꯛꯇꯪ꯫ ꯑꯩꯈꯣꯏꯅ ꯍꯧꯔꯛꯄ ꯃꯇꯝꯗ BJPꯅ 2014ꯗ ꯏꯟꯗꯤꯌꯥꯗ ꯂꯩꯉꯥꯛ ꯄꯥꯏꯔꯦ꯫ ꯄꯥꯏꯔꯕ ꯃꯇꯨꯡꯁꯤꯗ ꯃꯅꯤꯄꯨꯔꯗ 2017ꯗ BJPꯒꯤ ꯂꯩꯉꯥꯛꯁꯤ ꯃꯅꯤꯄꯨꯔꯗ ꯂꯥꯛꯈ꯭ꯔꯦ꯫ ꯂꯥꯛꯈꯤꯕꯁꯤꯗ ꯉꯁꯥꯏꯒꯤ ꯃꯁꯤꯡ ꯁꯨꯗꯅ ꯅꯝꯐꯨ ꯍꯥꯐꯨꯗ ꯁꯔꯀꯥꯔꯁꯦ ꯑꯗꯨꯝ ꯁꯦꯝꯈ꯭ꯔꯦꯀꯣ, ꯄꯥꯏꯈ꯭ꯔꯦ, ꯀꯩꯁꯨ ꯀꯥꯏꯗꯦ꯫ ꯃꯇꯝꯗꯨꯗ ꯃꯣꯏꯅ ꯍꯥꯏꯕꯁꯦ, MLA 30 ꯈꯛꯇ ꯄꯤꯌꯨ, 31 ꯈꯛꯇ ꯄꯤꯌꯨ, ꯃꯅꯤꯄꯨꯔꯁꯤ ꯁꯅꯥ ꯂꯩꯕꯥꯛ ꯑꯣꯜꯍꯟꯒꯦꯅ ꯍꯥꯏꯕꯅꯦ꯫ ꯃꯗꯨ ꯄꯤꯔꯦ ꯃꯅꯤꯄꯨꯔꯒꯤ ꯃꯤꯌꯥꯝꯅ, ꯃꯈꯣꯏꯗ ꯄꯤꯔꯦ꯫ BJPꯒꯤ MLA 32 ꯄꯤꯕꯅꯤ, BJP ꯈꯛꯇꯗ꯫ ꯑꯗꯨꯒ ꯁꯧꯒꯠꯂꯛꯏꯕ ꯃꯌꯥꯝꯗꯨꯅ ꯑꯃ ꯑꯣꯏꯍꯜꯂꯁꯤ, ꯑꯗꯨꯒ ꯃꯔꯖ ꯇꯧꯈꯤꯕꯗꯨꯒ ꯄꯥꯔꯒꯗꯤ ꯍꯧꯖꯤꯛ ꯑꯗꯨꯝ ꯌꯥꯝꯅ ꯂꯩꯔꯕꯅꯦꯕꯀꯣ꯫ ꯃꯁꯤ ꯏꯟꯗꯤꯌꯥꯅ ꯍꯧꯖꯤꯛ ꯂꯩꯕꯥꯛ ꯉꯥꯛꯏꯕ ꯏꯟꯗꯤꯌꯥꯅ ꯑꯩꯈꯣꯏꯗ ꯑꯩꯈꯣꯏꯒꯤ ꯑꯦꯋꯥꯔꯗ ꯑꯣꯏꯅ ꯄꯤꯐꯝ ꯊꯣꯛꯄꯅꯦ꯫ ꯃꯈꯣꯏꯕꯨ ꯃꯅꯤꯄꯨꯔꯗ ꯑꯁꯤꯒꯨꯝꯕ ꯁꯔꯀꯥꯔ ꯑꯃ ꯁꯦꯝꯕ ꯉꯝꯍꯟꯕꯒꯤꯗꯃꯛꯇ ꯃꯅꯤꯄꯨꯔꯒꯤ ꯃꯤꯌꯥꯝꯗ ꯑꯦꯋꯥꯔꯗ ꯑꯣꯏꯅ ꯄꯤꯐꯝ ꯊꯣꯛꯄꯅꯦꯕ꯫ ꯑꯗꯨ ꯑꯦꯋꯥꯔꯗꯀꯤ ꯃꯍꯨꯠꯇ ꯕ꯭ꯂꯗ ꯁꯦꯗ ꯑꯣꯏꯅ ꯄꯤꯔꯕ꯭ꯔꯥ ꯍꯥꯏꯕꯁꯤꯅꯦꯕ ꯃꯤꯌꯥꯝꯅ ꯍꯧꯖꯤꯛ ꯍꯪꯉꯤꯁꯤ꯫ ꯑꯗꯨꯅ ꯃꯁꯦ ꯏꯟꯗꯤꯌꯥꯅ ꯈꯟꯐꯝ ꯊꯣꯛꯏ꯫ ꯃꯅꯤꯄꯨꯔꯗ ꯑꯆꯨꯝꯕ ꯋꯥꯌꯦꯜ ꯑꯃꯗꯤ ꯄꯤꯐꯝ ꯊꯣꯛꯏ, ꯄꯤꯒꯗꯕꯅꯤ꯫ ꯃꯗꯨ ꯅꯠꯇ ꯇꯥꯔꯒꯗꯤ ꯃꯗꯨꯒꯤ ꯃꯍꯩꯗꯨꯗꯤ ꯁꯣꯏꯗꯅ ꯐꯪꯒꯅꯤꯅ ꯑꯩ ꯁꯨꯃꯥꯏꯅ ꯊꯝꯖꯒꯦ꯫ Okay ꯑꯣꯖꯥ, thank you so much. ꯌꯥꯝ ꯐꯖꯕ ꯑꯣꯖꯥꯒꯤ ꯀ꯭ꯂꯣꯖꯤꯡ ꯔꯤꯃꯥꯔꯛꯅꯤ꯫ ꯑꯩꯈꯣꯏ ꯁꯨꯁꯤꯅ ꯑꯆꯧꯕ ꯁꯤꯒꯅꯤꯐꯤꯀꯦꯟ ꯔꯣꯜ ꯑꯃ ꯂꯧꯈꯠꯂꯛꯄꯒꯤ ꯃꯑꯣꯡ ꯁꯨꯃꯥꯏꯅ ꯂꯥꯛꯄ, ꯑꯗꯨꯒ ꯐꯣꯔ ꯁꯝ ꯔꯤꯖꯟ ꯏꯟꯗꯤꯌꯥꯟ ꯒꯚꯔꯟꯃꯦꯟꯠꯅ ꯑꯗꯨꯝ ꯃꯁꯤꯒꯤ ꯄꯣꯠꯁꯤ ꯀꯟꯇꯤꯅ꯭ꯌꯨ ꯇꯧꯔꯒ ꯂꯩꯕꯒꯤ ꯄꯣꯠꯁꯤꯃ ꯑꯗꯨꯝ ꯂꯩꯕꯁꯤꯅ ꯑꯆꯧꯕ ꯑꯩꯈꯣꯏꯒꯤ ꯁ꯭ꯇꯝꯕ꯭ꯂꯤꯡ ꯕ꯭ꯂꯣꯛ ꯑꯃꯗꯤ ꯑꯗꯨꯝ ꯑꯣꯏꯗꯧꯔꯤ꯫ ꯃꯇꯥꯡꯁꯤꯗꯅꯤ ꯑꯩꯈꯣꯏ ꯇꯁꯦꯡꯅ ꯍꯥꯏꯔꯀꯥꯟꯗ ꯔꯤꯖꯅꯦꯜ ꯐꯣꯔꯁ ꯑꯃꯒꯤ ꯑꯩꯈꯣꯏ ꯏꯁꯇꯤꯝ ꯄꯦꯅꯦꯂꯤꯁ ꯑꯍꯨꯝꯃꯛꯅ ꯑꯩꯈꯣꯏ ꯐꯣꯡꯗꯣꯛꯄꯤꯕꯗ ꯑꯆꯧꯕ ꯃꯇꯦꯡ ꯂꯩꯕ, ꯃꯤꯗ ꯉꯥꯏꯔꯒ ꯂꯩꯇꯕ ꯀꯩꯗꯧꯕ ꯌꯥꯏ ꯍꯥꯏꯕꯒꯤ ꯑꯗꯨꯒꯨꯝꯕ ꯑꯃꯈꯛꯀꯤ ꯁꯥꯒꯠꯄꯒꯤ ꯑꯆꯧꯕ ꯇꯉꯥꯏꯐꯗꯕ ꯑꯗꯨꯝꯁꯨ ꯂꯩꯔꯦꯕ ꯋꯥꯐꯝꯁꯦ ꯊꯝꯕꯤꯔꯤ꯫ ꯑꯗꯨꯅ ꯍꯧꯖꯤꯛꯀꯤ ꯑꯣꯏꯅꯗꯤ ꯁꯨꯁꯤꯅ ꯇꯁꯦꯡꯅ ꯍꯥꯏꯔꯀꯥꯟꯗ ꯑꯩꯈꯣꯏꯒꯤ ꯇꯣꯉꯥꯟ ꯇꯣꯉꯥꯟꯕ ꯏꯟꯗꯤꯌꯥ ꯒꯚꯔꯟꯃꯦꯟꯠꯀꯤ ꯏꯟꯇꯔꯦꯁ ꯈꯔꯗ ꯑꯗꯨꯝ ꯑꯦꯛꯁꯇꯦꯟ ꯇꯧꯔꯒ ꯁꯤꯖꯤꯟꯅꯅꯕꯒꯤ ꯄꯣꯠꯁꯦ ꯑꯗꯨꯝ ꯂꯩꯕꯅꯤꯅ, ꯄꯤꯁ ꯄ꯭ꯔꯣꯁꯦꯁ ꯂꯥꯛꯄ ꯃꯇꯝꯗ ꯌꯥꯝ ꯆꯥꯎꯅ ꯊꯤꯟꯊꯕ ꯑꯌꯦꯠꯄ ꯈꯨꯗꯧ ꯑꯃꯗꯤ ꯑꯗꯨꯝ ꯑꯣꯏꯗꯧꯔꯤ ꯍꯥꯏꯕ ꯋꯥꯐꯝꯁꯤ ꯊꯝꯖꯒꯦ꯫ ꯋꯤꯠ this note, ꯑꯩꯈꯣꯏ ꯉꯁꯤꯒꯤ ꯗꯥꯏꯂꯣꯒꯀꯤ ꯄ꯭ꯔꯣꯒ꯭ꯔꯥꯝ ꯑꯁꯤ ꯃꯇꯥꯡ ꯑꯁꯤ ꯇꯦꯟꯁꯤꯟꯖꯔꯦ꯫ ꯑꯩꯈꯣꯏ ꯄ꯭ꯔꯣꯒ꯭ꯔꯥꯝ ꯑꯁꯤꯕꯨ ꯁꯔꯨꯛ ꯌꯥꯕꯤꯗꯨꯅ ꯃꯄꯨꯡ ꯐꯥꯍꯟꯕꯤꯈꯤꯕ ꯏꯀꯥꯏ ꯈꯨꯝꯅꯖꯔꯤꯕ ꯄꯦꯅꯦꯂꯤꯁ ꯑꯍꯨꯝꯃꯛ, ꯑꯣꯖꯥ ꯖꯤꯇꯦꯟꯗ꯭ꯔ, ꯑꯣꯖꯥ ꯍꯦꯝꯆꯟꯗ꯭ꯔ ꯑꯃꯗꯤ ꯑꯣꯖꯥ ꯀꯣꯔꯧꯍꯟꯕꯕꯨ ꯑꯃꯨꯛꯀꯁꯨ ꯍꯟꯅ ꯅꯣꯔꯠ ꯏꯁ ꯋꯤꯟꯗꯣ TVꯒꯤ ꯃꯥꯏꯀꯩ ꯊꯥꯒꯠ ꯐꯣꯡꯗꯣꯛꯆꯔꯤ꯫ ꯉꯁꯤꯒꯤ ꯑꯣꯏꯅꯗꯤ ꯑꯩꯈꯣꯏꯒꯤ ꯄ꯭ꯔꯣꯒ꯭ꯔꯥꯝ ꯑꯁꯤ ꯃꯇꯥꯡ ꯑꯁꯤꯗ ꯂꯣꯏꯁꯤꯟꯖꯔꯦ꯫ ꯍꯌꯦꯡꯁꯨ ꯄꯨꯡꯐꯝꯁꯤꯃꯛꯇꯗ ꯁꯨꯡꯁꯣꯏ ꯁꯣꯏꯗꯅ ꯂꯝꯗꯝ ꯑꯁꯤ ꯊꯣꯛꯏꯕ ꯇꯣꯉꯥꯟ ꯇꯣꯉꯥꯟꯕ ꯏꯁꯨꯁꯤꯡꯒꯤ ꯃꯇꯥꯡꯗ ꯈꯟꯅ ꯅꯩꯅꯅꯕꯒꯤ ꯇꯥꯟꯖꯥꯗꯣ ꯑꯩꯈꯣꯏꯒꯤ ꯗꯥꯏꯂꯣꯒꯀꯤ ꯐꯣꯔꯝꯅ ꯄꯨꯗꯨꯅ ꯂꯥꯛꯆꯒꯦ꯫ ꯃꯤꯌꯥꯝ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯆꯍꯤ ꯈꯨꯗꯤꯡꯒꯤ ꯃꯤꯑꯣꯏ ꯂꯤꯁꯤꯡ ꯀꯌꯥ ꯅꯤꯠ ꯑꯦꯛꯖꯥꯝꯗ ꯀ꯭ꯋꯥꯂꯤꯐꯥꯏꯗ ꯑꯣꯏꯔꯒꯁꯨ ꯁꯨꯞꯅꯇꯒꯤ ꯃꯤꯑꯣꯏ ꯈꯔꯗꯃꯛ ꯒꯣꯔꯃꯦꯟ ꯁꯦꯂꯦꯛꯁꯟ ꯐꯪꯗꯨꯅ MBBS ꯇꯝꯕꯒꯤ ꯈꯨꯗꯣꯡꯆꯥꯕ ꯐꯪꯏ꯫ ꯂꯦꯝꯍꯧꯔꯤꯕ ꯅꯤꯠ ꯀ꯭ꯋꯥꯂꯤꯐꯥꯏꯗ ꯑꯣꯏꯔꯕ ꯁ꯭ꯇꯨꯗꯦꯟꯠꯁꯤꯡꯗ ꯋꯥꯍꯪ ꯈꯔ ꯂꯥꯛꯑꯦ꯫ ꯃꯈꯣꯏꯅ MBBS ꯇꯝꯕꯒꯤ ꯃꯪꯂꯥꯟꯁꯤ ꯃꯪꯐꯥꯎꯅꯔꯣꯏꯗ꯭ꯔꯥ? ꯃꯈꯣꯏꯒꯤꯗꯃꯛ ꯂꯝꯕꯤ ꯑꯃꯠꯇ ꯂꯩꯇ꯭ꯔꯕ꯭ꯔꯥ? ꯂꯥꯏꯔꯕ ꯃꯍꯩꯔꯣꯏꯁꯤꯡꯅ ꯀꯔꯝꯅ MBBS ꯇꯝꯕ ꯌꯥꯒꯅꯤ? ꯐꯣꯔꯦꯟꯗ ꯆꯠꯇꯨꯅ MBBS ꯇꯝꯅꯔꯤꯁꯦ ꯀꯌꯥꯒꯤ ꯃꯇꯤꯛ ꯂꯨꯕꯒꯦ ꯍꯥꯏꯕꯅꯆꯤꯡꯕ ꯋꯥꯍꯪ ꯃꯌꯥꯝ ꯂꯥꯛꯑꯦ꯫ ꯋꯥꯍꯪꯁꯤꯡꯁꯤꯒꯤ ꯄꯥꯎꯈꯨꯝ ꯑꯗꯨ ꯄꯨꯗꯨꯅ ꯂꯥꯛꯆꯔꯦ꯫ ꯑꯗꯣꯝꯅ ꯅꯤꯠꯄꯨ ꯀ꯭ꯋꯥꯂꯤꯐꯥꯏꯗ ꯑꯣꯏꯔꯕ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯒꯚꯔꯟꯃꯦꯟꯠ ꯀꯣꯂꯦꯖ ꯀꯌꯥ ꯑꯃꯗ ꯑꯦꯗꯃꯤꯁꯟ ꯇꯧꯕꯒꯤ ꯈꯨꯗꯣꯡꯆꯥꯕ ꯑꯗꯨ ꯄꯨꯗꯨꯅ ꯂꯥꯛꯆꯔꯤ꯫ ꯁꯦꯜꯒꯤ ꯈꯨꯗꯣꯡꯆꯥꯗꯕ ꯃꯍꯩꯔꯣꯏꯁꯤꯡꯅ ꯑꯦꯖꯨꯀꯦꯁꯟ ꯂꯣꯟꯒꯤ ꯃꯇꯦꯡ ꯂꯧꯗꯨꯅ MBBS ꯇꯝꯕꯒꯤ ꯈꯨꯗꯣꯡꯆꯥꯕꯁꯨ ꯂꯩꯖꯒꯅꯤ꯫ ꯆꯍꯤ 20 ꯍꯦꯟꯅ ꯃꯍꯩꯔꯣꯏ ꯂꯤꯁꯤꯡ ꯀꯌꯥ ꯔꯁꯤꯌꯥ, ꯆꯥꯏꯅꯥ, ꯀꯖꯥꯛꯁꯇꯥꯟ, ꯎꯖꯕꯦꯀꯤꯁꯇꯥꯟ ꯑꯃꯗꯤ ꯕꯪꯒ꯭ꯂꯥꯗꯦꯁ ꯌꯥꯎꯅ ꯇꯣꯉꯥꯟ ꯇꯣꯉꯥꯟꯕ ꯂꯩꯕꯥꯛꯁꯤꯡꯗ MBBS ꯑꯦꯗꯃꯤꯁꯟꯗ ꯃꯥꯡꯖꯤꯜ ꯊꯥꯅ ꯃꯇꯦꯡ ꯄꯥꯡꯗꯨꯅ ꯂꯥꯛꯂꯕ JR international education ꯀꯟꯁꯜꯇꯦꯟꯠꯗ central ꯒꯚꯔꯟꯃꯦꯟꯠꯀꯤ ꯊꯕꯛꯀꯤ ꯑꯦꯛꯖꯥꯝ ꯃꯥꯏ ꯄꯥꯛꯀꯦ ꯈꯜꯂꯒꯗꯤ ꯀꯔꯤ ꯄꯥꯒꯗꯕꯅꯣ ꯈꯪꯕꯗꯒꯤ ꯀꯔꯤ ꯄꯥꯔꯣꯏꯗꯕꯅꯣ ꯈꯪꯕꯅ ꯍꯦꯟꯅ ꯃꯔꯨ ꯑꯣꯏ꯫ ꯔꯁꯦꯜ ꯀꯣꯆꯤꯡ ꯏꯟꯁꯇꯤꯇ꯭ꯌꯨꯠ, ꯃꯌꯥꯡ ꯏꯝꯐꯥꯜꯗ SSC, defence ꯑꯃꯗꯤ ꯕꯦꯡꯀꯤꯡ ꯑꯦꯛꯖꯥꯝꯁꯤꯡꯒꯤ ꯊꯥ 6ꯀꯤ ꯕꯣꯔꯗꯤꯡꯒꯤ ꯀꯣꯔꯁ ꯍꯧꯖꯔꯒꯅꯤ꯫ ꯃꯐꯝ ꯑꯁꯤꯗ ꯕꯣꯔꯗꯤꯡꯗ ꯂꯩꯕ ꯁꯥꯇ꯭ꯔ ꯈꯨꯗꯤꯡꯃꯛ ꯊꯕꯛꯀꯤ ꯑꯦꯛꯖꯥꯝꯁꯤꯡꯗ ꯔꯤꯇꯟꯗ 100% ꯁꯛꯁꯦꯁ ꯑꯣꯏꯔꯤ꯫ ꯃꯐꯝ ꯑꯁꯤꯗ ꯁꯛꯅꯥꯏꯔꯕ ꯔꯤꯇꯥꯌꯔꯗ ꯅꯦꯚꯤ, ꯑꯦꯌꯔ ꯐꯣꯔꯁ ꯑꯃꯗꯤ ꯁꯕꯖꯦꯛ ꯑꯦꯛꯁꯄꯔꯠꯁꯤꯡꯅ ꯇꯥꯛꯄꯤ ꯇꯝꯕꯤꯔꯤ꯫ ꯕꯣꯔꯗꯤꯡꯗ ꯂꯩꯕ ꯁꯥꯇ꯭ꯔꯁꯤꯡ ꯅꯣꯡꯃꯗ ꯄꯨꯡ 10 ꯑꯣꯖꯥꯒ ꯂꯣꯏꯅꯅ ꯂꯥꯏꯔꯤꯛ ꯄꯥꯍꯟꯕꯒ ꯂꯣꯏꯅꯅ ꯄꯨꯡ 1ꯒꯤ ꯐꯤꯖꯤꯀꯦꯜ ꯇ꯭ꯔꯦꯅꯤꯡꯁꯨ ꯄꯤꯖꯔꯤ꯫ ꯃꯐꯝ ꯑꯁꯤꯗ ꯁꯕꯖꯦꯛ ꯈꯨꯗꯤꯡꯃꯛꯀꯤ ꯁꯣꯔꯠꯀꯠ ꯃꯦꯊꯗꯁꯨ ꯇꯥꯛꯄꯤ ꯇꯝꯕꯤꯔꯤ꯫ ꯑꯀꯛꯅꯕ ꯁꯤꯠ ꯃꯁꯤꯡ 20 ꯈꯛꯇꯅꯤ꯫ ꯌꯥꯎꯕꯤꯅꯤꯡꯕꯁꯤꯡꯅ ꯃꯌꯥꯡ ꯏꯝꯐꯥꯜ ꯕꯦꯡꯒꯨꯟ ꯕꯨꯌꯥ ꯂꯩꯔꯛꯇ ꯂꯩꯕ ꯔꯁꯦꯜ ꯀꯣꯆꯤꯡ ꯏꯟꯁꯇꯤꯇ꯭ꯌꯨꯠꯇ ꯂꯥꯛꯄꯤꯔꯒ ꯔꯦꯖꯤꯁꯇ꯭ꯔꯦꯁꯟ ꯇꯧꯕꯤꯍꯧ ꯅꯠꯇ꯭ꯔꯒ ꯑꯀꯨꯞꯄ ꯃꯔꯣꯜꯒꯤꯗꯃꯛ ꯃꯣꯕꯥꯏꯜ ꯅꯝꯕꯔ 8289833957ꯗ ꯀꯣꯟꯇꯦꯛ ꯇꯧꯕꯤꯔꯛꯎ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ Welcome to Uttaranchal.